ꯄꯨꯁꯄꯥꯅ ꯅꯨꯡꯉꯥꯏꯅ ꯇꯨꯝꯈ꯭ꯔꯕꯁꯨ ꯁꯤꯕꯔꯥꯖ ꯃꯍꯥꯛꯇꯤ ꯇꯨꯝꯊꯕ ꯌꯥꯗꯅ ꯑꯗꯨꯃꯛ ꯂꯩꯔꯤ꯫ ꯃꯥꯅ ꯉꯁꯥꯏ ꯀꯥꯞꯂꯛꯄ ꯐꯣꯇꯣ ꯃꯌꯥꯝ ꯑꯗꯨ ꯌꯦꯡ ꯌꯦꯡꯗꯨꯅ ꯂꯩꯔꯤꯉꯩ, ꯃꯥꯒꯤ ꯃꯅꯥꯀꯣꯡ ꯃꯄꯥ ꯆꯞ ꯆꯥꯅ ꯇꯞꯅ ꯁꯣꯟꯊꯥꯡꯅꯅ ꯅꯨꯄꯤ ꯑꯃꯅ, "ꯑꯩꯅ ꯉꯥꯏꯔꯛꯂꯤꯕꯁꯤ ꯅꯪꯕꯨꯇꯅꯤ, ꯄꯥꯝꯃꯨꯕ," ꯑꯁꯨꯝꯅ ꯍꯥꯏꯔꯛꯏ꯫ ꯁꯤꯕꯔꯥꯖꯁꯨ ꯃꯁꯥꯗꯨ ꯏꯈꯪ ꯈꯪꯂꯗꯨꯅ ꯃꯥꯒꯤ ꯀꯥꯒꯤ ꯑꯀꯣꯏꯕꯗꯨ ꯀꯣꯏꯌꯦꯡ ꯌꯦꯡꯂꯛꯏ꯫ ꯃꯅꯥꯛꯇ ꯀꯅꯥ ꯂꯩꯕꯒꯦ ꯍꯥꯏꯗꯅ ꯀꯣꯏꯌꯦꯡ ꯌꯦꯡꯁꯤ꯫ ꯑꯗꯨꯕꯨ ꯃꯥꯒꯤ ꯀꯥꯗꯨꯗ ꯃꯍꯥꯛ ꯅꯠꯇꯅ ꯀꯅꯥꯁꯨ ꯂꯩꯔꯝꯗꯦ꯫ ꯁꯤꯕꯔꯥꯖꯁꯨ ꯄꯨꯁꯄꯥ ꯃꯈꯣꯏ ꯑꯅꯤ ꯋꯥꯔꯤ ꯁꯥꯟꯅꯔꯤꯉꯩ ꯁꯣꯟꯊꯥꯡꯅꯅ ꯇꯥꯈꯤꯕ ꯄꯨꯁꯄꯥꯒꯤ ꯃꯥꯜꯂꯕ ꯈꯣꯟꯖꯦꯜ ꯑꯃꯗꯤ ꯃꯥꯅ ꯍꯧꯖꯤꯛ ꯇꯥꯔꯤꯕ ꯈꯣꯟꯖꯦꯜ ꯑꯅꯤꯃꯛ ꯍꯥꯟꯅ ꯃꯃꯥꯡꯗ ꯇꯥꯈ꯭ꯔꯕꯒꯨꯝꯅ ꯃꯁꯥꯗ ꯐꯥꯎꯔꯛꯏ꯫ ꯋꯥꯈꯜ ꯃꯌꯥꯝ ꯑꯗꯨꯅ ꯑꯣꯠꯂꯗꯨꯅ ꯁꯤꯕꯔꯥꯖ ꯇꯨꯝꯊꯕ ꯌꯥꯗ ꯑꯍꯤꯡ ꯑꯗꯨ ꯍꯧꯈ꯭ꯔꯦ꯫ ꯃꯊꯪꯒꯤ ꯅꯨꯃꯤꯠꯇꯅꯤ꯫ ꯁꯤꯕꯔꯥꯖ ꯃꯥꯅ ꯌꯥꯏꯕꯤ ꯂꯣꯛꯇꯒꯤ ꯐꯪꯂꯛꯄ ꯁꯅꯥꯒꯤ ꯁꯦꯟꯌꯦꯛ ꯈꯔ, ꯆꯐꯨ ꯈꯔ ꯑꯃꯗꯤ ꯊꯥꯡꯁꯥꯡ ꯑꯃꯗꯨ ꯄꯨꯗꯨꯅ ꯃꯈꯣꯏꯒꯤ ꯗꯤꯄꯥꯔꯠꯃꯦꯟ ꯇꯝꯅ ꯂꯥꯛꯂꯤ꯫ ꯃꯥꯅ ꯀꯥꯞꯂꯛꯄ ꯐꯣꯇꯣ ꯀꯌꯥ ꯑꯗꯨꯒ ꯂꯣꯏꯅꯅ ꯐꯥꯏꯜ ꯑꯃꯁꯨ ꯔꯤꯄꯣꯔꯠ ꯇꯧꯔꯝꯃꯤ꯫ ꯁꯤꯕꯔꯥꯖꯀꯤ ꯔꯤꯄꯣꯔꯠ ꯑꯗꯨ ꯌꯦꯡꯂꯗꯨꯅ ꯅꯣꯛꯐꯦꯠ ꯇꯧꯗꯨꯅ, "ꯒꯨꯗ, ꯌꯥꯝ ꯐꯖꯅ ꯔꯤꯄꯣꯔꯠ ꯇꯧꯈ꯭ꯔꯦ," ꯑꯁꯨꯝꯅ ꯁꯤꯕꯔꯥꯖꯀꯤ ꯗꯤꯄꯥꯔꯠꯃꯦꯟ ꯑꯗꯨꯒꯤ ꯕꯣꯁ ꯅꯤꯄꯥ ꯑꯗꯨꯅ ꯍꯥꯏꯔꯛꯂꯝꯃꯤ꯫ ꯁꯤꯕꯔꯥꯖꯅ, "ꯑꯗꯣ ꯁꯥꯔ, ꯂꯩꯕꯥꯛ ꯂꯩꯔꯣꯜꯅꯨꯡꯗꯨꯗ ꯆꯥꯎꯔꯕ ꯅꯨꯡꯒꯤ ꯃꯤꯇꯝ ꯑꯅꯤꯁꯨ ꯂꯩꯍꯧꯏ ꯈꯝꯕ꯭ꯔꯥꯡꯅꯅ꯫ ꯑꯗꯨꯅ ꯌꯥꯔꯕꯗꯤ ꯑꯩꯒ ꯗꯤꯄꯥꯔꯠꯃꯦꯟꯁꯤꯗꯒꯤ ꯃꯤꯑꯣꯏ ꯑꯃꯒ ꯂꯣꯏꯅꯅ ꯈꯔ ꯃꯥꯡꯖꯧꯅꯅ ꯆꯠꯂꯒ ꯅꯣꯡꯃ ꯅꯤꯅꯤꯗꯤ ꯂꯩꯗꯨꯅ ꯔꯤꯁꯔꯆ ꯇꯧꯅꯤꯡꯏ꯫ ꯑꯩꯈꯣꯏꯅ ꯄꯥꯎ ꯄꯤꯖꯔꯛꯄꯒꯤ ꯃꯇꯨꯡ ꯏꯟꯅ ꯁꯥꯔꯅ ꯋꯥꯔꯀꯔꯁ ꯇꯤꯝ ꯑꯃꯒ ꯂꯣꯏꯅꯅ ꯂꯥꯛꯄꯤꯔꯣ," ꯁꯨꯝꯅ ꯍꯥꯏꯔꯛꯏ꯫ ꯕꯣꯁꯇꯨꯅ, "ꯍꯣꯏ, ꯑꯩ ꯂꯥꯏꯟ ꯂꯧꯒꯦ," ꯁꯤ ꯍꯥꯏꯗꯨꯅ ꯃꯤꯑꯣꯏ ꯑꯃꯗ ꯀꯣꯜ ꯇꯧꯗꯨꯅ ꯀꯧꯔꯝꯃꯤ꯫ ꯁꯤꯕꯔꯥꯖꯀ ꯂꯣꯏꯅꯅ ꯋꯥꯔꯤ ꯀꯌꯥ ꯁꯥꯟꯅꯗꯨꯅ ꯂꯩꯔꯤꯉꯩ, "May I come in, sir?" ꯍꯥꯏꯗꯨꯅ ꯅꯨꯄꯤ ꯑꯃꯅ ꯍꯥꯏꯔꯛꯏ꯫ ꯁꯤꯕꯔꯥꯖ ꯃꯃꯥꯏꯗꯣ ꯂꯩꯊꯣꯛꯇꯨꯅ ꯌꯦꯡꯂꯛꯄꯗꯗꯤ ꯌꯥꯝꯅ ꯆꯤꯡ ꯂꯦꯝꯂꯕꯤ ꯅꯨꯄꯤ ꯑꯃꯈꯛ ꯂꯦꯞꯇꯨꯅ ꯂꯩꯔꯝꯃꯤ꯫ ꯕꯣꯁ ꯅꯤꯄꯥ ꯑꯗꯨꯁꯨ, "ꯃꯦꯔꯤ, ꯆꯪꯉꯛꯎ," ꯍꯥꯏꯅ ꯀꯧꯁꯜꯂꯤ꯫ ꯑꯗꯨꯒ ꯁꯤꯕꯔꯥꯖꯇ ꯌꯦꯡꯂꯗꯨꯅ, "ꯁꯤꯕꯔꯥꯖ, ꯃꯥꯅ ꯃꯦꯔꯤꯅꯥ, ꯑꯅꯧꯕ ꯀꯣꯂꯤꯛ," ꯑꯁꯨꯝꯅ ꯍꯥꯏꯔꯛꯏ꯫ ꯁꯤꯕꯔꯥꯖꯁꯨ ꯅꯣꯛꯐꯦꯠ ꯇꯧꯗꯨꯅ, "ꯍꯦꯜꯂꯣ, "ꯑꯩ ꯁꯤꯕꯔꯥꯖ" ꯍꯥꯏꯗꯅ ꯃꯈꯨꯠ ꯇꯤꯡꯊꯣꯛꯏ꯫ ꯃꯦꯔꯤꯅꯥꯁꯨ ꯅꯣꯛꯂꯗꯨꯅ, "Nice to meet you" ꯍꯥꯏꯗꯅ ꯑꯅꯤꯗꯣ ꯃꯈꯨꯠ ꯁꯣꯛꯅꯔꯝꯃꯤ꯫ ꯁꯤꯕꯔꯥꯖ ꯃꯥꯅ ꯀꯂꯦꯛꯁꯟ ꯇꯧꯔꯛꯄ ꯐꯣꯇꯣ ꯑꯃꯗꯤ ꯔꯤꯄꯣꯔꯠ ꯀꯌꯥꯒ ꯂꯣꯏꯅꯅ ꯐꯪꯂꯛꯄ ꯄꯣꯠꯆꯩ ꯈꯔ ꯑꯗꯨ ꯑꯃꯃꯝꯇꯪ ꯑꯣꯏꯅ ꯇꯥꯛꯂꯝꯃꯤ꯫ ꯑꯗꯨꯝꯅ ꯐꯖꯅ ꯇꯥꯛꯂꯕꯒꯤ ꯇꯨꯡꯗ ꯕꯣꯁ ꯅꯤꯄꯥ ꯑꯗꯨꯅ, "ꯑꯣꯀꯦ ꯃꯦꯔꯤ, ꯅꯪ ꯁꯤꯕꯔꯥꯖꯀ ꯂꯣꯏꯅꯅ ꯍꯌꯦꯡꯁꯦ ꯌꯥꯏꯕꯤꯂꯣꯛꯇ ꯆꯠꯂꯒ ꯔꯤꯄꯣꯔꯠ ꯈꯔ ꯄꯤꯔꯛꯑꯣ꯫ ꯅꯣꯡꯃ ꯅꯤꯅꯤꯁꯤ ꯃꯐꯝ ꯑꯗꯨꯗ ꯂꯩꯔꯒꯅꯦ, ꯀꯔꯤ ꯀꯔꯤ ꯐꯪꯕ ꯍꯥꯏꯕꯗꯨ ꯌꯦꯡꯂꯛꯎ꯫" ꯃꯦꯔꯤꯅꯥꯁꯨ, "ꯍꯣꯏ ꯁꯥꯔ꯫" ꯑꯁꯨꯝꯅ ꯋꯥꯔꯤ ꯋꯥꯇꯥꯏ ꯈꯔ ꯁꯥꯟꯅꯔꯗꯨꯅ ꯍꯌꯦꯡ ꯆꯠꯀꯗꯕꯁꯤꯗ ꯃꯈꯣꯏꯅ ꯇꯧꯒꯗꯕ ꯈꯨꯗꯤꯡꯃꯛ ꯂꯣꯏꯅꯃꯛ ꯍꯥꯏꯅꯔꯤ꯫ ꯑꯗꯨꯝꯅ ꯋꯥꯔꯤꯗꯣ ꯁꯥꯟꯅꯕ ꯂꯣꯏꯔꯗꯨꯅ ꯁꯤꯕꯔꯥꯖꯁꯨ ꯃꯌꯨꯝꯗ ꯍꯜꯂꯛꯂꯤ꯫ ꯃꯥꯒꯤ ꯒꯥꯔꯤꯗꯨ ꯈꯥꯝꯂꯝꯂꯒ ꯏꯃꯨꯡꯗ ꯆꯪꯂꯛꯄꯗꯗꯤ ꯃꯌꯥꯏꯗꯒꯤ ꯃꯉꯥꯜꯅ, "ꯏꯕꯨꯡꯉꯣ, ꯅꯪ ꯑꯃꯨꯛꯇꯪ ꯆꯪꯂꯛꯈꯣ ꯁꯣꯝꯗ," ꯑꯁꯨꯝꯅ ꯀꯧꯁꯤꯜꯂꯝꯃꯤ꯫ ꯁꯤꯕꯔꯥꯖꯁꯨ ꯆꯪꯁꯤꯜꯂꯛꯇꯨꯅ ꯁꯣꯐꯥꯗꯨꯗ ꯐꯝꯊꯔꯛꯇꯨꯅ, "ꯀꯩ ꯂꯩꯔꯒꯦ ꯄꯥꯕꯨꯡ?" ꯃꯉꯥꯜꯒꯤ ꯅꯥꯀꯜꯗ ꯐꯝꯂꯤꯕ ꯑꯌꯤꯡꯕꯤꯅ, "ꯏꯕꯨꯡꯉꯣ, ꯉꯁꯤ ꯉꯔꯥꯡꯁꯤ ꯏꯃꯥꯒꯤ ꯃꯪꯍꯥ ꯌꯥꯝ ꯅꯨꯡꯉꯥꯏꯇꯦ꯫ ꯑꯗꯨꯅꯅꯦ, ꯅꯪꯅ ꯆꯠꯊꯣꯛꯀꯗꯕ ꯂꯩꯔꯕꯁꯨ ꯐꯖꯕ ꯈꯣꯟꯐꯝ ꯁꯦꯝꯗꯅ ꯆꯠꯂꯨꯀꯣ," ꯑꯁꯨꯝꯅ ꯃꯆꯥꯕꯨ ꯌꯦꯡꯂꯗꯨꯅ ꯍꯥꯏꯔꯛꯏ꯫ ꯁꯤꯕꯔꯥꯖꯁꯨ, "ꯍꯣꯏ ꯏꯃꯥ꯫ ꯑꯩꯁꯦ ꯍꯌꯦꯡ ꯌꯥꯏꯕꯤꯂꯣꯛꯇ ꯑꯩꯒꯤ ꯀꯣꯂꯤꯛ ꯑꯃꯒ ꯄꯨꯟꯅ ꯆꯠꯀꯗꯕꯅꯤ꯫ ꯅꯣꯡꯃ ꯅꯤꯅꯤꯗꯤ ꯃꯐꯝꯗꯨꯗ ꯂꯩꯔꯒꯅꯦ, ꯉꯔꯥꯡ ꯑꯩꯅ ꯆꯠꯂꯨꯕꯗꯨꯒꯤ ꯃꯈꯥ ꯇꯥꯅ ꯔꯤꯁꯔꯆ ꯇꯧꯔꯨꯗꯣꯏꯅꯤ꯫ ꯑꯗꯨ ꯐꯔꯦꯁꯦ ꯏꯃꯥ꯫ ꯄꯥꯕꯨꯡ, ꯑꯩꯁꯨ ꯋꯥꯔꯦ꯫ ꯉꯥꯏꯍꯥꯛ ꯄꯣꯊꯥꯔꯒ ꯍꯌꯦꯡꯒꯤ ꯆꯠꯅꯅꯕ ꯁꯦꯝ ꯁꯥꯔꯒꯦ" ꯍꯥꯏꯔꯝꯗꯨꯅ ꯁꯤꯕꯔꯥꯖ ꯃꯥꯒꯤ ꯀꯥ ꯇꯝꯅ ꯆꯪꯈ꯭ꯔꯦ꯫ ꯃꯉꯥꯜꯅ, "ꯅꯇꯨ ꯊꯤꯔꯣ ꯍꯥꯏꯕꯗꯤ ꯌꯥꯗꯦꯅꯦ ꯍꯥ? ꯃꯥꯒꯤ ꯑꯁꯨꯝꯅ ꯑꯃꯨꯛ ꯑꯃꯨꯛ ꯆꯠꯊꯣꯛꯈꯤꯕꯁꯤꯗ ꯌꯨꯝꯁꯤ ꯏꯍꯥꯡ ꯍꯥꯡꯍꯧꯏ ꯍꯥꯏꯕꯁꯦ ꯃꯁꯥꯅ ꯈꯪꯖꯗ꯭ꯔꯦꯅꯦ꯫" ꯁꯨꯝꯅ ꯃꯆꯤꯜꯗ ꯁꯣꯟꯗꯨꯅ ꯃꯆꯥꯅ ꯆꯪꯈ꯭ꯔꯤꯕꯗꯨ ꯌꯦꯡꯗꯨꯅ ꯂꯩꯍꯧꯔꯝꯃꯤ꯫ ꯁꯤꯕꯔꯥꯖꯁꯨ ꯆꯪꯂꯛꯇꯨꯅ ꯃꯥꯒꯤ ꯕꯦꯗꯇꯨꯗ ꯂꯣꯡꯅ ꯇꯥꯗꯨꯅ ꯐꯣꯟꯗꯨ ꯄꯨꯊꯣꯛꯂꯦ ꯍꯥꯏꯔꯒ ꯄꯨꯁꯄꯥꯒꯤ ꯅꯝꯕꯔꯗ ꯀꯣꯜ ꯇꯧꯁꯤꯜꯂꯤ꯫ ꯄꯨꯁꯄꯥꯁꯨ ꯄꯥꯏꯔꯛꯇꯨꯅ, "ꯍꯦꯂꯣ, ꯗꯥ, ꯅꯪ ꯍꯜꯂꯛꯂꯕ꯭ꯔꯣ? ꯀꯩ ꯀꯩ ꯍꯥꯏꯅꯔꯛꯂꯒꯦ?" ꯍꯥꯏꯅ ꯍꯪꯂꯛꯏ꯫ ꯁꯤꯕꯔꯥꯖꯁꯨ, "ꯍꯜꯂꯛꯂꯤ꯫ ꯍꯌꯦꯡꯁꯦ ꯑꯩꯒ ꯃꯦꯔꯤꯅꯥ ꯍꯥꯏꯗꯅ ꯀꯣꯂꯤꯛ ꯅꯨꯄꯤ ꯑꯃꯒ ꯄꯨꯟꯅ ꯌꯥꯏꯕꯤꯂꯣꯛꯇ ꯆꯠꯂꯒꯅꯦ, ꯃꯈꯥ ꯇꯥꯅ ꯔꯤꯁꯔꯆ ꯇꯧꯃꯤꯟꯅꯔꯨꯔꯅꯤ꯫ ꯅꯣꯡꯃ ꯅꯤꯅꯤꯗꯤ ꯃꯐꯝꯗꯨꯗ ꯂꯩ꯫" ꯋꯥꯗꯨ ꯍꯥꯏꯕ ꯂꯣꯏꯗ꯭ꯔꯤꯉꯩ ꯄꯨꯁꯄꯥ ꯌꯥꯝꯅ ꯁꯥꯎꯅ, "ꯀꯅꯥꯒꯤ ꯅꯨꯄꯤ? ꯌꯥꯔꯣꯏ, ꯆꯠꯈꯤꯕ ꯌꯥꯔꯣꯏꯀꯣ꯫" ꯑꯁꯨꯝꯅ, "ꯀꯅꯥꯒꯤ ꯅꯨꯄꯤ? ꯌꯥꯔꯣꯏ, ꯆꯠꯈꯤꯕ ꯌꯥꯔꯣꯏꯀꯣ꯫" ꯁꯨꯝꯅ ꯈꯪꯂꯥꯎ ꯂꯥꯎꯔꯛꯏ꯫ ꯁꯤꯕꯔꯥꯖ ꯃꯃꯤꯠ ꯑꯣꯏ ꯊꯪꯕꯗꯨ ꯎꯏꯁꯤꯟꯗꯨꯅ ꯃꯅꯥꯀꯣꯡꯗꯒꯤ ꯐꯣꯟꯗꯨ ꯈꯔ ꯊꯥꯡꯇꯣꯛꯂꯒ ꯁꯣꯛꯇꯣꯛꯇꯨꯅ ꯂꯩ꯫ ꯑꯗꯨꯒ ꯅꯣꯛꯃꯤ ꯅꯣꯛꯃꯤ, "ꯀꯩ ꯁꯛꯇ꯭ꯔꯅꯣ? ꯅꯥꯀꯣꯡꯒ ꯌꯩꯁꯤꯟꯈ꯭ꯔꯦ꯫" ꯄꯨꯁꯄꯥꯅ, "ꯌꯩꯁꯤꯟꯅꯤ꯫ ꯅꯪ ꯅꯨꯄꯤ ꯑꯃꯒ ꯅꯣꯏ ꯑꯅꯤꯇ ꯆꯠꯂꯒ ꯆꯤꯡꯅꯨꯡ ꯃꯅꯨꯡꯗꯨꯗ ꯅꯣꯡ ꯅꯤꯅꯤ ꯂꯩꯃꯤꯟꯅꯔꯨꯗꯣꯏꯕ? ꯀꯔꯤ? ꯅꯌꯥ ꯏꯍꯤ ꯍꯤꯒꯠꯂꯗꯅ꯫ ꯈꯪꯗꯦꯀꯣ ꯑꯩꯗꯤ, ꯆꯠꯈꯤꯕ ꯌꯥꯔꯣꯏ ꯍꯥꯏꯁꯤꯅꯤ꯫" ꯁꯤꯕꯔꯥꯖꯁꯨ, "ꯑꯕꯦꯝ, ꯆꯠꯇꯕ ꯌꯥꯗꯕꯅꯤ꯫ ꯗꯤꯄꯥꯔꯠꯃꯦꯟꯗ ꯔꯤꯄꯣꯔꯠ ꯇꯧꯕ ꯍꯧꯔꯨꯔꯕꯅꯤꯅ ꯀꯔꯤꯅꯣ ꯍꯥꯏꯕꯗꯣ ꯁꯦꯡꯅ ꯀꯨꯞꯅ ꯊꯤꯗꯣꯛꯇꯕ ꯌꯥꯗꯕꯅꯤ꯫ ꯁꯨꯝꯅ ꯍꯥꯏꯖꯔꯨꯕꯅꯤ꯫" "ꯌꯥꯔꯣꯏ, ꯆꯠꯄ ꯌꯥꯔꯣꯏꯕ ꯅꯪ꯫ ꯅꯨꯄꯤꯗꯨꯒ ꯅꯣꯏꯅꯤꯇ ꯅꯠꯇ꯭ꯔꯕꯗꯤ ꯆꯠꯃꯤꯟꯅꯅꯕ ꯃꯤ ꯑꯃꯠꯇ ꯂꯩꯔꯝꯃꯔꯣꯏꯅꯦꯅ꯫ ꯅꯪꯅꯒ ꯈꯔ ꯄꯥꯝꯖꯕꯒ ꯅꯨꯡꯉꯥꯏꯔꯝꯃꯅꯤꯅꯦ ꯅꯪꯗꯤ꯫" ꯁꯨꯝꯅ ꯍꯥꯏꯔꯛꯏ꯫ ꯁꯤꯕꯔꯥꯖꯁꯨ, "ꯍꯩ ꯍꯩ, ꯀꯤꯟ ꯆꯥꯒꯗꯕ ꯋꯥꯗꯤ ꯉꯥꯡꯅꯔꯣꯏꯁꯤꯀꯣ ꯅꯨꯄꯤ ꯃꯆꯥ꯫" ꯄꯨꯁꯄꯥꯁꯨ, "ꯀꯔꯤꯒꯤ ꯀꯤꯟ ꯆꯥꯕ? ꯑꯩꯗꯤ ꯆꯠꯈꯤꯕ ꯌꯥꯔꯣꯏ ꯍꯥꯏꯁꯤꯅꯤ꯫ ꯆꯠꯇꯕ ꯌꯥꯗ꯭ꯔꯒꯅꯅꯦ, ꯑꯩꯁꯨ ꯌꯥꯎꯅ ꯄꯨꯟꯅ ꯑꯩꯈꯣꯏ ꯑꯍꯨꯝ ꯆꯠꯀꯗꯕꯅꯤ꯫ ꯈꯪꯗꯦ, ꯑꯩꯗꯤ ꯁꯨꯇꯤ ꯂꯧꯔꯦ, ꯊꯝꯃꯦ꯫" ꯁꯨꯝꯅ ꯍꯥꯏꯔꯝꯂꯒ ꯁꯥꯎꯔꯦꯡ ꯐꯥꯏꯔꯦꯡ ꯐꯣꯟꯗꯨ ꯊꯝꯈ꯭ꯔꯦ꯫ ꯁꯤꯕꯔꯥꯖ ꯃꯃꯤꯠꯇꯨ ꯎꯏꯁꯟꯗꯨꯅ, "ꯑꯁ, ꯃꯁꯤ ꯁꯣꯅꯣ ꯏꯁꯨ ꯆꯨꯔꯗꯅ" ꯍꯥꯏꯗꯅ ꯐꯣꯟꯗꯨ ꯑꯃꯨꯛ ꯍꯟꯅ ꯇꯧꯁꯤꯟꯕꯗꯗꯤ ꯀꯣꯜꯗꯨ ꯀꯛꯊꯠꯂꯛꯏ꯫ ꯁꯤꯕꯔꯥꯖꯁꯨ, "ꯀꯩꯅꯣꯝꯅꯤꯅꯦ, ꯀꯩꯅꯣꯝꯅꯦ ꯃꯥꯅ ꯇꯧꯔꯤꯁꯤꯕꯣ?" ꯁꯨꯝꯅ ꯃꯆꯤꯜꯗ ꯁꯣꯟꯗꯨꯅ ꯃꯀꯣꯛ ꯄꯥꯏꯔꯒ ꯂꯩꯔꯤ꯫ ꯑꯗꯨꯝꯅ ꯂꯩꯔꯤꯉꯩ ꯉꯥꯏꯍꯥꯛꯀꯤ ꯃꯇꯨꯡ ꯄꯨꯁꯄꯥ ꯀꯣꯜ ꯇꯧꯔꯛꯂꯝꯃꯤ꯫ ꯁꯤꯕꯔꯥꯖ ꯀꯣꯜ ꯑꯗꯨ ꯔꯤꯁꯤꯞ ꯇꯧꯈꯠꯂꯤ꯫ ꯑꯗꯨꯒ ꯇꯞꯅ, "ꯑꯕꯦꯝ, ꯅꯪꯁꯤ ꯀꯃꯥꯏ ꯉꯥꯡꯅꯅꯤ? ꯑꯩ ꯆꯠꯇꯕ ꯌꯥꯗꯕꯅꯤ ꯍꯥꯏꯕ꯫ ꯃꯁꯤ ꯈꯪꯅ ꯈꯪꯅ ꯆꯠꯀꯅꯨ ꯍꯥꯏꯔꯤꯕꯁꯤꯕꯨ ꯀꯔꯤꯒꯤꯅꯣ?" ꯄꯨꯁꯄꯥꯁꯨ, "ꯌꯥꯔꯦ, ꯆꯠꯂꯣ꯫ ꯅꯪꯅ ꯆꯠꯄꯗ ꯑꯩꯁꯨ ꯌꯥꯎꯔꯅꯤ꯫ ꯑꯩ ꯁꯨꯇꯤ ꯂꯧꯔꯦ꯫ ꯍꯣꯔꯦꯟ ꯃꯃꯥ ꯕꯕꯥꯗꯁꯨ ꯍꯥꯏꯔꯅꯤ꯫ ꯑꯗꯨꯒ ꯉꯝꯅꯕ ꯑꯩ ꯍꯌꯦꯡ ꯅꯪꯒꯤ ꯅꯇꯨꯡ ꯏꯜꯂꯛꯀꯅꯤ꯫ ꯅꯨꯄꯤ ꯑꯇꯣꯞꯄꯒ ꯆꯠꯃꯤꯟꯅꯅꯤ ꯀꯥꯏꯅ, ꯅꯣꯡ ꯅꯤꯅꯤ ꯂꯩꯅꯤ ꯀꯥꯏꯅ꯫" ꯃꯆꯤꯜꯗ ꯁꯨꯛꯇꯣꯛꯂꯒ ꯂꯩꯈꯤ꯫ ꯁꯤꯕꯔꯥꯖ ꯅꯣꯛꯊꯣꯔꯛꯏ, ꯑꯗꯨꯒ, "ꯍꯣꯏ, ꯍꯣꯏ, ꯅꯪꯁꯨ ꯂꯥꯛꯑꯣ꯫ ꯑꯩꯈꯣꯏ ꯑꯍꯨꯝ ꯄꯨꯟꯅ ꯍꯦꯛ ꯆꯠꯂꯁꯤ꯫ ꯑꯗꯣ ꯑꯕꯦꯝ, ꯏꯃꯥ ꯄꯥꯕꯨꯡꯗ ꯐꯖꯅ ꯅꯣꯡꯃ ꯅꯤꯅꯤꯗꯤꯅꯦ ꯃꯐꯝꯗꯨꯗ ꯂꯩꯒꯅꯤ ꯍꯥꯏꯕꯗꯣ ꯅꯪ ꯁꯦꯡꯅ ꯃꯃꯨꯠ ꯇꯥꯅ ꯍꯥꯏꯌꯨꯀꯣ꯫" "ꯑꯗꯣ ꯌꯥꯕꯨ ꯌꯥꯔꯛꯀꯗ꯭ꯔꯅꯦ ꯅꯪꯅ ꯆꯠꯄ ꯍꯥꯏꯔꯤꯗꯨꯕꯣ?" ꯄꯨꯁꯄꯥ ꯍꯥꯊꯨ ꯍꯥꯊꯨ, "ꯌꯥꯅꯤ, ꯌꯥꯅꯤ, ꯑꯩꯅ ꯌꯥꯅꯕ ꯉꯥꯡꯅꯅꯤ꯫ ꯑꯩ ꯍꯣꯔꯦꯟ ꯍꯟꯕꯗꯒꯤꯅꯦ ꯍꯥꯏꯕ ꯍꯧꯔꯨꯔꯗꯧꯅꯤ꯫" ꯁꯨꯝꯅ ꯋꯥꯔꯤ ꯑꯗꯨ ꯁꯥꯟꯅꯔꯝꯃꯤ ꯃꯈꯣꯏ ꯑꯅꯤ꯫ ꯑꯗꯨꯝꯅ ꯃꯇꯝꯗꯣ ꯍꯧꯈꯤꯕꯅ ꯑꯍꯤꯡꯒꯤ ꯃꯇꯝ ꯍꯥꯏꯕꯗꯨ ꯑꯣꯏꯁꯤꯜꯂꯛꯂꯦ꯫ ꯁꯤꯕꯔꯥꯖ ꯃꯥꯒꯤ ꯍꯌꯦꯡ ꯄꯨꯒꯗꯕ ꯄꯣꯠ ꯆꯩ ꯀꯌꯥ ꯆꯦꯛ ꯇꯧꯔꯤ꯫ ꯑꯋꯥꯠ ꯑꯄꯥ ꯂꯩꯕ꯭ꯔꯥ ꯍꯥꯏꯕꯗꯨ ꯌꯦꯡꯗꯨꯅ ꯂꯩꯔꯤ꯫ ꯁꯣꯝꯗꯅ ꯄꯨꯁꯄꯥ ꯃꯈꯣꯡ ꯃꯈꯨꯠꯇꯨ ꯁꯥꯡꯅ ꯇꯤꯡꯊꯣꯛꯇꯨꯅ ꯃꯌꯥꯏ ꯀꯥꯒꯤ ꯐ꯭ꯂꯣꯔ ꯃꯊꯛ ꯑꯗꯨꯗ ꯐꯝꯗꯨꯅ ꯀꯞꯅ ꯀꯞꯅ ꯃꯃꯥ ꯃꯄꯥꯗ ꯌꯦꯡꯗꯨꯅ, "ꯏꯃꯥ, ꯑꯩ ꯍꯌꯦꯡ ꯆꯠꯂꯨꯒꯦ ꯍꯥꯏꯕ꯫" "ꯑꯩ ꯏꯇꯣꯝꯇ ꯅꯠꯇꯦ ꯆꯠꯇꯣꯏꯗꯣ, ꯗꯥ ꯁꯤꯕꯔꯥꯖꯁꯨ ꯌꯥꯎꯗꯣꯏꯅꯦ, ꯃꯣꯏ ꯃꯃꯥꯟꯅꯕꯤ ꯅꯨꯄꯤ ꯑꯃꯁꯨ ꯌꯥꯎꯗꯣꯏꯅꯦ ꯍꯥꯏꯕ" ꯍꯥꯏꯗꯅ ꯃꯈꯣꯡ ꯃꯈꯨꯠꯇꯨ ꯐ꯭ꯔꯤꯡ ꯐ꯭ꯔꯤꯡ ꯀꯥꯎꯔꯗꯨꯅ ꯑꯉꯥꯡ ꯃꯆꯥ ꯑꯃꯒꯨꯝ ꯀꯞꯇꯨꯅ ꯅꯤꯡꯉꯥꯏ ꯇꯧꯗꯨꯅ ꯂꯩꯔꯤ꯫ ꯑꯗꯨꯝꯅ ꯃꯆꯥꯅ ꯍꯥꯏꯃꯜꯂꯕꯗꯨꯗꯗꯤ ꯁꯅꯥꯔꯩ ꯑꯃꯗꯤ ꯅꯤꯂꯃꯅꯤꯁꯨ ꯌꯥꯔꯝꯃꯤ꯫ ꯅꯤꯂꯃꯅꯤꯅ, "ꯐꯔꯦ, ꯆꯠꯂꯨꯔꯣ꯫ ꯑꯗꯣ ꯀꯅꯥꯅꯣ ꯗꯥ ꯁꯤꯕꯔꯥꯖ ꯍꯥꯏꯗꯤ ꯍꯥ?" ꯄꯨꯁꯄꯥ ꯀꯞꯂꯨꯕꯒꯤ ꯃꯄꯤꯗꯨ ꯇꯩꯊꯣꯛ ꯇꯩꯊꯣꯛꯅ ꯍꯤꯛ ꯍꯤꯛ ꯂꯥꯎꯅ, "ꯑꯩꯒ ꯀꯣꯏꯅꯕ ꯅꯨꯄꯥ", ꯁꯨꯝꯅ ꯍꯥꯏꯔꯛꯏ꯫ ꯃꯆꯥ ꯃꯆꯤꯟ ꯌꯥꯡꯕꯤꯗꯨꯅ ꯍꯥꯏꯗꯣꯔꯛꯂꯤꯕ ꯋꯥꯗꯨ ꯇꯥꯕꯗ ꯁꯅꯥꯔꯩꯗꯤ ꯃꯤꯍꯨꯜ ꯊꯥꯍꯨꯜ ꯁꯨꯗ꯭ꯔꯤ꯫ ꯃꯄꯨꯔꯣꯏꯕꯗ ꯀꯤꯅ ꯀꯤꯅ ꯌꯦꯡꯗꯨꯅ ꯂꯩꯔꯤ꯫ ꯅꯤꯂꯃꯅꯤꯁꯨ, "ꯀꯔꯤ ꯍꯥꯏꯕ ꯍꯧꯖꯤꯛꯀꯤꯗꯨꯕꯣ?" ꯍꯥꯏꯅ ꯍꯪꯂꯛꯏ꯫ ꯄꯨꯁꯄꯥꯁꯨ, "ꯍꯣ, ꯑꯩꯒ ꯀꯣꯏꯅꯕ ꯅꯤꯄꯥꯅꯤ ꯍꯥꯏꯕ꯫ ꯔꯤꯁꯔꯆ ꯇꯧꯕꯕꯨ ꯑꯇꯣꯞꯄ ꯅꯨꯄꯤꯒ ꯆꯠꯃꯤꯟꯅꯅꯤ, ꯃꯐꯝꯗꯨꯗ ꯅꯣꯡꯃ ꯅꯤꯅꯤ ꯂꯩꯅꯤ ꯍꯥꯏꯔꯛꯄꯒꯤꯅꯤ꯫ ꯃꯥ ꯁꯪꯕꯅꯦ ꯑꯩꯅ ꯆꯠꯇꯣꯏꯁꯦ", ꯁꯨꯝꯅ ꯗꯣꯡ ꯗꯣꯡ ꯍꯦꯛꯇꯃꯛ ꯍꯥꯏ꯫ ꯁꯅꯥꯔꯩꯗꯤ ꯄꯥꯈꯠꯈꯤꯗꯨꯅ ꯃꯆꯤꯜꯗꯨ ꯁꯨꯛꯇꯣꯛꯂꯒ, "ꯑꯣ, ꯏꯕꯦꯝꯃ, ꯅꯪ ꯉꯁꯤꯗꯤ ꯅꯄꯥꯅ ꯁꯣꯏꯗꯅ ꯍꯥꯠꯈ꯭ꯔꯅꯤꯁꯦ", ꯍꯥꯏꯗꯅ ꯃꯄꯨꯔꯣꯏꯕꯗ ꯀꯤꯅ ꯀꯤꯅ ꯌꯦꯡꯗꯨꯅ ꯂꯩ꯫ ꯅꯤꯂꯃꯅꯤꯁꯨ, "ꯀꯔꯤ ꯍꯥꯏꯕ? ꯅꯤꯄꯥꯗꯨ ꯁꯪꯕ ꯆꯠꯇꯣꯏꯅꯦꯕ?" ꯄꯨꯁꯄꯥꯁꯨ "ꯍꯣꯏ" ꯍꯥꯏꯅ ꯈꯨꯝꯂꯛꯏ꯫ ꯅꯤꯂꯃꯅꯤ ꯁꯥꯎꯔꯛꯄꯒꯤ ꯃꯍꯨꯠꯇ ꯋꯥ ꯋꯥ ꯂꯥꯎꯅ ꯅꯣꯛꯊꯣꯔꯛꯏ꯫ ꯑꯗꯨꯒ ꯏꯉꯥꯎ ꯉꯥꯎꯖꯕꯤ ꯃꯆꯥꯗ ꯌꯦꯡꯂꯗꯨꯅ, "ꯊꯤꯗ ꯑꯉꯥꯎꯕꯤꯁꯤꯗꯤ, ꯃꯃꯥꯏꯁꯤ ꯏꯀꯥꯏꯗꯦꯅꯦ", ꯍꯥꯏꯔꯝꯗꯨꯅ ꯃꯌꯥꯏ ꯀꯥꯗꯨꯗꯒꯤ ꯃꯈꯣꯏꯒꯤ ꯀꯥꯗ ꯅꯣꯛ ꯅꯣꯛꯇꯨꯅ ꯆꯪꯈ꯭ꯔꯦ꯫ ꯁꯅꯥꯔꯩꯅ, "ꯍꯧꯒꯠꯂꯨ, ꯍꯧꯒꯠꯂꯣ, ꯄꯪꯉꯤꯔ ꯁꯤꯡꯉꯤꯔ ꯒ꯭ꯌꯥꯟ ꯑꯃ ꯇꯥꯗꯦ ꯅꯪ꯫ ꯅꯪ ꯑꯃꯀꯣ, ꯅꯄꯥꯒꯤ ꯃꯈꯨꯠꯇ ꯂꯣꯏꯔꯝꯗꯧꯅꯤ ꯅꯪ, ꯈꯖꯤꯛꯇ ꯉꯥꯏꯕꯅꯤ꯫ ꯆꯠꯂꯣ ꯇꯨꯝꯃꯨꯔꯣ ꯆꯣ꯫" ꯁꯨꯝꯅ ꯃꯆꯥꯕꯨ ꯆꯤꯡꯈꯠꯂꯗꯨꯅ ꯍꯥꯏꯔꯤ꯫ ꯄꯨꯁꯄꯥꯁꯨ, "ꯇꯨꯝꯃꯨꯔꯒꯦ, ꯒꯨꯗ ꯅꯥꯏꯠ" ꯍꯥꯏꯗꯨꯅ ꯃꯃꯥꯒꯤ ꯃꯃꯥꯏꯗ ꯆꯨꯞꯂꯝꯂꯒ ꯍꯔꯥꯎ ꯍꯔꯥꯎ ꯅꯣꯛ ꯅꯣꯛꯇꯨꯅ ꯆꯣꯡ ꯆꯣꯡꯗꯨꯅ ꯃꯥꯒꯤ ꯀꯥ ꯇꯝꯅ ꯆꯪꯈ꯭ꯔꯦ꯫ ꯃꯆꯥꯅ ꯆꯣꯡ ꯆꯣꯡꯗꯨꯅ ꯍꯔꯥꯎ ꯍꯔꯥꯎ ꯆꯠꯈ꯭ꯔꯤꯕꯗꯨ ꯌꯦꯡꯗꯨꯅ ꯁꯅꯥꯔꯩ ꯅꯣꯛꯇꯨꯅ ꯂꯩꯍꯧꯏ꯫ ꯄꯨꯁꯄꯥ ꯃꯥꯗꯤ ꯌꯥꯏꯕꯤ ꯂꯣꯛꯇ ꯃꯥꯒꯤ ꯅꯨꯡꯁꯤꯖꯕ ꯃꯥꯒ ꯄꯨꯟꯅ ꯆꯠꯄ ꯐꯪꯂꯒꯅꯤ ꯈꯜꯂꯨꯕꯗ ꯃꯁꯥꯗꯨ ꯍꯔꯥꯎ ꯅꯨꯡꯉꯥꯏꯕꯅ ꯄꯨꯡꯌꯣꯝ ꯌꯣꯝꯈꯤꯕꯅ ꯃꯥꯒꯤ ꯀꯥꯗꯨꯗ ꯃꯇꯣꯝꯇ ꯐ꯭ꯔꯤꯡ ꯐ꯭ꯔꯤꯡ ꯆꯣꯡꯂꯗꯨꯅ ꯂꯩꯖꯔꯤ꯫ ꯊꯤꯟꯊꯗꯦ꯫ ꯃꯥꯒꯤ ꯍꯌꯦꯡ ꯆꯠꯄꯗ ꯄꯨꯒꯗꯕ ꯗ꯭ꯔꯦꯁ ꯈꯔꯒ ꯀꯦꯃꯦꯔꯥ ꯑꯃꯅꯦ ꯍꯦꯗꯂꯥꯏꯠ ꯑꯃꯒ ꯍꯥꯞꯆꯤꯟꯗꯨꯅ ꯌꯣꯝꯁꯤꯟꯕ ꯂꯣꯏꯔꯕ ꯕꯦꯒ ꯑꯗꯨ ꯐꯣꯇꯣ ꯀꯥꯞꯂꯗꯨꯅ "I am ready" ꯍꯥꯏꯗꯅ ꯁꯤꯕꯔꯥꯖꯇ ꯊꯥꯖꯤꯜꯂꯝꯃꯤ꯫ ꯑꯗꯨꯝꯅ ꯑꯍꯤꯡꯗꯣ ꯍꯧꯈꯤꯗꯨꯅ ꯃꯊꯪꯒꯤ ꯅꯨꯃꯤꯠꯇꯨꯗꯗꯤ ꯄꯨꯁꯄꯥꯁꯨ ꯕꯦꯒ ꯑꯆꯧꯕ ꯑꯃ ꯌꯥꯜꯂꯗꯨꯅ ꯃꯉꯛꯁꯝꯗ ꯀꯦꯃꯦꯔꯥ ꯑꯃ ꯌꯥꯜꯂꯦ ꯍꯥꯏꯔꯒ ꯕ꯭ꯂꯦꯛ ꯑꯃꯗꯤ ꯋꯥꯏꯠꯅ ꯄꯥꯛꯅ ꯄꯥꯛꯅ ꯂꯥꯡꯕ ꯐꯤꯒꯔ ꯁꯥꯔꯠ ꯑꯃ ꯂꯤꯠꯂꯔꯗꯨꯅ ꯗꯥꯔꯛ ꯕ꯭ꯂꯨ ꯖꯤꯟꯁ ꯑꯃ ꯁꯦꯠꯇꯨꯅ ꯃꯃꯥ ꯃꯄꯥꯕꯨ ꯈꯣꯏꯔꯝꯖꯔꯝꯂꯒ ꯊꯣꯔꯛꯂꯤ꯫ ꯃꯣꯏꯒꯤ ꯒꯦꯠ ꯑꯗꯨꯗ ꯁꯤꯕꯔꯥꯖ ꯂꯥꯛꯄ ꯉꯥꯏꯗꯨꯅ ꯂꯩꯔꯤ꯫ ꯉꯥꯏꯍꯥꯛ ꯉꯥꯏꯕꯒ ꯁꯤꯕꯔꯥꯖꯁꯨ ꯂꯥꯛꯇꯨꯅ ꯃꯈꯣꯏ ꯑꯅꯤ ꯄꯨꯟꯅ ꯃꯈꯣꯏꯒꯤ ꯗꯤꯄꯥꯔꯠꯃꯦꯟ ꯇꯝꯅ ꯆꯠꯈꯤꯔꯝꯃꯤ꯫ ꯗꯤꯄꯥꯔꯠꯃꯦꯟ ꯑꯗꯨ ꯌꯧꯕꯒ ꯁꯤꯕꯔꯥꯖꯁꯨ ꯃꯥꯒꯤ ꯕꯣꯁ ꯑꯗꯨꯒ ꯎꯅꯔꯝꯗꯨꯅ ꯃꯦꯔꯤꯅꯥꯁꯨ ꯄꯨꯗꯨꯅ ꯌꯥꯏꯕꯤꯂꯣꯛ ꯇꯝꯅ ꯆꯠꯈ꯭ꯔꯦ꯫ ꯆꯠꯄꯒꯤ ꯂꯝꯕꯤ ꯑꯗꯨꯗ ꯃꯈꯣꯏ ꯃꯁꯦꯜ ꯋꯥꯔꯤ ꯀꯌꯥ ꯍꯔꯥꯎ ꯍꯔꯥꯎ ꯁꯥꯟꯅꯗꯨꯅ ꯂꯥꯛꯂꯝꯃꯤ꯫ ꯑꯗꯨꯕꯨ ꯄꯨꯁꯄꯥ ꯃꯦꯔꯤꯅꯥꯕꯨꯗꯤ ꯂꯣꯠꯅ ꯂꯣꯠꯅ ꯌꯦꯡꯗꯨꯅ ꯂꯩꯔꯝꯃꯤ꯫ ꯀꯔꯤꯒꯤ ꯌꯦꯡꯂꯤꯕ? ꯃꯦꯔꯤꯅꯥ ꯑꯋꯥꯠꯄ ꯑꯃꯠꯇ ꯂꯩꯇꯅ ꯐꯖꯕꯤ, ꯌꯥꯝꯅ ꯁ꯭ꯃꯥꯔꯠ ꯑꯣꯏꯕꯤ ꯅꯨꯄꯤ ꯑꯃ ꯑꯣꯏꯔꯝꯃꯤ꯫ ꯃꯔꯝ ꯑꯗꯨꯅ ꯁꯤꯕꯔꯥꯖ ꯑꯃꯗꯤ ꯃꯦꯔꯤꯅꯥꯅ ꯋꯥꯔꯤ ꯁꯥꯟꯅꯕ ꯎꯔꯒ ꯄꯨꯁꯄꯥꯅ ꯈꯣꯏꯗꯧ ꯁꯥꯎꯅꯤꯡꯕꯤ ꯍꯥꯏꯕꯗꯨ ꯑꯣꯏꯔꯝꯃꯤ꯫ ꯃꯦꯔꯤꯅꯥꯒꯤ ꯃꯁꯛꯇꯨ ꯎꯕꯅ ꯍꯦꯟꯅ ꯄꯨꯁꯄꯥꯕꯨ ꯁꯥꯎꯍꯜꯂꯤ꯫ ꯀꯔꯤꯒꯤ ꯑꯋꯥꯠꯄ ꯑꯃꯠꯇ ꯂꯩꯇꯕꯤ ꯑꯣꯏꯔꯝꯂꯤꯕꯅꯣ? ꯅꯨꯡꯁꯤꯖꯕ ꯂꯨꯅ ꯂꯥꯠꯆꯔꯛꯄ ꯃꯥꯒꯤ ꯅꯨꯡꯁꯤꯕ, ꯃꯥꯒ ꯑꯗꯨꯝꯅ ꯁꯛꯇ ꯁꯨꯗ ꯑꯋꯥꯠꯄ ꯑꯃ ꯂꯩꯇ꯭ꯔꯕꯤ ꯅꯨꯄꯤ ꯑꯃꯒ ꯅꯣꯛ ꯅꯣꯛꯇꯨꯅ ꯋꯥꯔꯤ ꯁꯥꯟꯅꯕꯗꯨ ꯎꯕꯗ ꯄꯨꯁꯄꯥ ꯁꯥꯎꯅꯤꯡꯕꯅ ꯑꯁꯨꯝ ꯑꯁꯨꯝ ꯍꯦꯜꯂꯛꯄꯗꯒꯤ ꯃꯁꯥꯗꯨ ꯐꯥꯊꯅꯕꯅꯤ ꯍꯥꯏꯗꯅ ꯁꯤꯕꯔꯥꯖꯅ ꯊꯥꯔꯛꯄ PDFꯇꯨ ꯆꯪꯗꯨꯅ ꯋꯥꯔꯤ ꯃꯈꯥ ꯇꯥꯅ ꯄꯥꯔꯝꯃꯤ꯫ ꯑꯁꯨꯝꯅ ꯁꯅꯥ ꯂꯩꯀꯣꯜ ꯆꯤꯡꯖꯥꯎ ꯑꯗꯨꯒꯤ ꯆꯤꯡꯊꯛꯇ ꯐꯝꯗꯨꯅ ꯅꯨꯡꯁꯤ ꯋꯥꯔꯤ ꯀꯌꯥ ꯁꯥꯗꯨꯅ ꯊꯧꯉꯝꯕ ꯑꯃꯗꯤ ꯆꯤꯡꯁꯥꯡ ꯂꯥꯛꯄꯤ ꯑꯅꯤꯁꯨ ꯅꯨꯡꯉꯥꯏꯅ ꯂꯩꯔꯝꯃꯤ꯫ ꯑꯃꯔꯣꯝꯗꯅ ꯆꯤꯡꯂꯥꯏꯉꯝꯕꯤ ꯃꯥꯒꯤ ꯃꯕꯣꯛ ꯊꯔꯣ ꯁꯪꯕꯤꯒꯤ ꯃꯅꯥꯛ ꯇꯝꯅ ꯂꯥꯛꯂꯝꯃꯤ꯫ ꯊꯔꯣ ꯁꯪꯕꯤ ꯑꯍꯜ ꯌꯥꯝꯅ ꯑꯣꯏꯔꯤ꯫ ꯃꯀꯣꯛꯀꯤ ꯁꯝ ꯑꯗꯣ ꯄꯣꯛꯅ ꯄꯨꯡꯉꯧ ꯉꯧꯅ ꯑꯆꯧꯕ ꯁꯃꯨꯜ ꯑꯣꯏꯅ ꯃꯇꯨꯡ ꯑꯗꯨꯗ ꯄꯨꯜꯂꯤ꯫ ꯃꯃꯥꯏ ꯃꯃꯤꯠꯇꯨꯁꯨ ꯌꯥꯝꯅ ꯍꯦꯟꯅ ꯈꯨꯏꯊꯔꯛꯂꯕꯅꯤꯅ ꯌꯦꯡꯕꯗ ꯑꯀꯤꯕ ꯐꯪꯂꯕꯤ ꯍꯅꯨꯕꯤ ꯑꯃ ꯍꯥꯏꯕꯗꯨꯅꯤ ꯑꯣꯏꯔꯤꯕꯁꯤ꯫ ꯃꯁꯨ ꯅꯨꯄꯤ ꯂꯥꯛꯄ ꯎꯕꯗ ꯅꯣꯛꯐꯦ ꯇꯧꯗꯨꯅ ꯊꯔꯣ ꯁꯪꯕꯤꯅ, "ꯕꯣꯛꯀꯤ ꯅꯥꯛꯇ ꯂꯥꯛꯏꯕ꯭ꯔꯥꯅꯦ ꯅꯪꯕꯣ? ꯆꯪꯉꯛꯑꯣ, ꯆꯪꯉꯛꯑꯣ" ꯍꯥꯏꯗꯅ ꯃꯁꯨꯕꯨ ꯀꯧꯁꯤꯟꯕꯤ꯫ ꯆꯤꯡꯂꯥꯏꯉꯝꯕꯤꯁꯨ, "ꯑꯕꯣꯛ, ꯅꯁꯨꯅ ꯂꯥꯛꯂꯤꯕꯁꯤ ꯑꯕꯣꯛꯅ ꯅꯁꯨꯒꯤ ꯃꯇꯦꯡ ꯑꯃꯠꯇ ꯄꯥꯡꯕꯤꯗꯕ ꯌꯥꯗ꯭ꯔꯦ ꯍꯥꯏꯗꯅ ꯂꯥꯛꯂꯤꯕꯅꯤ꯫" ꯊꯔꯣ ꯁꯪꯕꯤꯁꯨ ꯅꯣꯛꯂꯗꯨꯅ, "ꯀꯔꯤ ꯃꯇꯦꯡꯅꯣꯅꯦ ꯏꯁꯨꯅ ꯅꯕꯣꯛ ꯑꯩꯒꯤ ꯏꯐꯝꯗꯒꯤ ꯄꯥꯝꯂꯤꯕꯁꯤꯕꯣ?" ꯆꯤꯡꯂꯥꯏꯉꯝꯕꯤꯅ, "ꯑꯕꯣꯛ, ꯅꯁꯨ ꯑꯩꯒꯤ ꯊꯃꯣꯏꯅ ꯄꯥꯝꯖꯕ ꯀꯅꯥꯒꯨꯝꯕ ꯇꯝꯕ ꯅꯤꯄꯥ ꯑꯃ ꯂꯩꯔꯤ꯫ ꯑꯕꯣꯛ, ꯃꯥꯕꯨ ꯑꯕꯣꯛꯅ ꯂꯥꯡ ꯊꯥꯛꯇꯨꯅ ꯑꯩꯒꯤ ꯏꯐꯝꯗ ꯁꯤꯟꯅꯕꯤꯌꯨ꯫" ꯑꯁꯨꯝꯅ ꯊꯔꯣ ꯁꯪꯕꯤꯗ ꯍꯥꯏꯔꯤ꯫ ꯊꯔꯣ ꯁꯪꯕꯤꯁꯨ, "ꯏꯁꯨꯅ ꯄꯥꯝꯂꯕꯅꯤꯅ ꯅꯕꯣꯛ ꯑꯩꯅ ꯇꯧꯕ ꯇꯥꯔꯦꯗꯅ꯫" ꯁꯨꯝꯅ ꯍꯥꯏꯔꯦ ꯍꯥꯏꯔꯒ ꯃꯥꯒꯤ ꯃꯝꯂꯕ ꯀꯥꯗꯨꯗ ꯆꯤꯡꯁꯥꯡ ꯂꯥꯛꯄꯤ ꯑꯃꯗꯤ ꯊꯔꯣ ꯁꯪꯕꯤ ꯃꯈꯣꯏ ꯑꯅꯤꯃꯛ ꯆꯪꯁꯤꯜꯂꯛꯇꯨꯅ ꯃꯩꯖꯥꯎ ꯍꯧꯒꯠꯂꯗꯨꯅ ꯊꯧꯉꯝꯕꯒꯤ ꯊꯋꯥꯏ ꯃꯤꯔꯦꯜꯁꯤꯕꯨ ꯀꯧꯗꯨꯅ ꯆꯤꯡꯂꯥꯏꯉꯝꯕꯤꯒꯤ ꯋꯥꯈꯜꯗ ꯑꯉꯥꯎꯕ ꯍꯥꯏꯕꯗꯨ ꯑꯣꯏꯅꯅꯕ ꯂꯥꯏꯊꯧ ꯀꯌꯥ ꯇꯧꯕ ꯍꯧꯔꯛꯏ꯫ ꯆꯤꯡꯂꯥꯏꯉꯝꯕꯤꯁꯨ ꯃꯣꯃꯣꯟ ꯅꯣꯛꯆꯗꯨꯅ ꯃꯄꯨꯛꯅꯤꯡꯗ ꯈꯟꯖꯩ, "ꯑꯩꯅ ꯄꯥꯝꯈꯤꯕ ꯅꯪꯕꯨꯗꯤ ꯑꯩꯒꯤ ꯏꯄꯨꯔꯣꯏꯕ ꯑꯣꯏꯗꯅ ꯇꯣꯛꯂꯣꯏ꯫ ꯅꯪ ꯑꯩꯒꯤ ꯃꯔꯛꯇ ꯈꯨꯔꯧ ꯊꯥꯡꯂꯛꯀꯗꯕ ꯃꯤꯄꯨꯝ ꯈꯨꯗꯤꯡꯃꯛ ꯑꯩꯅ ꯑꯃꯠꯇ ꯂꯦꯝꯅ ꯊꯥꯔꯣꯏ꯫ ꯁꯥꯒꯩ ꯅꯥꯇꯩ ꯐꯥꯎꯕ ꯌꯥꯎꯅ ꯇꯨꯝꯅ ꯃꯥꯡꯍꯟꯒꯅꯤ꯫" ꯁꯨꯝꯅ ꯈꯟꯗꯨꯅ ꯂꯩꯔꯤ꯫ ꯂꯥꯏꯊꯧꯗꯨ ꯇꯧꯕ ꯂꯣꯏꯕꯒ ꯊꯔꯣ ꯁꯪꯕꯤꯅ ꯇꯞꯅ, "ꯏꯁꯨ ꯏꯕꯦꯝꯃ, ꯅꯪꯅ ꯅꯨꯡꯁꯤꯖꯔꯤꯕ ꯇꯝꯕ ꯑꯣꯏꯕ ꯅꯤꯄꯥꯁꯤꯗꯤ ꯃꯊ꯭ꯋꯥꯏ ꯍꯛꯆꯥꯡ ꯌꯥꯎꯅ ꯀꯅꯥꯒꯨꯝꯕꯤ ꯅꯨꯖꯥ ꯑꯣꯏꯕꯤ ꯑꯃꯒꯤ ꯅꯨꯡꯁꯤ ꯋꯥꯈꯜꯗ ꯂꯨꯞꯇꯨꯅ ꯂꯩꯔꯦꯅꯦ꯫" ꯃꯔꯝꯗꯨꯅ ꯑꯩꯅ ꯊꯥꯔꯤꯕ ꯍꯤꯌꯥꯏ ꯀꯜꯂꯕ ꯂꯥꯏꯊꯧ ꯇꯤꯟꯊꯧ ꯂꯥꯏꯋꯥ ꯇꯤꯟꯋꯥ ꯑꯃꯠꯇ ꯇꯝꯕ ꯑꯣꯏꯕ ꯃꯥꯒꯤ ꯃꯁꯥꯗ ꯆꯪꯕ ꯉꯝꯗ꯭ꯔꯦꯅꯦ꯫" ꯆꯤꯡꯂꯥꯏꯉꯝꯕꯤꯁꯨ ꯌꯥꯝꯅ ꯁꯥꯎꯅ, "ꯑꯗꯨꯗꯤ ꯀꯝꯗꯧꯒꯅꯤ ꯑꯕꯣꯛ? ꯑꯇꯣꯞꯄ ꯎꯄꯥꯏ ꯑꯃꯠꯇꯒ ꯌꯦꯡꯕꯤꯌꯨ ꯑꯕꯣꯛ꯫" ꯁꯨꯝꯅ ꯃꯊ꯭ꯋꯥꯏ ꯋꯥꯅ ꯍꯥꯏꯔꯤ꯫ ꯊꯔꯣ ꯁꯪꯕꯤꯁꯨ, "ꯑꯕꯣꯛꯀꯤ ꯑꯣꯏꯅꯗꯤ ꯄꯥꯝꯕꯩ ꯑꯃꯠꯇ ꯂꯩꯇ꯭ꯔꯦ, ꯏꯁꯨ ꯅꯨꯄꯤ꯫ ꯑꯗꯨꯕꯨ ꯑꯕꯣꯛꯅ ꯄꯥꯡꯕ ꯉꯝꯒꯗꯕ ꯃꯇꯦꯡ ꯍꯥꯏꯔꯕꯗꯤ ꯄꯣꯠꯁꯛ ꯑꯃꯈꯛ ꯄꯤꯒꯦ꯫ ꯃꯁꯤ ꯁꯤꯖꯤꯟꯅꯗꯨꯅ ꯅꯪꯅ ꯅꯪꯒꯤ ꯃꯈꯥꯗ ꯃꯤꯑꯣꯏ ꯀꯌꯥ ꯊꯝꯕ ꯉꯝꯒꯅꯤ꯫" ꯍꯥꯏꯔꯝꯗꯨꯅ ꯀꯥꯗꯨꯒꯤ ꯌꯣꯠꯀꯤ ꯇꯥꯕꯨꯅꯨꯡꯗ ꯂꯩꯔꯝꯕ ꯑꯃꯨꯕ ꯃꯆꯨꯒꯤ ꯃꯇꯤꯛ ꯃꯒꯨꯟ ꯂꯩꯔꯕ ꯈꯨꯗꯣꯞ ꯑꯃꯈꯛ ꯄꯨꯊꯣꯛꯇꯨꯅ ꯄꯤꯔꯛꯏ꯫ ꯑꯗꯨꯒ ꯊꯔꯣ ꯁꯪꯕꯤꯅ, "ꯏꯁꯨ ꯅꯨꯄꯤ, ꯅꯕꯣꯛꯅ ꯉꯁꯤ ꯄꯤꯔꯤꯕ ꯈꯨꯗꯣꯞꯁꯤꯒꯤ ꯃꯇꯦꯡꯅ ꯅꯪꯒꯤ ꯃꯤꯆꯪ ꯈꯣꯝꯗꯨꯅ ꯏꯁꯨꯅ ꯅꯨꯡꯁꯤꯖꯔꯤꯕ ꯃꯥꯕꯨ ꯐꯪꯅꯕ ꯍꯣꯠꯅꯖꯔꯣꯀꯣ꯫" ꯆꯤꯡꯂꯥꯏꯉꯝꯕꯤꯁꯨ ꯅꯣꯛꯐꯦ ꯇꯧꯗꯨꯅ ꯈꯨꯗꯣꯞꯇꯨꯕꯨ ꯂꯧꯁꯤꯟꯗꯨꯅ, "ꯏꯕꯣꯛꯅ ꯅꯁꯨꯗ ꯄꯤꯕꯤꯔꯤꯕ ꯈꯨꯗꯣꯞꯁꯤꯒꯤ ꯃꯇꯦꯡꯅ ꯅꯨꯡꯁꯤꯖꯕ ꯃꯥꯕꯨ ꯑꯩꯒꯤ ꯑꯣꯏꯅ ꯐꯪꯖꯗꯨꯅ ꯏꯆꯥ ꯗꯥꯔ ꯄꯥꯟꯕ ꯉꯝꯖꯒꯦꯀꯣ ꯑꯕꯣꯛ" ꯍꯥꯏꯗꯨꯅ ꯈꯨꯔꯨꯝꯖꯔꯝꯃꯤ꯫ ꯊꯔꯣ ꯁꯪꯕꯤꯁꯨ ꯆꯤꯡꯂꯥꯏꯉꯝꯕꯤꯒꯤ ꯃꯀꯣꯛꯇ ꯅꯨꯡꯁꯤꯅ ꯅꯥꯟꯕꯤꯗꯨꯅ, "ꯏꯁꯨꯅ ꯈꯟꯖꯔꯤꯕ ꯅꯤꯡꯖꯔꯤꯃꯛꯇꯣ ꯂꯦꯞꯅꯃꯛ ꯊꯨꯡꯕ ꯉꯝꯖꯔꯣꯀꯣ" ꯍꯥꯏꯔꯝꯃꯤ꯫ ꯑꯗꯨꯝꯅ ꯊꯔꯣ ꯁꯪꯕꯤꯅ ꯄꯤꯕꯤꯔꯛꯄ ꯈꯨꯗꯣꯞ ꯑꯗꯨꯒꯤ ꯃꯇꯦꯡꯗꯒꯤ ꯃꯥꯅ ꯍꯥꯏꯕ ꯉꯥꯡꯕ ꯈꯨꯗꯤꯡꯃꯛ ꯏꯟꯕ ꯃꯅꯥꯏ ꯃꯁꯦꯜ ꯀꯌꯥ ꯊꯣꯔꯛꯂꯤ꯫ ꯅꯣꯡꯃꯒꯤ ꯅꯨꯃꯤꯠ ꯑꯃꯗ ꯆꯤꯡꯂꯥꯏꯉꯝꯕꯤ ꯃꯍꯥꯛꯅ ꯊꯧꯉꯝ ꯃꯥꯒꯤ ꯃꯃꯥ ꯂꯨꯈ꯭ꯔꯥꯕꯤꯒꯤ ꯃꯅꯥꯛꯇ ꯂꯥꯛꯇꯨꯅ ꯈꯨꯗꯣꯞ ꯑꯗꯨꯒꯤ ꯃꯇꯤꯛ ꯃꯒꯨꯟ ꯑꯗꯨꯅ ꯊꯧꯉꯝꯕꯒꯤ ꯃꯃꯥ ꯂꯨꯈ꯭ꯔꯥꯕꯤ ꯇꯝꯐꯥꯁꯅꯥꯕꯨꯁꯨ ꯈꯨꯗꯨꯝ ꯆꯟꯈꯤꯔꯝꯃꯤ꯫ ꯇꯝꯐꯥꯁꯅꯥꯕꯨ ꯃꯥꯅ ꯈꯨꯗꯨꯝ ꯆꯟꯈꯤꯕꯗꯒꯤꯗꯤ ꯃꯆꯥꯒꯤ ꯃꯐꯝꯗ ꯇꯝꯐꯥꯁꯅꯥꯅ ꯆꯤꯡꯂꯥꯏꯉꯝꯕꯤꯒ ꯃꯥꯒ ꯂꯨꯍꯣꯡꯗꯨꯅ ꯂꯩꯕꯥꯛꯁꯤꯒꯤ ꯅꯤꯡꯊꯧ ꯑꯣꯏꯅ ꯑꯋꯥꯠ ꯑꯄꯥ ꯂꯩꯇꯅ ꯂꯩꯕꯥꯛꯁꯤꯕꯨ ꯉꯥꯛ ꯁꯦꯟꯗꯨꯅ ꯂꯩꯔꯣ ꯍꯥꯏꯗꯅ ꯏꯇꯠ ꯇꯠꯇꯅ ꯊꯦꯝꯍꯜꯂꯝꯃꯤ꯫ ꯊꯧꯉꯝ ꯃꯍꯥꯛꯀꯤ ꯃꯁꯥꯗ ꯃꯃꯥꯒꯤ ꯍꯣꯡꯂꯛꯂꯤꯕ ꯃꯇꯧ ꯀꯌꯥ ꯑꯁꯤ ꯆꯤꯡꯅꯔꯗꯨꯅ ꯁꯅꯥ ꯀꯣꯅꯨꯡꯒꯤ ꯑꯍꯩꯕ ꯑꯃꯥꯏꯕ ꯄꯨꯀꯣꯛ ꯑꯣꯏꯔꯤꯕ ꯈꯝꯕꯤꯕꯨ ꯀꯧꯗꯨꯅ ꯌꯦꯡꯍꯟꯕ ꯃꯇꯝꯗꯗꯤ, ꯄ꯭ꯔꯚꯥꯁꯅ ꯃꯥꯒꯤ ꯃꯁꯥꯗ ꯐꯠꯇ꯭ꯔꯕ ꯃꯍꯤ ꯃꯌꯥꯏ ꯀꯜꯂꯔꯕ ꯄꯣꯠꯁꯛ ꯑꯃꯅ ꯁꯤꯖꯤꯟꯅꯅꯤꯡꯕ ꯃꯑꯣꯡ ꯑꯃꯗ ꯁꯤꯖꯤꯟꯅꯗꯨꯅ ꯂꯩꯔꯤ ꯍꯥꯏꯕꯗꯨ ꯈꯪꯕꯗꯒꯤ ꯐꯤꯖꯪ ꯇꯔꯦꯠ ꯈꯟꯗꯨꯅ ꯃꯩꯖꯥꯎ ꯍꯧꯒꯠꯇꯨꯅ ꯅꯨꯃꯤꯠ ꯁꯤꯡꯒꯨꯝ 7ꯅꯤ ꯑꯁꯤ ꯅꯨꯃꯤꯠꯀꯤ ꯃꯉꯥꯜ ꯐꯪꯍꯟꯗꯅ ꯂꯥꯏꯊꯧ ꯇꯧꯔꯝꯃꯤ꯫ ꯑꯗꯨꯝꯅ ꯇꯧꯕꯗꯒꯤꯗꯤ ꯇꯝꯐꯥꯁꯅꯥꯁꯨ ꯍꯥꯟꯅꯒꯤ ꯄꯨꯟꯁꯤꯗ ꯍꯟꯖꯤꯜꯂꯛꯇꯨꯅ ꯃꯃꯥ ꯃꯆꯥ ꯍꯔꯥꯎ ꯅꯨꯡꯉꯥꯏꯅ ꯂꯩꯃꯤꯟꯅꯔꯝꯃꯤ꯫ ꯂꯩꯃꯔꯦꯝꯕꯤ ꯃꯥꯒꯤ ꯃꯑꯣꯡ ꯃꯇꯧ ꯈꯪꯂꯛꯄꯗꯒꯤ ꯁꯅꯥ ꯍꯣꯡꯕ ꯅꯤꯡꯊꯧ ꯃꯍꯥꯛꯇꯤ ꯃꯥꯅ ꯃꯅꯥ ꯄꯥꯏꯕ ꯌꯥꯗꯅ ꯁꯥꯎꯅ ꯆꯪꯁꯤꯜꯂꯛꯇꯨꯅ ꯃꯥꯒꯤ ꯂꯣꯏꯅꯕꯤꯕꯨ ꯌꯦꯡꯂꯗꯨꯅ, "ꯀꯔꯤꯅꯣ ꯏꯁꯥꯅꯧ ꯅꯪꯅ ꯇꯧꯔꯝꯂꯤꯕ ꯃꯌꯥꯝ ꯑꯁꯦ? ꯅꯪꯅ ꯆꯝꯖꯔꯕ ꯃꯤꯑꯣꯏ ꯀꯌꯥꯕꯨ ꯅꯪꯒꯤ ꯃꯍꯤ ꯃꯌꯥꯏ ꯀꯜꯂꯔꯕ ꯄꯣꯠꯁꯛ ꯑꯃꯅ ꯁꯤꯖꯤꯟꯅꯅꯤꯡꯕ ꯃꯑꯣꯡꯗ ꯁꯤꯖꯤꯟꯅꯗꯨꯅ ꯊꯧꯉ ꯃꯃꯥꯒ ꯅꯪꯒ ꯂꯣꯏꯅꯅꯕ ꯍꯣꯠꯅꯔꯤꯕꯁꯤ ꯀꯔꯤꯒꯤꯅꯣ? ꯅꯄꯨꯔꯣꯏꯕ ꯑꯩ ꯑꯃ ꯏꯆꯥꯎ ꯆꯥꯎꯅ ꯂꯩꯔꯤꯉꯩ ꯑꯇꯣꯞꯄ ꯇꯝꯕ ꯑꯃꯒ ꯂꯣꯟꯗꯤꯟꯅꯒꯦ, ꯅꯄꯨꯔꯣꯏꯕ ꯑꯣꯏꯒꯦ ꯈꯟꯕꯤ ꯅꯪꯗꯤ ꯉꯁꯤ ꯍꯥꯏꯕ ꯅꯨꯃꯤꯠꯁꯤꯗꯒꯤ ꯑꯩꯒꯤ ꯅꯨꯄꯤ ꯅꯠꯇ꯭ꯔꯤ꯫ ꯁꯅꯥꯍꯣꯡꯕ ꯑꯩꯒꯤ ꯊꯥꯡꯁꯥꯡꯁꯤꯒꯤ ꯃꯌꯥꯗ ꯅꯄꯨꯟꯁꯤꯗꯣ ꯂꯣꯝꯗ꯭ꯔꯤꯉꯩ ꯅꯄꯥꯝ ꯅꯌꯨꯝ ꯅꯔꯟꯌꯥꯏ ꯆꯠꯈ꯭ꯔꯣ꯫ ꯆꯠꯂꯣ꯫ ꯅꯁꯛ ꯑꯗꯨ ꯌꯦꯡꯅꯤꯡꯗꯦ꯫" ꯁꯨꯝꯅ ꯁꯥꯎꯅ ꯃꯥꯒꯤ ꯅꯨꯄꯤꯗ ꯆꯩ ꯊꯥꯡꯂꯝꯂꯒ ꯀꯥꯗꯨꯗꯒꯤ ꯊꯣꯛꯈꯤꯒꯦ ꯇꯧꯕ ꯁꯤꯡꯂꯥꯏꯉꯝꯕꯤ ꯃꯍꯥꯛꯅ ꯈꯨꯗꯨꯝ ꯆꯟꯈ꯭ꯔꯕ ꯂꯥꯟꯃꯤ ꯀꯌꯥ ꯆꯪꯁꯤꯜꯂꯛꯇꯨꯅ ꯁꯅꯥꯍꯣꯡꯕ ꯅꯤꯡꯊꯧ ꯃꯥꯕꯨ ꯐꯥꯗꯨꯅ ꯁꯤꯡꯂꯥꯏꯉꯝꯕꯤ ꯃꯍꯥꯛꯀꯤ ꯃꯃꯥꯡꯗ ꯊꯝꯂꯝꯃꯤ꯫ ꯁꯤꯡꯂꯥꯏꯉꯝꯕꯤꯁꯨ ꯅꯣꯛꯂꯗꯨꯅ, "ꯅꯤꯄꯥ ꯑꯃ ꯑꯣꯏꯕꯒꯤ ꯀꯥꯟꯅꯐꯝ ꯂꯩꯇ꯭ꯔꯕ ꯅꯪꯕꯨ ꯑꯩꯒꯤ ꯏꯄꯨꯔꯣꯏꯕꯔꯥ? ꯃꯇꯝ ꯑꯁꯨꯛ ꯀꯨꯏꯕꯁꯦ ꯅꯪꯒꯤ ꯅꯨꯡꯁꯤ ꯈꯨꯗꯣꯜ ꯑꯣꯏꯅ ꯏꯆꯥ ꯑꯃꯠꯇ ꯄꯤꯕꯁꯨ ꯉꯝꯗꯕ, ꯀꯥꯟꯅꯗ꯭ꯔꯕ ꯅꯪꯗꯤ ꯃꯥꯂꯦꯝ ꯑꯁꯦ ꯂꯨꯝꯅꯕ ꯍꯤꯡꯕꯅꯤ꯫ ꯅꯪꯒꯤ ꯆꯥꯗꯥ ꯅꯥꯗꯥ ꯊꯝꯂꯝꯗ꯭ꯔꯕꯁꯨ ꯅꯤꯡꯊꯧ ꯈꯨꯕꯝꯁꯤꯗꯤ ꯃꯨꯠꯇꯅꯕ ꯏꯆꯥ ꯑꯃꯇꯪ ꯐꯪꯖꯅꯕ ꯑꯩꯅ ꯍꯣꯠꯅꯕꯗ ꯑꯩꯒꯤ ꯏꯐꯝꯗ ꯈꯨꯔꯧ ꯑꯣꯏꯔꯛꯄ ꯅꯪꯗꯤ ꯏꯄꯨꯔꯣꯏꯕ ꯑꯣꯏꯔꯕꯁꯨ ꯁꯤꯡꯂꯥꯏꯉꯝꯕꯤ ꯑꯩꯒꯤ ꯈꯨꯠꯇ ꯅꯊ꯭ꯋꯥꯏ ꯊꯥꯒꯗꯕꯅꯤ" ꯍꯥꯏꯗꯅ ꯁꯅꯥꯍꯣꯡꯕ ꯃꯍꯥꯛꯀꯤ ꯃꯉꯛ ꯈꯨꯗꯛ ꯑꯗꯨꯗ ꯀꯛꯂꯗꯨꯅ ꯃꯐꯝ ꯑꯗꯨꯃꯛꯇꯗ ꯁꯅꯥꯍꯣꯡꯕꯕꯨ ꯃꯊ꯭ꯋꯥꯏ ꯂꯧꯔꯝꯃꯤ꯫ ꯃꯥꯒꯤ ꯂꯥꯟꯃꯤ ꯀꯌꯥ ꯑꯗꯨꯕꯨ ꯌꯦꯡꯂꯗꯨꯅ ꯁꯤꯡꯂꯥꯏꯉꯝꯕꯤꯅ, "ꯆꯠꯂꯨ, ꯅꯤꯡꯊꯧ ꯁꯅꯥꯍꯣꯡꯕ ꯊꯪꯅꯕ ꯂꯩꯕꯥꯛꯀꯤ ꯅꯤꯡꯊꯧꯅ ꯋꯥꯇꯥꯅꯁꯤ ꯍꯥꯏꯅ ꯀꯧꯗꯨꯅ ꯃꯊ꯭ꯋꯥꯏ ꯂꯧꯈ꯭ꯔꯦ, ꯂꯥꯟꯒꯤꯗꯃꯛ ꯁꯦꯝ ꯁꯥꯔꯣ ꯍꯥꯏꯗꯅ ꯁꯒꯣꯜ ꯄꯥꯎꯖꯦꯜ ꯆꯠꯂꯨ" ꯁꯨꯝꯅ ꯍꯥꯏꯈꯤ꯫ ꯂꯥꯟꯃꯤ ꯑꯃꯅ, "ꯐꯒꯅꯤ ꯂꯩꯃꯔꯦꯝꯕꯤ꯫" ꯁꯒꯣꯜ ꯄꯥꯎꯖꯦꯜ ꯆꯠꯈ꯭ꯔꯦ꯫ ꯃꯥꯒꯤ ꯃꯅꯥꯏ ꯅꯨꯄꯤ ꯑꯃꯗ ꯌꯦꯡꯗꯨꯅ ꯃꯍꯥꯛꯅ ꯁꯦꯝꯗꯨꯅ ꯊꯝꯂꯕ ꯍꯛꯆꯥꯡꯕꯨ ꯇꯞꯅ ꯇꯞꯅ ꯃꯁꯥ ꯃꯇꯣꯝꯗ ꯁꯤꯖꯤꯜꯂꯛꯇꯨꯅ ꯇꯞꯅ ꯇꯞꯅ ꯁꯤꯈꯤꯒꯗꯕ ꯍꯨ ꯌꯥꯎꯔꯕ ꯆꯥꯅꯕꯗꯨ ꯇꯝꯐꯥꯁꯤꯅ ꯃꯥꯒꯤ ꯃꯐꯝꯗ ꯄꯤꯖꯔꯨꯆꯣ ꯍꯥꯏꯗꯨꯅ ꯌꯥꯊꯪ ꯑꯃꯨꯛ ꯇꯥꯎꯊꯈꯤꯔꯝꯃꯤ꯫ ꯅꯤꯡꯊꯧꯒꯤ ꯐꯝꯕꯥꯜꯗꯨꯗ ꯐꯝꯗꯨꯅ ꯅꯣꯛꯅ ꯅꯣꯛꯅ, "ꯑꯩꯅ ꯄꯥꯝꯈꯤꯕ ꯅꯨꯡꯁꯤꯈꯤꯕ ꯅꯪꯕꯨꯗꯤ ꯑꯩꯅ ꯏꯄꯨꯔꯣꯏꯕ ꯑꯣꯏꯗꯅ ꯇꯣꯛꯂꯣꯏ꯫ ꯅꯣꯡꯃ ꯅꯠꯇ꯭ꯔꯒ ꯅꯣꯡꯃꯗꯤ ꯅꯪꯕꯨ ꯑꯩꯒꯤ ꯏꯄꯨꯔꯣꯏꯕ ꯑꯣꯏꯗꯨꯅ ꯅꯪꯒꯤ ꯑꯣꯏ ꯊꯪꯕꯗ ꯑꯩꯅ ꯉꯥꯟꯊꯣꯏꯗꯨꯅ ꯁꯅꯥ ꯇꯝꯄꯥꯛ ꯂꯩꯕꯥꯛ ꯑꯁꯤꯕꯨ ꯉꯥꯛ ꯁꯦꯟꯗꯨꯅ ꯏꯆꯥ ꯗꯥꯔ ꯁꯟꯇꯣꯛꯇꯨꯅ ꯅꯨꯡꯉꯥꯏꯅ ꯄꯨꯟꯁꯤ ꯂꯦꯟꯈꯤꯒꯅꯤ꯫" ꯁꯨꯝꯅ ꯃꯆꯤꯜꯗ ꯁꯣꯟꯗꯨꯅ ꯈꯥꯛꯅ ꯈꯥꯛꯅ ꯅꯣꯛꯇꯨꯅ ꯂꯩꯖꯔꯤ꯫ ꯂꯩꯃꯔꯦꯝꯕꯤ ꯃꯥꯒꯤ ꯁꯅꯥ ꯌꯥꯊꯪꯅ ꯂꯩꯕꯥꯛꯁꯤꯒꯤ ꯂꯥꯟꯃꯤ ꯀꯌꯥ ꯁꯅꯥ ꯀꯣꯅꯨꯡꯗ ꯆꯣꯟꯅ ꯇꯤꯜꯂꯝꯃꯤ꯫ ꯂꯥꯟꯃꯤ ꯀꯌꯥ ꯑꯗꯨꯕꯨ ꯌꯦꯡꯂꯗꯨꯅ ꯆꯤꯡꯂꯥꯏ ꯉꯝꯕꯤꯅ, "ꯌꯦꯡꯕꯤꯌꯨ, ꯑꯩꯒꯤ ꯂꯥꯟꯃꯤ ꯈꯨꯗꯤꯡꯃꯛ ꯏꯪꯅ ꯆꯤꯛꯅ ꯑꯀꯤꯕ ꯍꯥꯏꯕꯗꯨ ꯂꯩꯇꯅ, ꯑꯋꯥꯠ ꯑꯄꯥ ꯌꯥꯎꯗꯅ ꯂꯩꯖꯔꯝꯕ ꯑꯩꯈꯣꯏꯒꯤ ꯁꯅꯥ ꯇꯝꯄꯥꯛ ꯂꯩꯕꯥꯛꯁꯤꯒꯤ ꯅꯤꯡꯊꯧ, ꯑꯩꯒꯤ ꯏꯄꯨꯔꯣꯏꯕ ꯃꯍꯥꯛꯄꯨ ꯊꯪꯅꯕ ꯂꯩꯕꯥꯛꯀꯤ ꯅꯤꯡꯊꯧꯅ ꯋꯥꯇꯥꯅꯁꯤ ꯍꯥꯏꯗꯨꯅ ꯂꯧꯅꯝ ꯇꯧꯗꯨꯅ ꯀꯧꯔꯒ ꯃꯊ꯭ꯋꯥꯏ ꯂꯧꯗꯨꯅ ꯀꯛꯂꯕ ꯂꯨꯔꯦꯜꯁꯤꯕꯨ ꯂꯩꯃꯔꯦꯝꯕꯤ ꯑꯩꯒꯤ ꯏꯐꯝꯗ ꯁꯤꯟꯅꯕꯤꯔꯛꯄ ꯍꯥꯏꯕꯁꯤ ꯂꯩꯕꯥꯛꯁꯤꯕꯨ ꯎꯁꯤꯠꯇꯕꯅꯤ꯫ ꯂꯩꯃꯔꯦꯝꯕꯤ ꯑꯃꯗꯤ ꯅꯤꯡꯊꯧ ꯁꯅꯥꯍꯣꯡꯕꯒꯤ ꯃꯄꯥꯔꯤ ꯄꯣꯛꯇꯦ, ꯃꯃꯣꯝ ꯁꯥꯠꯇꯦ ꯍꯥꯏꯗꯨꯅ ꯑꯩꯈꯣꯏꯒꯤ ꯂꯩꯕꯥꯛꯁꯤꯕꯨ ꯈꯨꯗꯨꯝ ꯆꯟꯁꯤꯟꯒꯦ ꯊꯧꯔꯥꯡꯂꯛꯄꯅꯤ꯫ ꯃꯔꯝ ꯑꯗꯨꯅ ꯏꯄꯨꯔꯣꯏꯕ ꯃꯍꯥꯛꯀꯤ ꯂꯃꯟꯁꯤꯡꯗꯨꯅ ꯊꯪꯅꯕ ꯂꯩꯕꯥꯛꯀꯤ ꯅꯤꯡꯊꯧ ꯇꯣꯂꯦꯟ ꯈꯣꯝꯕꯕꯨ ꯃꯉꯛ ꯂꯨꯔꯦꯜ ꯑꯗꯨꯕꯨ ꯀꯛꯂꯒ ꯏꯐꯝꯗ ꯁꯤꯟꯅꯕꯤꯌꯨ" ꯁꯨꯝꯅ ꯂꯥꯎꯊꯣꯔꯛꯏ꯫ ꯂꯥꯟꯃꯤ ꯀꯌꯥ ꯑꯗꯨꯁꯨ ꯂꯥꯟꯒꯤꯗꯃꯛ ꯁꯦꯝꯕ ꯁꯥꯕ ꯂꯣꯏꯔꯦ ꯍꯥꯏꯗꯨꯅ ꯂꯥꯡꯗꯨꯅ ꯂꯥꯟꯒꯤꯗꯃꯛ ꯈꯣꯡꯁꯥꯟꯅꯕ ꯇꯧꯔꯤꯉꯩ, ꯊꯧꯉꯝꯕ ꯃꯍꯥꯛꯀꯤ ꯈꯣꯡꯂꯣꯏ ꯇꯔꯨꯛ ꯑꯗꯨ ꯆꯦꯟꯁꯤꯜꯂꯛꯇꯨꯅ ꯃꯃꯥ ꯏꯕꯦꯝꯃ ꯇꯝꯐꯥꯁꯤꯅ ꯀꯔꯤꯒꯨꯝꯕ ꯐꯤꯕꯝ ꯑꯃꯗ ꯂꯩꯍꯧꯔꯦ ꯍꯥꯏꯗꯨꯅ ꯄꯥꯎꯗꯝꯂꯔꯦ꯫ ꯃꯃꯥꯒꯤ ꯄꯥꯎ ꯇꯥꯕꯗ ꯊꯧꯉꯝꯕ ꯃꯐꯝ ꯑꯗꯨ ꯊꯥꯗꯣꯛꯇꯨꯅ ꯃꯌꯨꯝ ꯃꯣꯡꯕ ꯃꯔꯥꯟ ꯌꯥꯏ ꯇꯝꯅ ꯆꯦꯟꯈꯤꯔꯝꯃꯤ꯫ ꯂꯥꯟꯃꯤ ꯂꯨꯆꯤꯡ ꯄꯨꯔꯦꯜ ꯑꯣꯏꯔꯤꯕ ꯆꯤꯡꯁꯥꯡ ꯂꯥꯛꯄꯅ ꯆꯤꯡꯂꯥꯏ ꯉꯝꯕꯤꯕꯨ ꯌꯦꯡꯂꯗꯨꯅ, "ꯂꯩꯃꯔꯦꯝꯕꯤ, ꯅꯅꯥꯏ ꯊꯧꯉꯝꯕ ꯃꯍꯥꯛꯅ ꯂꯥꯟꯐꯝꯗ ꯈꯣꯡꯁꯥꯟꯗ꯭ꯔꯕꯗꯤ ꯑꯩꯈꯣꯏꯅ ꯃꯇꯤꯛ ꯃꯊꯧꯅꯥ ꯂꯩꯔꯕ ꯈꯨꯀꯟ ꯄꯥꯡꯒꯜꯂꯕ ꯅꯤꯡꯊꯧ ꯇꯣꯂꯦꯟ ꯈꯣꯝꯕꯕꯨ ꯃꯥꯏꯊꯤꯕ ꯄꯤꯕ ꯍꯥꯏꯕꯗꯨꯗꯤ ꯑꯣꯏꯊꯣꯛꯇꯕꯅꯤ꯫ ꯃꯔꯝ ꯑꯗꯨꯅ ꯅꯅꯥꯏ ꯊꯧꯉꯝꯕ ꯃꯍꯥꯛꯄꯨ ꯉꯥꯏꯕ ꯑꯣꯏꯅ ꯅꯣꯡꯃ ꯅꯤꯅꯤꯗꯤ ꯃꯃꯥ ꯏꯕꯦꯝꯃ ꯇꯝꯐꯥꯁꯅꯥ ꯃꯍꯥꯛꯄꯨ ꯐꯒꯠꯂꯛꯄ ꯉꯥꯏꯈꯤꯁꯤ ꯍꯥꯏꯕꯕꯨ ꯁꯅꯥ ꯋꯥꯈꯜ ꯑꯃꯨꯛꯇ ꯇꯧꯕꯤꯌꯨꯗꯣ ꯍꯥꯏꯗꯨꯅ ꯍꯪꯒꯠꯆꯔꯝꯃꯤ꯫ ꯆꯤꯡꯂꯥꯏꯉꯝꯕꯤꯁꯨ ꯉꯥꯏꯍꯥꯛ ꯋꯥꯈꯜ ꯇꯧꯗꯨꯅ, "ꯆꯨꯝꯃꯤ, ꯂꯨꯆꯤꯡ ꯄꯨꯔꯦꯜꯅ ꯇꯥꯛꯄꯤꯕ꯫ ꯑꯗꯨꯕꯨ ꯊꯧꯉꯝꯕ ꯃꯍꯥꯛꯄꯨ ꯌꯥꯎꯗ꯭ꯔꯕꯗꯤ ꯇꯣꯂꯦꯟ ꯈꯣꯝꯕ ꯅꯤꯡꯊꯧꯕꯨ ꯃꯥꯏꯊꯤꯕ ꯄꯤꯕꯗꯤ ꯀꯩꯗꯧꯅꯨꯡꯗ ꯑꯣꯏꯊꯣꯛꯂꯣꯏ꯫ ꯑꯗꯨꯅ ꯂꯨꯆꯤꯡ ꯄꯨꯔꯦꯜꯒꯤ ꯋꯥꯐꯝ ꯑꯁꯤ ꯉꯥꯛꯄ ꯑꯣꯏꯅ ꯅꯨꯃꯤꯠ ꯁꯤꯡꯕꯨꯝ ꯍꯨꯝꯅꯤꯗꯤ ꯌꯦꯡꯂꯁꯤ꯫ ꯃꯁꯤꯗ ꯃꯃꯥ ꯏꯕꯦꯝꯃ ꯇꯝꯐꯥꯁꯅꯥ ꯃꯍꯥꯛꯅ ꯐꯒꯠꯂꯛꯇ꯭ꯔꯕꯗꯤ ꯅꯨꯄꯤꯖꯥ ꯑꯣꯏꯔꯕꯁꯨ ꯃꯊꯤꯛ ꯃꯊꯧꯅꯥꯗ ꯊꯧꯉꯝꯕꯗꯒꯤ ꯀꯔꯤꯁꯨ ꯇꯥꯗ꯭ꯔꯕꯤ ꯂꯨꯆꯤꯡ ꯄꯨꯔꯦꯜꯒꯤ ꯅꯥꯏꯇꯣꯝ ꯄꯣꯛꯆꯕꯤ ꯆꯤꯡꯁꯥꯡ ꯂꯥꯛꯄꯤꯕꯨ ꯄꯨꯗꯨꯅ ꯈꯣꯡꯁꯥꯟꯕꯤꯌꯨ" ꯍꯥꯏꯗꯨꯅ ꯍꯥꯏꯔꯛꯂꯝꯃꯤ꯫ ꯂꯩꯃꯔꯦꯝ ꯏꯃꯥꯒꯤ ꯁꯅꯥ ꯌꯥꯊꯪ ꯀꯣꯛꯊꯛꯇ ꯍꯥꯞꯇꯨꯅ ꯆꯤꯡꯁꯥꯡ ꯂꯥꯛꯄ ꯃꯥꯁꯨ ꯃꯌꯨꯝ ꯃꯣꯡꯕ ꯃꯔꯥꯟꯌꯥꯏ ꯇꯝꯅ ꯍꯟꯈ꯭ꯔꯦ꯫ ꯁꯨꯝꯅ ꯃꯥꯏ ꯃꯥꯏ ꯍꯟꯅꯈꯤꯕꯅ ꯃꯐꯝꯗꯨꯗ ꯆꯤꯡꯂꯥꯏꯉꯝꯕꯤ ꯃꯍꯥꯛ ꯃꯇꯣꯝꯇ ꯉꯥꯏꯍꯧꯔꯦ꯫ ꯆꯤꯡꯂꯥꯏꯉꯝꯕꯤ ꯅꯣꯛꯐꯦꯠ ꯇꯧꯗꯨꯅ, "ꯑꯩꯒꯤ ꯑꯅꯤꯡꯕ ꯑꯄꯥꯝꯕ ꯊꯨꯡꯒꯗꯕ ꯀꯨꯏꯗ꯭ꯔꯤ꯫ ꯋꯥꯗꯧꯔꯤꯗ ꯅꯨꯃꯤꯠ ꯁꯤꯡꯕꯨꯝ ꯍꯨꯝꯅꯤ ꯉꯥꯏꯒꯗꯕꯁꯤ꯫" ꯁꯨꯝꯅ ꯃꯆꯤꯜꯗ ꯁꯣꯟꯗꯨꯅ ꯅꯣꯛꯇꯨꯅ ꯂꯩꯍꯧꯔꯤ꯫ ꯃꯇꯝ ꯃꯥꯅ ꯑꯁꯨꯝ ꯑꯁꯨꯝ ꯍꯧꯈꯤꯕꯅ ꯅꯨꯃꯤꯠ ꯁꯤꯡꯕꯨꯝ ꯍꯨꯝꯅꯤ ꯁꯨꯒꯗꯕ ꯅꯣꯡꯃꯇ ꯉꯥꯏꯁꯤꯜꯂꯛꯂꯤ꯫ ꯑꯗꯨꯕꯨ ꯑꯁꯣꯝꯗꯗꯤ ꯐꯒꯠꯂꯛꯄꯒꯤ ꯃꯍꯨꯠꯇ ꯇꯝꯐꯥꯁꯅꯥꯒꯤ ꯍꯛꯆꯥꯡꯗꯤ ꯅꯣꯡꯃ ꯅꯣꯡꯃꯒꯤ ꯑꯁꯨꯝ ꯑꯁꯨꯝ ꯁꯣꯛꯆꯤꯜꯂꯛꯂꯝꯃꯤ꯫ ꯊꯔꯣ ꯁꯪꯕꯤ ꯃꯍꯥꯛꯅ ꯊꯥꯈꯤꯕ ꯑꯀꯟꯕꯤ ꯍꯤꯗꯥꯛ ꯑꯃ ꯑꯣꯏꯈꯤꯕꯅ ꯀꯅꯥꯅꯁꯨ ꯇꯝꯐꯥꯁꯅꯥꯕꯨ ꯀꯟꯕꯒꯤ ꯄꯥꯡꯒꯜ ꯂꯩꯔꯝꯗꯦ꯫ ꯍꯥꯏꯅꯈꯤꯕꯒꯤ ꯃꯇꯨꯡ ꯏꯟꯅ ꯆꯤꯡꯁꯥꯡ ꯂꯥꯛꯄꯤ ꯃꯍꯥꯛꯁꯨ ꯂꯥꯟꯐꯝꯗ ꯆꯠꯅꯅꯕ ꯁꯦꯝ ꯁꯥꯗꯨꯅ ꯂꯩꯈ꯭ꯔꯦ꯫ ꯆꯠꯂꯝꯗꯥꯏꯒꯤ ꯃꯇꯝꯗ ꯊꯧꯉꯝꯕ ꯑꯃꯗꯤ ꯃꯃꯥ ꯏꯕꯦꯝꯃ ꯇꯝꯐꯥꯁꯅꯥꯕꯨ ꯑꯃꯨꯛꯇ ꯎꯅꯔꯝꯒꯦ ꯍꯥꯏꯗꯅ ꯑꯍꯤꯡ ꯑꯗꯨꯗ ꯆꯤꯡꯁꯥꯡ ꯂꯥꯛꯄꯤ ꯂꯥꯛꯂꯝꯃꯤ꯫ ꯀꯥꯡꯂꯧ ꯂꯩꯅ ꯊꯦꯡꯂꯕ ꯃꯇꯝ ꯑꯗꯨꯗ ꯂꯥꯛꯇꯨꯅ ꯊꯧꯉꯝꯕ ꯑꯃꯗꯤ ꯆꯤꯡꯁꯥꯡ ꯂꯥꯛꯄꯤ ꯃꯈꯣꯏ ꯑꯅꯤꯃꯛ ꯎꯅꯔꯝꯃꯤ꯫ ꯊꯧꯉꯝꯕꯅ, "ꯏꯁꯥꯅꯧ, ꯍꯌꯦꯡ ꯏꯅꯨꯡꯇꯩꯅ ꯉꯥꯟꯕꯒ ꯂꯥꯟꯐꯝꯗ ꯑꯩꯒꯤ ꯏꯍꯨꯠ ꯁꯤꯟꯗꯨꯅ ꯈꯣꯡꯁꯥꯟꯕꯤꯒꯅꯤ ꯍꯥꯏꯔꯤꯕꯗꯨꯕꯨ ꯁꯣꯏꯗ꯭ꯔꯕꯔꯥ?" ꯆꯤꯡꯁꯥꯡ ꯂꯥꯛꯄꯤꯁꯨ, "ꯁꯣꯏꯗ꯭ꯔꯦ ꯏꯁꯥꯕꯤ꯫ ꯂꯩꯃꯔꯦꯝꯕꯤ ꯃꯍꯥꯛꯀꯤ ꯁꯅꯥ ꯌꯥꯊꯪꯅ ꯅꯅꯥꯎꯕꯨ ꯅꯍꯥꯛꯀꯤ ꯅꯍꯨꯠ ꯁꯤꯟꯗꯨꯅ ꯂꯥꯟꯐꯝ ꯃꯥꯏꯀꯩ ꯄꯥꯡꯂꯣ ꯍꯥꯏꯗꯨꯅ ꯌꯥꯊꯪ ꯇꯧꯊꯕꯤꯔꯛꯂꯤ꯫ ꯀꯔꯤꯒꯨꯝꯕ ꯇꯣꯂꯦꯟ ꯈꯣꯡꯕ ꯃꯍꯥꯛꯄꯨ ꯃꯥꯏꯊꯤꯕ ꯄꯤꯗꯨꯅ ꯑꯩꯅ ꯑꯃꯨꯛ ꯍꯟꯅ ꯂꯥꯟꯐꯝꯗꯨꯗꯒꯤ ꯍꯜꯂꯛꯂꯕꯗꯤ ꯏꯕꯥꯅꯤ ꯑꯃꯨꯛ ꯍꯟꯅ ꯎꯅꯈꯤꯁꯤꯀꯣ꯫" ꯑꯁꯨꯝꯅ ꯊꯥꯎꯉꯝꯕꯒꯤ ꯃꯊꯥꯗ ꯀꯣꯟꯗꯨꯅ ꯀꯞꯅ ꯀꯞꯅ ꯍꯥꯏꯖꯔꯛꯂꯝꯃꯤ꯫ ꯊꯥꯎꯉꯝꯕꯁꯨ ꯇꯞꯅ, ꯊꯥꯎꯉꯝꯕ ꯑꯩꯒꯤ ꯆꯥꯅ ꯊꯣꯏꯔꯕ ꯆꯤꯡꯁꯥꯡ ꯂꯥꯛꯄ ꯃꯍꯥꯛꯀꯤ ꯃꯃꯣꯝꯂꯣꯏ ꯆꯤꯡꯁꯥꯡ ꯂꯥꯛꯄꯤꯅꯕꯨ ꯂꯥꯟꯐꯝꯗ ꯃꯥꯏꯊꯤꯒꯅꯤ ꯍꯥꯏꯕꯗꯤ ꯊꯥꯎꯉꯝꯕ ꯑꯩꯅ ꯊꯥꯖꯗꯦꯗꯣ꯫ ꯇꯣꯂꯦꯟ ꯈꯣꯝꯕꯒꯨꯝꯂꯕ ꯈꯨꯀꯟ ꯄꯥꯡꯒꯜꯂꯕ ꯅꯤꯡꯊꯧ ꯆꯥꯝꯃ ꯆꯥꯝꯃ ꯂꯥꯛꯂꯕꯁꯨ ꯏꯁꯥꯅ ꯅꯪꯕꯨ ꯃꯥꯏꯊꯤꯕ ꯄꯤꯕ ꯍꯥꯏꯕꯗꯨꯗꯤ ꯑꯣꯏꯊꯣꯛꯇꯕꯅꯤ꯫ ꯅꯍꯥꯛ ꯁꯣꯏꯗꯅ ꯍꯜꯂꯛꯈꯤꯒꯗꯕꯅꯤ꯫ ꯂꯥꯟꯉꯝ ꯐꯤꯔꯥꯜ ꯄꯥꯏꯗꯅ ꯍꯋꯥꯏꯔꯛꯂꯣꯀꯣ꯫ ꯄꯥꯈꯪꯅ ꯋꯥꯅ ꯉꯥꯏꯍꯧꯔꯤ ꯍꯥꯏꯕꯁꯤꯃꯇꯪꯗꯤ ꯀꯥꯎꯕꯤꯒꯅꯨꯀꯣ ꯏꯁꯥꯅꯧ ꯍꯥꯏꯗꯅ ꯊꯥꯎꯉꯝꯕꯁꯨ ꯆꯤꯡꯁꯥꯡ ꯂꯥꯛꯄꯤꯕꯨ ꯃꯊꯥꯅꯨꯡꯗ ꯆꯦꯠꯅ ꯀꯣꯟꯁꯤꯟꯕꯤꯔꯝꯃꯤ꯫ ꯑꯗꯨꯝꯅ ꯑꯍꯤꯡ ꯑꯗꯨꯃ ꯃꯈꯣꯏ ꯑꯅꯤ ꯅꯨꯡꯁꯤꯅ ꯄꯨꯟꯃꯤꯟꯅꯗꯨꯅ ꯂꯩꯊꯣꯛꯂꯤ꯫ ꯏꯅꯨꯡ ꯉꯥꯜꯂꯛꯂꯕ ꯃꯇꯝꯗꯨꯗ ꯅꯨꯡꯉꯥꯏꯅ ꯇꯨꯡꯈꯨꯟ ꯇꯥꯟꯗꯨꯅ ꯂꯩꯖꯔꯤꯕ ꯃꯁꯥꯕꯤꯕꯨ ꯌꯦꯡꯂꯗꯨꯅ, "ꯂꯥꯟꯉꯝ ꯐꯤꯔꯥꯟ ꯄꯥꯏꯗꯨꯅ ꯑꯩꯅ ꯃꯐꯝꯁꯤꯗ ꯁꯣꯏꯗꯅ ꯍꯜꯂꯛꯈꯤꯅꯤ ꯁꯥꯕꯤ꯫ ꯅꯅꯥꯎꯅ ꯃꯐꯝ ꯑꯁꯤ ꯌꯧꯔꯛꯄꯒ ꯂꯩꯕꯥꯛ ꯃꯤꯌꯥꯝ ꯈꯪꯅ ꯅꯍꯥꯛꯀꯤ ꯂꯣꯏꯅꯕꯤ ꯑꯣꯏꯖꯒꯦꯀꯣ ꯏꯁꯥꯕꯤ" ꯍꯥꯏꯔꯝꯗꯨꯅ ꯆꯤꯡꯁꯥꯡ ꯂꯥꯛꯄꯤꯁꯨ ꯀꯅꯥ ꯎꯗ꯭ꯔꯤꯉꯩ ꯃꯌꯨꯝ ꯃꯣꯡꯕ ꯃꯔꯥꯟꯌꯥꯏꯗ ꯍꯜꯋꯥꯏꯈꯤꯔꯝꯃꯤ꯫ ꯑꯗꯨꯝꯅ ꯍꯧꯈꯤꯕꯅ ꯏꯅꯨꯡ ꯇꯩꯅ ꯉꯥꯜꯂꯛꯄꯒ ꯆꯤꯡꯁꯥꯡ ꯂꯥꯛꯄ ꯃꯍꯥꯛꯅ ꯂꯨꯆꯤꯡꯗꯨꯅ ꯆꯤꯡꯁꯥꯡ ꯂꯥꯛꯄꯤ ꯃꯥꯁꯨ ꯃꯥꯒꯤ ꯆꯥꯎꯔꯕ ꯂꯨꯄꯥ ꯃꯆꯨꯒꯤ ꯅꯨꯡꯊꯪꯗꯨ ꯄꯥꯏꯗꯨꯅ ꯁꯒꯣꯜ ꯊꯛꯇ ꯐꯝꯗꯦꯡꯗꯨꯅ ꯂꯥꯟꯒꯤꯗꯃꯛ ꯊꯣꯔꯛꯂꯤ꯫ ꯃꯃꯣꯝ ꯑꯃꯗꯤ ꯃꯄꯨꯔꯣꯏꯕ ꯑꯅꯤꯅ ꯂꯥꯟꯐꯝꯗ ꯈꯣꯡꯁꯥꯅꯕ ꯊꯣꯔꯛꯂꯤꯕꯗꯨ ꯌꯦꯡꯗꯨꯅ ꯑꯏꯪꯕꯤ ꯀꯞꯅ ꯀꯞꯅ ꯂꯩꯖꯍꯧꯏ꯫ ꯑꯗꯨꯕꯨ ꯆꯤꯡꯂꯥꯏ ꯉꯝꯕꯤ ꯃꯥꯗꯤ ꯆꯤꯡꯁꯥꯡ ꯂꯥꯛꯄꯤꯅ ꯂꯥꯟꯒꯤꯗꯃꯛ ꯆꯠꯈ꯭ꯔꯤꯕꯗꯨꯕꯨ ꯌꯦꯡꯗꯨꯅ ꯆꯤꯝꯕꯥꯜꯗ ꯃꯃꯣꯟ ꯃꯤꯅꯣꯛꯇꯝ, "ꯏꯁꯥꯕꯤ ꯃꯍꯥꯛꯄꯨ ꯑꯩꯒꯤ ꯏꯄꯨꯔꯣꯏꯕ ꯑꯣꯏꯕ ꯍꯥꯏꯕꯁꯦ ꯆꯤꯡꯂꯥꯏ ꯉꯝꯕꯤ ꯑꯩꯒꯤ ꯍꯣꯡꯂꯔꯣꯏꯗꯕ ꯋꯥꯁꯛꯅꯤ꯫ ꯂꯥꯟꯐꯝꯗꯒꯤ ꯍꯜꯂꯛꯄ ꯑꯃꯨꯛ ꯍꯟꯅ ꯍꯜꯂꯛꯄꯁꯨ ꯉꯝꯗ ꯅꯊ꯭ꯋꯥꯏ ꯊꯥꯔꯨꯔꯣꯀꯣ ꯆꯤꯡꯁꯥꯡ ꯂꯥꯛꯄꯤ꯫" ꯁꯨꯝꯅ ꯃꯆꯤꯜꯗ ꯁꯣꯟꯗꯨꯅ ꯂꯥꯟꯒꯤꯗꯃꯛ ꯆꯠꯈ꯭ꯔꯤꯕꯗꯨꯕꯨ ꯌꯦꯡꯗꯨꯅ ꯂꯩꯖꯍꯧꯏ꯫ ꯆꯤꯡꯁꯥꯡ ꯂꯥꯛꯄꯤꯁꯨ ꯑꯃꯨꯛꯇꯪ ꯍꯟꯅ ꯃꯁꯥꯕꯤꯅ ꯂꯦꯞꯇꯨꯅ ꯅꯣꯛꯃꯤꯕ ꯃꯥꯏꯊꯣꯡꯗ ꯃꯍꯥꯛꯄꯨ ꯕꯤꯗꯥꯏ ꯄꯤꯗꯨꯅ ꯂꯩꯍꯧꯔꯤꯕꯗꯨꯕꯨ ꯌꯦꯡꯖꯔꯛꯏ꯫ ꯆꯤꯡꯁꯥꯡ ꯂꯥꯛꯄꯤꯁꯨ ꯅꯣꯛꯐꯦꯠ ꯇꯧꯗꯨꯅ ꯃꯥꯒꯤ ꯂꯨꯄꯥ ꯃꯆꯨꯒꯤ ꯆꯥꯎꯔꯕ ꯅꯨꯡꯙꯪꯗꯨ ꯋꯥꯡꯅ ꯊꯥꯡꯀꯠꯂꯗꯨꯅ ꯑꯃꯨꯛ ꯍꯟꯅ ꯃꯍꯥꯛ ꯍꯜꯂꯛꯈꯤꯅꯤ ꯍꯥꯏꯕꯒꯨꯝ ꯇꯧꯔꯝꯂꯒ ꯅꯨꯡꯁꯤ ꯃꯥꯒꯤ ꯃꯕꯨꯛꯇ ꯅꯥꯟꯗꯨꯅ ꯅꯣꯛꯐꯦꯠ ꯇꯧꯔꯛꯇꯨꯅ ꯊꯧꯉꯝꯕꯗ ꯌꯦꯡꯂꯛꯏ꯫ ꯇꯧꯅꯔꯤꯕ ꯃꯇꯧ ꯑꯗꯨ ꯎꯕꯗ ꯆꯤꯡꯂꯥꯏꯉꯝꯕꯤ ꯁꯥꯎꯅꯤꯡꯕꯅ ꯃꯁꯥꯗꯨ ꯊꯛ ꯊꯛ ꯅꯤꯛꯂꯝꯃꯤ꯫ ꯑꯗꯨꯝ ꯈꯪꯂꯦ, ꯆꯤꯡꯁꯥꯡ ꯂꯥꯛꯄꯤ ꯃꯍꯥꯛꯀꯤ ꯈꯣꯏꯖꯤ ꯈꯥꯗ ꯊꯧꯉꯝꯕꯒꯤ ꯅꯨꯡꯁꯤ ꯈꯨꯗꯣꯜꯅ ꯃꯤꯇꯝꯈ꯭ꯔꯦ ꯍꯥꯏꯕꯗꯨꯗꯤ꯫ ꯃꯈꯨꯠ ꯈꯨꯇꯨꯝꯗꯨ ꯆꯦꯠꯅ ꯇꯥꯁꯤꯟꯗꯨꯅ ꯑꯁꯥꯎꯕ ꯑꯃꯒ ꯂꯣꯏꯅꯅ, "ꯂꯥꯟꯐꯝꯗꯒꯤ ꯍꯜꯂꯛꯂꯕꯁꯨ ꯅꯪꯕꯨꯗꯤ ꯑꯩꯅ ꯅꯊ꯭ꯋꯥꯏ ꯂꯧꯒꯅꯤ꯫ ꯅꯈꯣꯏ ꯑꯅꯤꯒꯤ ꯅꯨꯡꯁꯤꯅꯕꯗꯤ ꯆꯤꯡꯂꯥꯏꯉꯝꯕꯤ ꯑꯩꯅ ꯂꯩꯔꯤꯉꯩꯗ ꯀꯩꯗꯧꯅꯨꯡꯗ ꯄꯟꯊꯨꯡ ꯌꯧꯍꯜꯂꯣꯏ꯫" ꯁꯨꯝꯅ ꯃꯆꯤꯜꯗ ꯁꯣꯟꯗꯨꯅ ꯃꯃꯤꯠꯇꯨ ꯈꯥꯅ ꯆꯠꯈ꯭ꯔꯤꯕꯤ ꯆꯤꯡꯁꯥꯡ ꯂꯥꯛꯄꯤ ꯃꯍꯥꯛꯄꯨ ꯌꯦꯡꯗꯨꯅ ꯀꯟꯅ ꯀꯟꯅ ꯂꯥꯎꯔꯛꯏ꯫ ꯃꯁꯥꯗꯨ ꯅꯣꯝ ꯅꯣꯝꯗꯨꯅ, "ꯑꯕꯦꯝ, ꯇꯥꯕ꯭ꯔꯣ? ꯑꯕꯦꯝ!" ꯄꯨꯁꯄꯥ ꯃꯤꯀꯞ ꯊꯣꯛꯂꯛꯇꯨꯅ, "ꯗꯥ, ꯀꯩꯗꯧꯔꯦ?" ꯍꯥꯏꯅ ꯍꯪꯂꯛꯏ꯫ ꯁꯤꯕ꯭ꯔꯥꯁꯨ, "ꯀꯩꯅꯣ, ꯏꯈꯦꯡ ꯆꯤꯡꯖꯥꯎ ꯌꯧꯔꯦ, ꯂꯥꯛꯑꯣ꯫" ꯄꯨꯁꯄꯥꯁꯨ, "ꯍꯣꯏ" ꯍꯥꯏꯗꯅ ꯒꯥꯔꯤꯗꯨꯗꯒꯤ ꯀꯨꯝꯊꯔꯛꯂꯤ꯫ ꯄꯨꯁꯄꯥ ꯆꯥꯎꯔꯕ ꯆꯤꯡꯖꯥꯎꯗꯨ ꯎꯔꯨꯕꯗ ꯃꯁꯥꯗ ꯀꯔꯤꯅꯣ ꯈꯪꯗꯕ ꯑꯃ ꯈꯪꯐꯥꯎ ꯐꯥꯎꯔꯛꯏ꯫ ꯃꯃꯤꯠꯇ ꯐꯤꯕꯝ ꯀꯥꯏꯅ ꯀꯥꯏꯅ ꯁꯤꯗꯨꯅ ꯇꯥꯔꯤꯕ ꯃꯤꯑꯣꯏ ꯀꯌꯥ ꯎꯔꯛꯂꯤ꯫ ꯃꯅꯥꯀꯣꯡꯗꯨꯗꯁꯨ ꯈꯨꯠꯂꯥꯏ ꯑꯅꯤꯅ ꯊꯦꯡꯅꯕꯒꯤ ꯑꯀꯟꯕ ꯂꯥꯟꯐꯝ ꯑꯃ ꯁꯣꯛꯅꯕꯒꯤ ꯈꯣꯟꯖꯦꯜꯇꯅ ꯄꯨꯁꯄꯥꯒꯤ ꯃꯅꯥꯀꯣꯡꯗ ꯅꯤꯜꯈ꯭ꯔꯦ꯫ ꯈꯣꯟꯖꯦꯜ ꯀꯌꯥ ꯑꯗꯨꯅ ꯄꯨꯁꯄꯥ ꯃꯅꯥꯀꯣꯡꯗꯨ ꯃꯦꯟꯁꯤꯟꯗꯨꯅ ꯃꯃꯤꯠ ꯑꯅꯤꯃꯛ ꯀꯟꯅ ꯎꯏꯁꯤꯜꯂꯒ ꯐꯝꯊꯗꯨꯅ ꯂꯩꯈꯤꯔꯝꯃꯤ꯫ ꯁꯤꯕ꯭ꯔꯥꯁꯨ ꯆꯦꯟꯁꯤꯜꯂꯛꯇꯨꯅ, "ꯍꯩꯃꯥ, ꯑꯕꯦꯝ, ꯀꯩꯗꯧꯔꯒꯦ? ꯂꯝꯁꯥꯡ ꯂꯥꯛꯄꯒꯤ ꯀꯣꯛ ꯉꯥꯎꯔꯤꯕ꯭ꯔꯣ?" ꯁꯨꯝꯅ ꯄꯥꯈꯠꯅ ꯍꯪꯂꯛꯏ꯫ ꯄꯨꯁꯄꯥ ꯋꯥꯗꯤ ꯑꯃꯠꯇ ꯉꯥꯡꯂꯛꯇꯦ, ꯎꯪ ꯍꯥꯏꯕꯒꯨꯝ ꯃꯀꯣꯛꯇꯨ ꯇꯞꯅ ꯅꯣꯝꯂꯛꯏ꯫ ꯁꯤꯕ꯭ꯔꯥꯁꯨ, "ꯐꯔꯦꯁꯦ, ꯉꯥꯏꯍꯥꯛ ꯄꯣꯊꯥꯅꯕ ꯇꯧꯁꯤ" ꯍꯥꯏꯗꯅ ꯃꯥꯅ ꯅꯍꯥꯟ ꯂꯧꯔꯛꯄ ꯈꯨꯟꯖꯥ ꯅꯨꯄꯥ ꯑꯃꯒꯤ ꯅꯝꯕꯔꯗꯨꯗ ꯀꯣꯜ ꯇꯧꯗꯨꯅ ꯆꯤꯡꯈꯣꯡ ꯌꯧꯔꯦ ꯍꯥꯏꯗꯨꯅ ꯄꯥꯎ ꯇꯝꯂꯛꯏ꯫ ꯂꯥꯏꯕꯛ ꯐꯕꯅ ꯆꯤꯡꯈꯣꯡꯗꯨꯒꯤ ꯃꯅꯥꯛ ꯅꯛꯅ ꯅꯤꯄꯥꯗꯨꯒꯤ ꯃꯌꯨꯝꯗꯨ ꯂꯩꯔꯝꯗꯨꯅ ꯄꯨꯁꯄꯥꯕꯨ ꯄꯨꯁꯤꯟꯗꯨꯅ ꯐꯖꯅ ꯍꯤꯞꯍꯜꯂꯝꯃꯤ꯫ ꯉꯥꯏꯍꯥꯛꯇꯣ ꯑꯗꯨꯝꯅ ꯄꯣꯊꯥꯔꯨꯕꯗꯒꯤ ꯃꯁꯥꯗꯨ ꯀꯔꯤꯁꯨ ꯇꯧꯗ꯭ꯔꯤ ꯍꯥꯏꯗꯅ ꯈꯨꯟꯖꯥ ꯅꯤꯄꯥꯗꯨꯒ ꯂꯣꯏꯅꯅ ꯄꯨꯁꯄꯥ, ꯃꯦꯔꯤꯅꯥ ꯑꯃꯗꯤ ꯁꯤꯕꯔꯥꯖ ꯌꯥꯏꯕꯤ ꯂꯣꯛꯀꯤ ꯂꯣꯛꯁꯞ ꯑꯗꯨ ꯇꯝꯅ ꯆꯠꯈ꯭ꯔꯦ꯫ ꯁꯨꯝ ꯁꯨꯝ ꯂꯥꯛꯄꯅ ꯌꯥꯏꯕꯤ ꯂꯣꯛꯀꯤ ꯂꯣꯛꯅꯨꯡ ꯑꯗꯣꯝꯗ ꯃꯈꯣꯏ ꯃꯔꯤ ꯄꯨꯟꯅ ꯀꯨꯝꯊꯔꯛꯂꯝꯃꯤ꯫ ꯌꯥꯏꯕꯤ ꯂꯣꯛꯀꯤ ꯂꯣꯛꯁꯞ ꯑꯗꯨꯗ ꯀꯨꯝꯊꯔꯛꯄꯒ ꯄꯨꯁꯄꯥꯒꯤ ꯅꯥꯀꯣꯡꯗ ꯃꯊꯣꯡ ꯃꯔꯝ ꯏꯈꯪ ꯈꯪꯗꯅ, "ꯃꯆꯥ ꯏꯕꯦꯝꯃ ꯆꯤꯡꯁꯥꯡ ꯂꯥꯛꯄꯤꯅ ꯌꯥꯏꯐꯔꯦ, ꯌꯥꯏꯐꯔꯦ!" ꯑꯁꯨꯝꯅ ꯂꯥꯎꯕꯒꯤ ꯈꯣꯟꯖꯦꯜꯇꯅ ꯄꯨꯡꯅꯤꯟ ꯅꯤꯜꯂꯛꯂꯝꯃꯤ꯫ ꯄꯨꯁꯄꯥꯒꯤ ꯃꯁꯥꯗ ꯍꯩꯅꯗꯕ ꯀꯌꯥ ꯑꯃꯁꯨ ꯐꯥꯎꯕꯗ ꯅꯠꯇꯅ, ꯇꯝꯊꯤꯔꯕꯤ ꯅꯨꯄꯤ ꯑꯃꯅ ꯈꯥꯛꯅ ꯈꯥꯛꯅ ꯅꯣꯛꯂꯕ, ꯌꯥꯛꯂꯕ ꯈꯣꯟꯖꯦꯜ ꯑꯃꯗ ꯂꯥꯎ ꯈꯣꯡꯕꯒꯤ ꯈꯣꯟꯖꯦꯜ ꯀꯌꯥ ꯑꯃꯁꯨ ꯇꯥꯔꯛꯂꯦ꯫ ꯄꯨꯁꯄꯥ ꯀꯔꯤꯅꯣ ꯃꯉꯣꯟꯗ ꯉꯁꯤ ꯃꯐꯝ ꯑꯁꯤ ꯌꯧꯔꯛꯄꯒ ꯇꯧꯔꯤꯕ ꯃꯌꯥꯝꯁꯤꯕꯨ ꯈꯜꯂꯔꯗꯨꯅ ꯀꯤꯅ ꯀꯤꯅ ꯁꯤꯕ꯭ꯔꯥꯖꯀꯤ ꯃꯇꯨꯡꯗ ꯌꯥꯟꯗꯨꯅ ꯆꯠꯂꯝꯃꯤ꯫ ꯑꯗꯨꯝꯅ ꯑꯁꯨꯝ ꯑꯁꯨꯝ ꯆꯪꯁꯤꯜꯂꯛꯄꯅ ꯎꯔꯤ, ꯃꯤꯠꯃꯥꯡꯗꯨꯗ ꯆꯥꯎꯔꯕ ꯀꯣꯝꯖꯥꯎ ꯑꯃꯒꯨꯝ ꯂꯩꯕꯥꯛ ꯂꯩꯔꯣꯟ ꯅꯨꯡꯗꯨꯗ ꯍꯨꯠꯊꯈ꯭ꯔꯤꯕ ꯃꯐꯝꯗꯣ꯫ ꯃꯐꯝ ꯑꯗꯨ ꯍꯦꯛ ꯎꯔꯨꯕꯗꯒꯤ ꯄꯨꯁꯄꯥꯒꯤ ꯃꯁꯥꯗ ꯀꯔꯤꯅꯣ ꯈꯪꯗꯕ ꯌꯥꯝꯅ ꯍꯩꯅꯗꯕ ꯃꯅꯝ ꯃꯍꯥ ꯀꯌꯥ ꯑꯃ ꯅꯝꯕ ꯍꯧꯔꯛꯏ꯫ ꯃꯅꯥꯇꯣꯟꯗꯨ ꯃꯦꯟꯁꯤꯟꯗꯨꯅ ꯍꯨꯠꯊꯈ꯭ꯔꯤꯕ ꯃꯐꯝ ꯑꯗꯨꯗ ꯌꯦꯡꯗꯨꯅ ꯂꯩꯔꯤꯉꯩ, ꯂꯩꯕꯥꯛ ꯂꯩꯔꯣꯜ ꯅꯨꯡꯗꯨꯗꯒꯤ ꯑꯃꯨꯕ ꯃꯩꯈꯨ ꯀꯌꯥꯅ ꯋꯪ ꯋꯪ ꯂꯥꯎꯅ ꯀꯥꯗꯨꯅ ꯂꯩꯔꯤꯕꯗꯨ ꯄꯨꯁꯄꯥꯒꯤ ꯃꯃꯤꯠꯇ ꯎꯔꯛꯏ꯫ ꯑꯗꯨꯕꯨ ꯑꯉꯛꯄꯅꯤ, ꯂꯩꯕꯥꯛ ꯂꯩꯔꯣꯜ ꯅꯨꯡꯗꯨꯗꯒꯤ ꯑꯃꯨꯕ ꯃꯩꯈꯨ ꯀꯌꯥꯅ ꯋꯪ ꯋꯪ ꯂꯥꯎꯅ ꯀꯥꯗꯨꯅ ꯂꯩꯔꯤꯕꯗꯨꯗꯤ ꯄꯨꯁꯄꯥ ꯅꯠꯇꯅ ꯁꯤꯕꯔꯥꯖ ꯑꯃꯗꯤ ꯃꯦꯔꯤꯅꯥꯒꯤ ꯃꯃꯤꯠꯇꯗꯤ ꯀꯔꯤꯁꯨ ꯎꯔꯝꯗꯦ꯫ ꯑꯗꯨꯃꯛ ꯏꯆꯝ ꯆꯝꯕ ꯂꯩꯕꯥꯛ ꯂꯩꯔꯣꯜ ꯅꯨꯡꯗꯨꯗ ꯍꯨꯠꯊꯗꯨꯅ ꯂꯩꯕ ꯀꯣꯝꯖꯥꯎ ꯑꯃ ꯑꯣꯏꯅ ꯎꯔꯤ꯫ ꯃꯐꯝꯗꯨ ꯌꯧꯕꯒ ꯃꯈꯣꯏꯅ ꯄꯨꯔꯛꯄ ꯀꯜꯂꯕ ꯊꯧꯔꯤ ꯑꯍꯨꯝ ꯂꯧꯊꯣꯔꯛꯇꯨꯅ ꯐꯖꯅ ꯀꯨꯝꯊꯈꯤꯕ ꯑꯃꯗꯤ ꯀꯥꯈꯠꯂꯛꯄꯗ ꯅꯨꯡꯉꯥꯏꯒꯗꯕ ꯃꯑꯣꯡ ꯃꯇꯧ ꯑꯃꯗ ꯁꯦꯝꯗꯨꯅ ꯊꯧꯔꯤꯗꯨꯗ ꯌꯥꯟꯗꯨꯅ ꯀꯨꯝꯊꯔꯛꯂꯤ꯫ ꯄꯨꯁꯄꯥꯗꯤ ꯑꯍꯥꯟꯕꯒ ꯑꯣꯏꯔꯤ, ꯈꯔ ꯀꯨꯝꯊꯕ ꯍꯧꯔꯛꯄꯒ ꯀꯟꯅ ꯀꯟꯅ ꯀꯞꯂꯔꯗꯨꯅ, "ꯗꯗꯥ, ꯑꯩ ꯀꯤꯌꯦ, ꯑꯩ ꯀꯥꯈꯠꯈ꯭ꯔꯒꯦ!" ꯁꯨꯝꯅ ꯂꯥꯎ ꯂꯥꯎꯗꯨꯅ ꯊꯧꯔꯤꯗꯨꯗ ꯅꯞꯂꯒ ꯀꯞꯊꯣꯔꯛꯂꯤ꯫ ꯄꯨꯁꯄꯥꯒꯤ ꯃꯇꯧꯗꯨ ꯎꯕꯗ ꯃꯦꯔꯤꯅꯥ ꯅꯣꯛꯐꯦꯠ ꯇꯧꯗꯨꯅ, "ꯉꯁꯥꯏꯅ ꯑꯩꯅ ꯍꯥꯏꯕꯅꯤ, ꯑꯉꯥꯡꯁꯤ ꯄꯨꯔꯛꯀꯅꯨꯅ," ꯁꯨꯝꯅ ꯍꯥꯏꯔꯝꯂꯒ ꯃꯦꯔꯤꯅꯥ ꯃꯍꯥꯛ ꯍꯥꯟꯅ ꯖꯔ ꯖꯔ ꯀꯨꯝꯊꯈ꯭ꯔꯦ꯫ ꯄꯨꯁꯄꯥ ꯁꯥꯎꯅ ꯀꯞꯅ ꯀꯞꯅ, "ꯍꯦ, ꯉꯥꯏꯈꯣ, ꯀꯔꯤ ꯍꯥꯏꯕ ꯍꯧꯖꯤꯛꯀꯤꯗꯣ? ꯑꯩꯕꯨ ꯑꯉꯥꯡ ꯀꯥꯏꯅ? ꯑꯔꯤꯕꯤ ꯃꯥꯅ ꯑꯩꯕꯨ ꯎꯁꯤꯠꯇ꯭ꯔꯤꯁꯦ? ꯍꯥꯏꯗꯅ ꯃꯥꯁꯨ ꯀꯤꯅ ꯀꯤꯅ ꯅꯞ ꯅꯞꯇꯨꯅ ꯇꯞꯅ ꯇꯞꯅ ꯀꯨꯝꯊꯈꯤ꯫ ꯁꯤꯕꯔꯥꯖ ꯄꯨꯁꯄꯥꯒꯤ ꯃꯇꯧꯗꯨꯗ ꯅꯣꯛꯂꯗꯨꯅ, "ꯑꯕꯦꯝ, ꯇꯞꯅ ꯇꯞꯅ ꯑꯗꯨꯝ ꯀꯨꯝꯊꯔꯛꯎ, ꯀꯩꯝ ꯇꯧꯔꯣꯏꯌꯦ꯫ ꯃꯈꯥꯗꯅꯦ ꯁꯨꯡꯌꯦꯡ ꯌꯦꯡꯂꯨꯔꯅꯨ" ꯍꯥꯏꯔꯝꯗꯨꯅ ꯃꯥꯁꯨ ꯀꯨꯝꯊꯈ꯭ꯔꯦ꯫ ꯄꯨꯁꯄꯥꯁꯨ ꯃꯆꯤꯜ ꯑꯗꯨ ꯁꯨꯛꯇꯣꯛꯂꯗꯨꯅ ꯃꯦꯔꯤꯅꯥꯅ ꯃꯍꯥꯛꯄꯨ ꯑꯉꯥꯡ ꯍꯥꯏꯔꯝꯕꯒꯤ ꯃꯤꯅ ꯂꯥꯛꯆꯈ꯭ꯔꯦ ꯍꯥꯏꯕꯒꯤ ꯋꯥꯈꯜꯁꯤꯗ ꯀꯤꯔꯝꯕꯒ ꯊꯥꯗꯣꯛꯇꯨꯅ ꯃꯥꯁꯨ ꯃꯥꯒꯤ ꯊꯣꯛꯄ ꯊꯨꯅ ꯌꯥꯡꯅ ꯀꯨꯝꯊꯈ꯭ꯔꯦ꯫ ꯑꯗꯨꯝꯅ ꯃꯈꯣꯏ ꯑꯍꯨꯝꯅ ꯍꯦꯛ ꯀꯨꯝꯊꯈꯤꯕꯒ ꯃꯊꯛꯇ ꯉꯥꯏꯍꯧꯕ ꯈꯨꯟꯖꯥ ꯅꯤꯄꯥꯗꯨꯒꯤ ꯃꯃꯤꯠ ꯅꯍꯥ ꯑꯅꯤꯃꯛ ꯑꯗꯨ ꯃꯨꯁꯤꯟ ꯃꯨꯁꯤꯜꯂꯛꯇꯨꯅ "ꯌꯥ!" ꯍꯥꯏꯅ ꯀꯟꯅ ꯂꯥꯎꯈꯤꯔꯝꯃꯤ꯫ ꯑꯗꯨꯝꯅ ꯂꯥꯎꯈꯤꯕꯒ ꯆꯤꯡꯈꯣꯡꯗꯨꯗ ꯇꯥꯕ ꯈꯨꯟꯖꯥ ꯅꯤꯄꯥ ꯀꯌꯥ ꯑꯃ ꯃꯈꯨꯠꯇ ꯊꯥꯡ ꯇꯥ ꯄꯥꯏꯗꯨꯅ ꯂꯨꯅ ꯍꯨꯊꯈ꯭ꯔꯤꯕ ꯃꯐꯝ ꯑꯗꯨꯒꯤ ꯑꯀꯣꯏꯕꯗ ꯃꯀꯣꯛ ꯂꯩꯇꯥꯅ ꯈꯨꯔꯨꯝꯗꯨꯅ ꯂꯩꯈꯤꯔꯝꯃꯤ꯫ ꯑꯗꯨꯝꯅ ꯑꯁꯨꯝ ꯑꯁꯨꯝ ꯀꯨꯝꯊꯔꯛꯄꯅ ꯄꯨꯁꯄꯥ ꯃꯈꯣꯡꯅ ꯂꯩꯃꯥꯏ ꯑꯃꯗ ꯐꯠ ꯂꯥꯎꯅ ꯅꯦꯠꯂꯝꯃꯤ꯫ ꯄꯨꯁꯄꯥ ꯃꯥꯒꯤ ꯀꯣꯛꯊꯛꯇ ꯊꯥꯜꯂꯤꯕ ꯍꯦꯗꯂꯥꯏꯠꯇꯨꯅ ꯄꯤꯔꯤꯕ ꯃꯉꯥꯜꯗꯨꯅ ꯊꯥꯟ ꯊꯥꯟꯗꯨꯅ ꯑꯀꯣꯏꯕꯗ ꯀꯣꯏꯅ ꯁꯨꯝ ꯌꯦꯡ ꯌꯦꯡꯗꯨꯅ ꯂꯥꯛꯂꯝꯃꯤ꯫ ꯆꯥꯎꯔꯕ ꯂꯝꯖꯥꯎ ꯂꯝꯄꯥꯛ ꯑꯃ ꯂꯩꯕꯥꯛ ꯂꯩꯔꯣꯜ ꯅꯨꯡꯗꯨꯗ ꯂꯩꯔꯝꯕꯗꯨ ꯎꯕꯗ ꯃꯁꯥꯗꯨ ꯑꯉꯛꯄꯅ ꯄꯨꯡꯊꯟ ꯊꯟꯈ꯭ꯔꯦ꯫ ꯃꯅꯨꯡꯗꯨꯗ ꯇꯥꯔꯝꯂꯤꯕ ꯂꯩꯔꯝꯂꯤꯕ ꯃꯤꯑꯣꯏꯕꯒꯤ ꯁꯔꯨ ꯁꯌꯥꯡ ꯀꯌꯥꯗ ꯅꯠꯇꯅ ꯊꯥꯡ ꯇꯥ ꯀꯌꯥ ꯇꯥꯗꯨꯅ ꯂꯩꯔꯤꯕꯗꯨ ꯎꯕꯗ ꯍꯦꯟꯅ ꯃꯁꯥꯗꯣ ꯑꯦꯛꯁꯥꯏꯇꯦꯗ ꯑꯣꯏꯔꯛꯇꯨꯅ ꯍꯔꯥꯎ ꯍꯔꯥꯎ ꯃꯥꯒꯤ ꯀꯦꯃꯦꯔꯥ ꯑꯗꯨꯅ ꯐꯣꯇꯣ ꯀꯌꯥ ꯂꯧ ꯂꯧꯗꯨꯅ ꯁꯨꯝ ꯑꯁꯨꯝ ꯂꯥꯛꯄꯗ ꯆꯥꯎꯔꯕ ꯅꯨꯡꯒꯤ ꯃꯤꯇꯝ ꯑꯅꯤꯅ ꯂꯩꯔꯤꯕꯗꯨ ꯎꯔꯛꯄꯗꯗꯤ ꯃꯌꯥꯗꯣ ꯀꯥꯊꯣꯛꯂꯗꯨꯅ, "ꯑꯌꯥ, ꯗꯥ, ꯇꯨ, ꯁ꯭ꯇꯦꯆꯨꯒ ꯂꯩꯌꯦ!" ꯁꯨꯝꯅ ꯃꯈꯨꯠꯅ ꯊꯤꯟꯗꯨꯅ ꯍꯔꯥꯎꯅ ꯅꯣꯛ ꯅꯣꯛꯇꯨꯅ ꯆꯦꯟꯁꯤꯟꯈꯤ꯫ ꯂꯩꯔꯝꯂꯤꯕ ꯅꯨꯡꯒꯤ ꯃꯤꯇꯝ ꯑꯅꯤꯒꯤ ꯌꯦꯠ ꯊꯪꯕ ꯅꯨꯡꯒꯤ ꯃꯤꯇꯝꯗꯨꯗ ꯃꯈꯨꯠꯅ ꯅꯥꯟꯕꯗ ꯃꯁꯥ ꯄꯨꯝꯕꯗꯨ ꯇꯨ ꯆꯨꯡꯈꯤꯕ ꯈꯪꯍꯧꯗ꯭ꯔꯦ꯫ ꯀꯔꯤꯅꯣ ꯈꯪꯗꯅ ꯉꯥꯏꯍꯥꯛꯇꯤ ꯅꯣꯛꯐꯦꯠ ꯇꯧꯗꯨꯅ ꯌꯦꯡꯂꯒ ꯍꯔꯥꯎꯅ ꯂꯩꯔꯝꯃꯤ꯫ ꯑꯗꯨꯒ ꯑꯃꯨꯛ ꯑꯣꯏ ꯊꯪꯕꯗꯣꯡꯒꯤ ꯃꯤꯇꯝꯗꯨꯒꯤ ꯃꯅꯥꯛ ꯆꯪꯁꯤꯜꯂꯛꯇꯨꯅ ꯅꯣꯛꯐꯦꯠ ꯇꯧꯗꯨꯅ ꯃꯈꯨꯠꯅ ꯇꯞꯅ ꯅꯥꯜꯂꯨꯕꯗꯗꯤ ꯀꯔꯤꯅꯣ ꯈꯪꯗꯕ ꯑꯃꯅ ꯄꯨꯁꯄꯥꯒꯤ ꯃꯈꯨꯠꯇ ꯊꯤꯜꯂꯛꯏ꯫ ꯄꯨꯁꯄꯥ ꯅꯥꯔꯗꯨꯅ, "ꯑꯌꯣ!" ꯁꯨꯝꯅ ꯂꯥꯎꯗꯨꯅ ꯃꯈꯨꯠꯇꯨ ꯌꯦꯡꯂꯨꯕꯗꯗꯤ ꯃꯥꯒꯤ ꯈꯨꯗꯣꯝꯕꯤꯗꯨ ꯏ ꯊꯣꯛꯇꯨꯅ ꯂꯩꯔꯝꯕꯗꯨ ꯎꯔꯦ꯫ ꯏ ꯈꯔ ꯊꯣꯛꯄꯗꯨꯅ ꯉꯥꯏꯍꯥꯛ ꯂꯩꯔꯒ ꯈꯛꯆꯈ꯭ꯔꯅꯤ ꯍꯥꯏꯗꯅ ꯑꯗꯨꯃꯛ ꯂꯩꯊꯣꯛꯈ꯭ꯔꯦ꯫ ꯑꯗꯨꯕꯨ ꯑꯣꯏ ꯊꯪꯕ ꯅꯨꯡꯒꯤ ꯃꯤꯇꯝ ꯑꯗꯨꯗ ꯄꯨꯁꯄꯥꯒꯤ ꯏꯈꯦꯡ ꯃꯔꯤꯛ ꯑꯃ ꯇꯥꯈꯤꯕꯅ ꯃꯤꯇꯝꯗꯨꯒꯤ ꯃꯅꯨꯡꯗꯒꯤ ꯀꯔꯤꯅꯣ ꯃꯨꯔꯨꯝ ꯃꯨꯔꯨꯝ ꯁꯣꯜꯂꯛꯄ, ꯂꯦꯡꯂꯛꯄ ꯑꯃꯒꯨꯝ ꯇꯧꯔꯛꯏ꯫ ꯄꯨꯁꯄꯥꯗꯤ ꯁꯣꯝꯗ ꯍꯔꯥꯎꯅ ꯂꯩꯔꯤꯉꯩ ꯃꯥꯒꯤ ꯃꯅꯥꯛꯇ ꯂꯩꯔꯤꯕ ꯅꯨꯡꯒꯤ ꯃꯤꯇꯝꯗꯨꯗꯒꯤ ꯃꯅꯨꯡꯗꯒꯤ ꯇꯥꯔꯤꯕ ꯈꯣꯟꯖꯦꯜ ꯑꯃꯗꯤ ꯇꯧꯔꯛꯂꯤꯕ ꯃꯌꯥꯝꯗꯣ ꯈꯪꯈꯤꯗ꯭ꯔꯤ꯫ ꯑꯗꯨꯝꯅ ꯌꯦꯡꯕ ꯌꯥꯕ ꯈꯔ ꯌꯦꯡꯂꯝꯂꯒ ꯔꯤꯄꯣꯔꯠ ꯀꯌꯥ ꯅꯣꯠ ꯇꯧꯁꯤꯟꯗꯨꯅ ꯃꯐꯝꯗꯨꯗꯒꯤ ꯃꯈꯣꯏ ꯄꯨꯟꯅ ꯑꯃꯨꯛ ꯍꯟꯅ ꯀꯥꯈꯠꯂꯛꯄꯗꯗꯤ ꯃꯈꯣꯏꯕꯨ ꯉꯥꯏꯗꯨꯅ ꯂꯩꯍꯧꯕ ꯅꯤꯄꯥꯗꯨ ꯂꯩꯔꯝꯗ꯭ꯔꯦ꯫ ꯑꯊꯨ ꯑꯀꯥꯏ ꯂꯥꯛꯄꯅ ꯍꯟꯈꯤꯕꯁꯨ ꯑꯣꯏꯔꯝꯕ ꯌꯥꯏ ꯈꯟꯗꯨꯅ ꯃꯈꯣꯏꯁꯨ ꯂꯣꯛꯆꯞꯇꯨꯗꯒꯤ ꯀꯥꯈꯠꯂꯛꯂꯝꯃꯤ꯫ ꯃꯈꯣꯏꯅ ꯊꯣꯔꯛꯄꯗꯗꯤ ꯃꯇꯝꯗꯨꯁꯨ ꯃꯝꯂꯤ ꯃꯝꯂꯤꯕ ꯃꯇꯝ ꯑꯣꯏꯔꯛꯂꯝꯃꯤ꯫ ꯊꯤꯟꯊꯗꯦ ꯃꯈꯣꯏ ꯑꯍꯨꯝ ꯄꯨꯟꯅ ꯃꯈꯣꯏꯅ ꯆꯪꯖꯐꯝ ꯂꯧꯔꯤꯕ ꯆꯤꯡꯈꯣꯡꯒꯤ ꯌꯨꯝ ꯑꯗꯨ ꯇꯝꯅ ꯂꯥꯛꯇꯨꯅ ꯃꯁꯥꯗꯨ ꯁꯦꯡꯗꯣꯛꯇꯨꯅ ꯉꯥꯏꯍꯥꯛ ꯄꯣꯊꯥꯔꯝꯃꯤ꯫ ꯃꯈꯣꯏꯒ ꯆꯠꯃꯤꯟꯅꯈꯤꯕ ꯈꯨꯟꯖꯥ ꯅꯤꯄꯥ ꯑꯗꯨꯁꯨ ꯃꯌꯨꯝꯗ ꯂꯩꯔꯝꯗꯨꯅ ꯊꯦꯡꯅꯔꯤ꯫ ꯅꯤꯄꯥꯗꯨꯅ, "ꯏꯕꯨꯡꯉꯣ, ꯅꯌꯥꯝꯕꯁꯤ ꯅꯇꯩꯃꯁꯤ ꯃꯁꯥ ꯉꯝꯂꯛꯇ꯭ꯔꯦ ꯍꯥꯏꯗꯅ ꯏꯆꯥ ꯅꯤꯄꯥꯅ ꯆꯦꯜꯂꯛꯇꯨꯅ ꯇꯝꯂꯔꯕꯗꯒꯤ ꯑꯗꯨꯝ ꯍꯥꯊꯨ ꯍꯥꯊꯨ ꯅꯈꯣꯏꯒ ꯉꯥꯏꯔꯝꯗꯕꯤ ꯌꯨꯝꯂꯣꯝꯗ ꯑꯗꯨꯝ ꯆꯠꯂꯕꯅꯤ꯫" ꯁꯤꯕ꯭ꯔꯥꯁꯨ, "ꯍꯣꯏ ꯏꯌꯥꯝꯕ, ꯑꯩꯈꯣꯏꯁꯨ ꯑꯊꯨ ꯑꯀꯥꯏ ꯑꯃ ꯂꯥꯛꯄꯒꯤ ꯆꯠꯈꯤꯕ ꯑꯣꯏꯔꯝꯅꯤ ꯍꯥꯏꯗꯅ ꯈꯟꯖꯩꯗ꯫" ꯈꯨꯟꯖꯥ ꯅꯤꯄꯥꯗꯨꯅ ꯑꯃꯨꯛ, "ꯑꯗꯨꯕꯨ ꯅꯈꯣꯏꯅ ꯃꯐꯝꯁꯤꯗ ꯂꯩꯗꯨꯅ ꯔꯤꯁꯔꯆ ꯇꯧꯒꯗꯧꯔꯤꯕꯁꯤꯕꯨ ꯅꯨꯃꯤꯠ ꯀꯌꯥꯅꯤ ꯑꯣꯏꯗꯧꯔꯤꯕꯅꯣꯅꯦ?" ꯁꯤꯕ꯭ꯔꯥꯁꯨ, "ꯏꯌꯥꯝꯕ, ꯍꯌꯦꯡꯁꯤꯒ ꯑꯃꯨꯛꯇꯪ ꯆꯠꯂꯨꯔꯒ ꯑꯩꯈꯣꯏꯒꯤ ꯗꯤꯄꯥꯔꯠꯃꯦꯟꯗꯅꯦ ꯔꯤꯄꯣꯔꯠꯁꯦ ꯊꯥꯈ꯭ꯔꯒ ꯑꯍꯦꯟꯕ ꯃꯤꯑꯣꯏ ꯀꯌꯥꯒ ꯂꯥꯛꯇꯨꯅ ꯂꯩꯕꯥꯛ ꯂꯩꯔꯣꯜ ꯅꯨꯡꯁꯤꯗ ꯂꯩꯔꯤꯕ ꯅꯨꯡꯒꯤ ꯃꯤꯇꯝ ꯑꯅꯤꯗꯨꯕꯨ ꯀꯔꯤꯅꯣ ꯍꯥꯏꯅ ꯌꯦꯡꯊꯣꯛꯂꯒ ꯂꯣꯏꯔꯅꯤꯗ꯫" ꯅꯨꯄꯥꯗꯨꯁꯨ, "ꯍꯣꯏ, ꯍꯣꯏ, ꯉꯥꯏꯍꯥꯛ ꯄꯣꯊꯥꯖꯍꯧꯔꯣ꯫ ꯏꯌꯥꯝꯕꯁꯨꯅꯦ, ꯅꯈꯣꯏꯒꯤ ꯆꯥꯅ ꯊꯛꯅꯕ ꯈꯔ ꯁꯦꯝꯕꯤꯔꯨꯈꯤꯒꯦ," ꯍꯥꯏꯔꯝꯗꯨꯅ ꯆꯠꯈ꯭ꯔꯦ꯫ ꯅꯨꯃꯤꯗꯥꯡꯒꯤ ꯆꯥꯛ ꯇꯣꯛꯂꯗꯨꯅ ꯃꯄꯥꯜꯗ ꯃꯩ ꯇꯤꯛꯇꯨꯅ ꯁꯤꯕ꯭ꯔꯥꯖ ꯑꯃꯗꯤ ꯃꯦꯔꯤꯅꯥ ꯃꯈꯣꯏ ꯑꯅꯤꯁꯨ ꯋꯥꯔꯤ ꯑꯃ ꯁꯥꯟꯅꯗꯨꯅ ꯂꯩꯔꯝꯃꯤ꯫ ꯄꯨꯁꯄꯥꯁꯨ ꯁꯤꯕ꯭ꯔꯥꯖꯀꯤ ꯃꯅꯥꯛꯇ ꯐꯝꯗꯨꯅ ꯃꯔꯝ ꯃꯣꯛꯄꯤ ꯑꯉꯥꯡ ꯑꯃꯒꯨꯝ ꯑꯗꯨꯃꯛ ꯉꯥꯡꯅꯔꯤꯕꯗꯨ ꯇꯥꯔꯝꯃꯤ꯫ ꯃꯦꯔꯤꯅꯥꯅ, "ꯍꯌꯦꯡꯁꯦ ꯑꯃꯨꯛꯇꯪꯒ ꯆꯪꯂꯨꯈꯤꯁꯦ꯫ ꯉꯁꯤ ꯐꯪꯂꯛꯄ ꯔꯤꯄꯣꯔꯠ ꯑꯌꯥꯝꯕꯗꯤ ꯑꯩꯅ ꯗꯤꯄꯥꯔꯠꯃꯦꯟꯗ ꯊꯥꯈ꯭ꯔꯕꯅꯤ꯫ ꯑꯗꯣ ꯁꯤꯕ꯭ꯔꯥꯖ, ꯅꯪꯒꯤ ꯋꯥꯈꯜꯗ ꯂꯩꯍꯧꯔꯤꯕ ꯅꯨꯡꯒꯤ ꯃꯤꯇꯝ ꯑꯅꯤꯗꯣ ꯁ꯭ꯇꯦꯆꯨꯅꯤ ꯈꯟꯕ꯭ꯔꯥ? ꯅꯠꯇ꯭ꯔꯒꯅ ꯀꯣꯐꯤꯟ ꯑꯃꯅꯤ ꯈꯟꯕ꯭ꯔꯥ?" ꯍꯥꯏꯅ ꯍꯪꯂꯛꯏ꯫ ꯁꯤꯕꯔꯥꯖꯁꯨ, "ꯑꯩꯗꯤ ꯃꯗꯨ ꯊꯥꯏꯅꯒꯤ ꯃꯇꯝꯒꯤ ꯀꯣꯐꯤꯟ ꯑꯣꯏꯔꯝꯒꯅꯤ ꯍꯥꯏꯕ ꯈꯟ..." ꯋꯥꯗꯨ ꯂꯣꯏꯗ꯭ꯔꯤꯉꯩ ꯉꯁꯥꯏꯗꯒꯤ ꯃꯔꯝ ꯃꯣꯛꯄꯤ ꯑꯉꯥꯡ ꯑꯃꯒꯨꯝ ꯂꯩꯔꯝꯕꯗꯒꯤ ꯇꯞꯅ, "ꯀꯅꯥꯅ ꯀꯣꯐꯤꯟꯕꯨ ꯅꯨꯡꯅ ꯁꯥꯟꯅꯒꯦ? ꯁ꯭ꯇꯦꯆꯨꯅꯤ ꯁ꯭ꯇꯦꯆꯨ꯫" ꯁꯨꯝꯅ ꯌꯥꯝꯅ ꯍꯩꯄꯥ ꯁꯥꯅ ꯄꯨꯁꯄꯥꯅ ꯍꯥꯏꯔꯛꯏ꯫ ꯁꯤꯕꯔꯥꯖꯁꯨ, "ꯍꯣꯏ, ꯍꯣꯏ, ꯑꯗꯨꯁꯨ ꯑꯣꯏꯔꯝꯕ ꯌꯥꯏ꯫ ꯏꯖꯤꯞꯇꯒꯤꯁꯨ ꯃꯃꯤꯒꯤ ꯀꯣꯐꯤꯟ ꯀꯌꯥ ꯐꯪꯈ꯭ꯔꯤꯕꯗꯨꯅꯤ꯫ ꯑꯗꯨꯝꯅ ꯊꯥꯏꯅ ꯃꯇꯝꯗ ꯑꯩꯈꯣꯏꯒꯤ ꯐꯝꯅꯥꯏꯕ ꯅꯠꯇ꯭ꯔꯒꯅ ꯅꯤꯡꯊꯧꯒꯤ ꯆꯥꯔꯣꯜ ꯁꯨꯔꯣꯟ ꯀꯌꯥꯒꯤ ꯀꯣꯐꯤꯟ ꯑꯣꯏꯔꯝꯒꯗ꯭ꯔꯥ ꯍꯥꯏꯗꯅ ꯁꯨꯝ ꯈꯜꯂꯤꯕꯅꯤ꯫ ꯐꯔꯦꯁꯦ ꯑꯕꯦꯝ, ꯅꯣꯏꯁꯨ ꯊꯦꯡꯖꯤꯜꯂꯛꯂꯕꯅꯤꯅꯅꯦ, ꯇꯨꯝꯖꯔꯨꯔꯣ꯫ ꯑꯩꯁꯨ ꯄꯣꯊꯥꯅꯕ ꯇꯧꯔꯒꯦ꯫" ꯑꯁꯨꯝꯅ ꯍꯥꯏꯔꯝꯗꯨꯅ ꯄꯣꯊꯥꯅꯕ ꯆꯪꯈ꯭ꯔꯦ꯫ ꯑꯍꯤꯡ ꯆꯥꯕꯣꯛꯀꯤ ꯃꯇꯝꯅꯤ꯫ ꯃꯤꯆꯤꯛ ꯃꯤꯔꯥꯎꯈꯣꯜ ꯇꯥꯗ꯭ꯔꯕ ꯃꯇꯝꯁꯤꯗ ꯈꯪꯍꯧꯗꯅ ꯂꯩꯕꯥꯛ ꯂꯩꯔꯣꯜ ꯅꯨꯡꯗꯨꯗ ꯂꯩꯍꯧꯕ ꯅꯨꯡꯒꯤ ꯃꯤꯇꯝ ꯑꯅꯤꯗꯨꯒꯤ ꯃꯅꯨꯡꯗꯒꯤ ꯑꯣꯏ ꯊꯪꯕ ꯅꯨꯡꯒꯤ ꯃꯤꯇꯝ ꯑꯗꯨ ꯃꯇꯣꯝꯇ ꯃꯃꯥꯏꯗꯨ ꯍꯥꯡꯗꯣꯛꯆꯔꯛꯇꯨꯅ ꯃꯇꯝ ꯀꯨꯏꯅ ꯄꯠꯊ ꯄꯨꯝꯊꯗꯨꯅ ꯂꯩꯔꯨꯔꯕ ꯁꯔꯨ ꯁꯌꯥꯡ ꯑꯣꯏꯔꯕ ꯍꯛꯆꯥꯡ ꯄꯣꯂꯥꯡ ꯑꯃ ꯍꯧꯒꯠꯂꯛꯏ꯫ ꯃꯈꯨꯠ ꯑꯗꯨꯗꯁꯨ ꯅꯤꯡꯊꯤꯖꯔꯕ ꯁꯅꯥ ꯃꯆꯨꯒꯤ ꯇꯤꯃꯦꯟꯇꯥ ꯑꯃ ꯄꯥꯏꯗꯨꯅ ꯈꯥꯡꯅ ꯈꯥꯡꯅ ꯅꯣꯛꯇꯨꯅ ꯀꯟꯅ ꯀꯟꯅ ꯃꯐꯝ ꯑꯗꯨꯗ ꯂꯥꯎꯔꯝꯂꯒ ꯂꯩꯕꯥꯛ ꯂꯩꯔꯣꯜ ꯅꯨꯡꯗꯨꯗꯒꯤ ꯃꯂꯪ ꯄꯥꯜꯗꯨꯗ ꯄꯥꯏꯊꯣꯔꯛꯇꯨꯅ ꯃꯅꯥꯛ ꯅꯛꯄꯗ ꯇꯥꯔꯤꯕ ꯈꯨꯜ ꯑꯗꯨ ꯇꯝꯅ ꯄꯥꯏꯗꯨꯅ ꯆꯠꯈꯤꯔꯝꯃꯤ꯫ ꯃꯥꯅꯤ, ꯇꯝꯊꯤꯔꯕꯤ ꯅꯨꯄꯤ ꯑꯁꯤ ꯑꯇꯩ ꯀꯅꯥꯁꯨ ꯅꯠꯇꯦ, ꯆꯤꯡꯂꯥꯏꯉꯝꯕꯤꯅꯤ꯫ ꯆꯤꯡꯂꯥꯏꯉꯝꯕꯤꯒꯤ ꯅꯤꯡꯉꯝꯗ꯭ꯔꯕ ꯊꯋꯥꯏ ꯑꯁꯤꯅꯅꯤ ꯁꯤꯕꯔꯥꯖ ꯑꯃꯗꯤ ꯄꯨꯁꯄꯥꯕꯨ ꯃꯐꯝ ꯑꯁꯤꯗ ꯀꯧꯔꯤꯕꯅꯤ꯫ ꯀꯔꯤꯕꯨ ꯊꯣꯛꯀꯗꯧꯔꯤꯕ? ꯆꯤꯡꯂꯥꯏꯉꯝꯕꯤꯁꯨ ꯈꯨꯜꯗꯨꯗ ꯄꯥꯏꯊꯔꯛꯇꯨꯅ ꯌꯨꯝ ꯑꯃꯒꯤ ꯁꯨꯃꯥꯡꯗ ꯂꯦꯞꯂꯔꯗꯨꯅ ꯉꯔꯪ ꯉꯔꯪ ꯉꯪꯂꯦ ꯍꯥꯏꯔꯒ ꯃꯈꯨꯠꯅ ꯊꯣꯡꯗꯨꯗ ꯀꯣꯛ ꯀꯣꯛ ꯂꯥꯎꯅ ꯊꯤꯜꯂꯛꯏ꯫ ꯆꯤꯡꯂꯥꯏꯉꯝꯕꯤꯅ ꯍꯧꯖꯤꯛ ꯂꯩꯔꯤꯕ ꯌꯨꯝ ꯑꯁꯤ ꯍꯅꯨꯕꯤ ꯃꯕꯣꯛ ꯑꯃꯒ ꯏꯟꯈꯠꯂꯛꯂꯤꯕꯤ ꯂꯩꯁꯥꯕꯤ ꯃꯆꯥ ꯑꯃꯒ ꯃꯈꯣꯏ ꯑꯅꯤꯗ ꯇꯔꯛ ꯇꯔꯛ ꯂꯩꯖꯕ ꯌꯨꯝ ꯑꯃꯅꯤ꯫ ꯑꯍꯜꯒꯤ ꯃꯇꯝ ꯑꯣꯏꯔꯕ ꯃꯕꯣꯛ ꯑꯗꯨꯗꯤ ꯇꯨꯝꯊꯈꯤꯕꯗꯒꯤ ꯃꯤꯀꯞ ꯊꯣꯛꯂꯝꯂꯦ꯫ ꯑꯗꯨꯕꯨ ꯃꯁꯨ ꯅꯨꯄꯤ ꯑꯗꯨꯗꯤ ꯃꯈꯣꯏꯒꯤ ꯃꯃꯥꯡ ꯊꯣꯡꯖꯥꯎ ꯑꯗꯣꯝꯗ ꯉꯔꯪ ꯉꯔꯪ ꯉꯪꯗꯨꯅ ꯊꯣꯡ ꯊꯤꯜꯂꯛꯂꯤꯕꯗꯨ ꯇꯥꯕꯗ ꯃꯃꯤꯠꯇꯨ ꯁꯤꯡꯂꯛꯂꯤ꯫ ꯁꯤꯡꯂꯥꯏꯉꯝꯕꯤꯁꯨ ꯂꯦꯞꯇꯨꯅ ꯊꯣꯡꯗꯨ ꯑꯗꯨꯃꯛ ꯊꯤꯜꯂꯝꯃꯤ꯫ ꯅꯨꯄꯤ ꯃꯆꯥ ꯑꯗꯨꯁꯨ ꯇꯨꯝꯂꯨꯕꯒꯤ ꯃꯁꯥꯗꯨ ꯏꯉꯥꯎ ꯉꯥꯎꯅ, "ꯂꯥꯛꯂꯒꯦ, ꯂꯥꯛꯂꯒꯦ, ꯀꯅꯥꯅꯣ ꯑꯍꯤꯡꯁꯤꯗ ꯊꯣꯡ ꯊꯤꯜꯂꯛꯂꯤꯕꯁꯤꯕꯣ?" ꯁꯨꯝꯅ ꯃꯆꯤꯜꯗ ꯃꯨꯔꯨꯝ ꯃꯨꯔꯨꯝ ꯁꯣꯟꯗꯨꯅ ꯊꯣꯔꯛꯂꯦ ꯍꯥꯏꯔꯒ ꯃꯃꯥꯡ ꯊꯣꯡꯖꯥꯎꯗꯨ ꯍꯥꯡꯗꯨꯅ, "ꯀꯅꯥ?" ꯁꯨꯝꯅ ꯌꯦꯡꯂꯨꯕꯗꯗꯤ ꯂꯦꯞꯂꯝꯂꯤꯕ ꯑꯀꯤꯕ ꯐꯪꯂꯕ ꯐꯤꯕꯝ ꯑꯗꯨ ꯎꯕꯗ ꯅꯨꯄꯤ ꯃꯆꯥꯗꯨ, "ꯏꯃꯥ!" ꯁꯨꯝꯅ ꯀꯟꯅ ꯂꯥꯎꯈꯤ꯫ ꯁꯤꯡꯂꯥꯏꯉꯝꯕꯤꯁꯨ ꯐꯠ ꯆꯣꯡꯁꯤꯜꯂꯛꯇꯨꯅ ꯅꯨꯄꯤ ꯃꯆꯥꯗꯨꯒꯤ ꯉꯛꯁꯝꯗ ꯆꯤꯛꯂꯦ ꯍꯥꯏꯔꯒ ꯅꯨꯄꯤ ꯃꯆꯥꯗꯨꯒꯤ ꯏꯈꯦꯡ ꯑꯗꯨ ꯂꯣꯏꯅꯃꯛ ꯊꯛꯇꯣꯛꯂꯝꯃꯤ꯫ ꯃꯁꯨꯅ ꯂꯥꯎꯈꯤꯕꯗꯨ ꯇꯥꯕꯗꯒꯤ ꯃꯕꯣꯛ ꯍꯅꯨꯕꯤꯗꯨꯁꯨ ꯃꯈ꯭ꯋꯥꯡꯗꯨ ꯀꯣꯂꯤ ꯀꯣꯂꯤ ꯍꯧꯒꯠꯂꯛꯂꯔꯗꯨꯅ ꯇꯞꯅ ꯇꯞꯅ, "ꯍꯥꯏ ꯏꯕꯦꯝꯃ, ꯅꯪꯕꯨ ꯀꯩꯗꯧꯔꯕꯒꯦꯅꯦ?" ꯆꯩꯁꯨ ꯑꯗꯨ ꯁꯨ ꯁꯨꯗꯨꯅ ꯊꯣꯛꯂꯛꯄꯗꯗꯤ ꯃꯁꯤꯟ ꯃꯔꯥꯡ ꯀꯅꯥꯅꯣ ꯑꯃ ꯂꯩꯃꯥꯏꯗ ꯇꯥꯗꯨꯅ ꯂꯩꯔꯝꯃꯤ꯫ ꯃꯅꯥꯛꯇꯨꯗ ꯂꯦꯞꯂꯤꯕꯤ ꯁꯤꯡꯂꯥꯏꯉꯝꯕꯤꯗ ꯌꯦꯡꯗꯨꯅ, "ꯍꯩ ꯏꯕꯦꯝꯃ, ꯅꯪꯁꯨ ꯊꯦꯡꯂꯦ, ꯇꯨꯝꯂꯔꯣ ꯂꯥꯛꯑꯣꯅꯦ꯫ ꯀꯅꯥꯅꯣ ꯁꯤꯗ ꯃꯌꯨ ꯉꯥꯎꯁꯤꯜꯂꯒ ꯇꯥꯔꯤꯕꯁꯤꯅ?" ꯑꯁꯨꯝꯅ ꯃꯆꯤꯜꯗ ꯁꯣꯟꯖꯩ꯫ ꯑꯍꯟ ꯃꯇꯝ ꯑꯣꯏꯔꯕꯅꯤꯅ ꯃꯃꯤꯠꯇꯨꯁꯨ ꯃꯁꯦꯟ ꯃꯔꯥꯡ ꯎꯔꯗꯨꯅ ꯂꯩꯃꯥꯏꯗ ꯊꯋꯥꯏ ꯌꯥꯎꯗ ꯇꯥꯔꯤꯕꯤ ꯃꯁꯨ ꯅꯨꯄꯤꯗꯨꯕꯨ ꯌꯨ ꯉꯥꯎꯁꯤꯜꯂꯒ ꯇꯥꯔꯤꯕꯅꯤ ꯍꯥꯏꯗꯨꯅ ꯈꯜꯂꯤꯕꯅꯤ꯫ ꯑꯗꯨꯕꯨ ꯊꯤꯟꯊꯗꯤ ꯁꯤꯡꯂꯥꯏꯉꯝꯕꯤ ꯃꯍꯥꯛꯅ ꯄꯥꯏꯔꯛꯄ ꯇꯤꯃꯦꯟ ꯇꯥꯗꯨꯅ ꯑꯍꯜꯗꯨꯒꯤ ꯃꯉꯛꯁꯝꯗꯨꯗ ꯐꯠ ꯊꯤꯟꯖꯤꯟꯗꯨꯅ ꯍꯅꯨꯕꯤꯗꯨꯒꯤ ꯃꯀꯣꯛ ꯑꯗꯨ ꯈꯪꯐꯣꯏ ꯐꯣꯏꯗꯠꯈꯤ꯫ ꯈꯦꯡꯇꯅ ꯕ꯭ꯔꯨ ꯕ꯭ꯔꯨ ꯀꯥꯞꯂꯔꯗꯨꯅ ꯃꯀꯣꯛ ꯌꯥꯎꯗ꯭ꯔꯕꯤ ꯍꯅꯨꯕꯤꯗꯨꯒꯤ ꯍꯛꯆꯥꯡꯗꯨ ꯂꯩꯃꯥꯏꯗ ꯂꯣꯡꯅ ꯍꯥꯏꯊꯈꯤ꯫ ꯁꯤꯡꯂꯥꯏꯉꯝꯕꯤ ꯃꯤꯑꯣꯏꯕꯒꯤ ꯏꯈꯦꯡ ꯑꯗꯨ ꯊꯛꯈꯤꯕꯗꯒꯤ ꯁꯔꯨ ꯄꯣꯂꯥꯡ ꯑꯣꯏꯔꯝꯕꯗꯒꯤ ꯇꯞꯅ ꯇꯞꯅ ꯍꯥꯟꯅꯒꯤ ꯁꯛꯐꯝ ꯑꯗꯨꯗ ꯑꯣꯜꯂꯛꯂꯝꯃꯤ꯫ ꯁꯤꯡꯂꯥꯏꯉꯝꯕꯤꯁꯨ ꯈꯥꯛꯅ ꯈꯥꯛꯅ ꯅꯣꯛꯂꯝꯗꯨꯅ ꯈꯨꯟꯖꯥ ꯀꯌꯥꯒꯤ ꯃꯌꯨꯝꯗ ꯆꯪ ꯆꯪꯗꯨꯅ ꯃꯤꯑꯣꯏ ꯀꯌꯥꯕꯨ ꯃꯊ꯭ꯋꯥꯏ ꯂꯧ ꯂꯧꯗꯨꯅ ꯏꯈꯦꯡ ꯂꯣꯏꯅꯃꯛ ꯊꯛꯂꯝꯃꯤ꯫ ꯑꯗꯨꯝꯅ ꯏꯈꯦꯡ ꯀꯌꯥ ꯊꯛꯄꯗꯒꯤ ꯁꯤꯡꯂꯥꯏꯉꯝꯕꯤ ꯃꯍꯥꯛꯀꯤ ꯍꯥꯟꯅꯒꯤ ꯁꯑꯣꯡ ꯁꯕꯥꯜꯗꯨꯗ ꯍꯟꯖꯤꯜꯂꯛꯂꯤ꯫ ꯀꯨꯆꯨ ꯑꯗꯨꯗꯤ ꯏ ꯊꯥꯡꯗꯕꯒꯤ ꯉꯧꯔꯤ ꯉꯧꯔꯤ ꯃꯨꯔꯤ ꯃꯨꯔꯤ ꯇꯧꯔꯝꯃꯤ꯫ ꯈꯥꯛꯅ ꯈꯥꯛꯅ ꯅꯣꯛꯂꯔꯗꯨꯅ, "ꯉꯁꯤꯗꯤ ꯑꯩꯒꯤ ꯅꯤꯡꯕ ꯊꯨꯡꯂꯦ, ꯍꯥ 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 ꯍꯥ!" ꯆꯤꯡꯈꯣꯡ ꯑꯗꯣꯝꯗ ꯇꯥꯕ ꯌꯨꯝ ꯈꯔ ꯑꯗꯨꯒꯤ ꯃꯅꯥꯛ ꯇꯝꯅ ꯄꯥꯏꯗꯨꯅ ꯆꯠꯈꯤꯔꯝꯃꯤ꯫ ꯑꯗꯨꯝꯅ ꯁꯨꯝ ꯁꯨꯝ ꯂꯥꯛꯄꯅ ꯁꯤꯕꯔꯥꯖ, ꯄꯨꯁꯄꯥ ꯑꯃꯗꯤ ꯃꯦꯔꯤꯅꯥꯅ ꯆꯪꯖꯐꯝ ꯂꯧꯔꯤꯕ ꯌꯨꯝ ꯑꯗꯨꯗ ꯆꯪꯂꯛꯂꯦꯗꯣ꯫ ꯑꯗꯨꯝꯅ ꯆꯤꯡꯂꯥꯏꯉꯝꯕꯤꯅ ꯍꯦꯛ ꯆꯪꯂꯛꯄꯒ ꯇꯨꯝꯗꯨꯅ ꯍꯤꯞꯇꯨꯅ ꯂꯩꯔꯝꯕ ꯈꯨꯟꯖꯥ ꯅꯤꯄꯥ ꯑꯃꯗꯤ ꯃꯥꯒꯤ ꯂꯣꯏꯅꯕꯤ ꯑꯅꯤꯗꯣ ꯃꯃꯥꯏ ꯑꯅꯤꯃꯛ ꯃꯨꯁꯤꯟ ꯃꯨꯅ ꯈꯪꯄꯥꯡ ꯄꯥꯡꯊꯣꯔꯛꯏ꯫ ꯑꯗꯨꯒ ꯈꯪꯍꯧ ꯍꯧꯒꯠꯂꯛꯏ꯫ ꯑꯗꯨꯝꯅ ꯇꯨꯝꯂꯝꯕꯗꯒꯤ ꯍꯧꯒꯠꯂꯛꯇꯨꯅ ꯊꯣꯡꯗꯣ ꯍꯥꯡꯗꯣꯛꯇꯨꯅ ꯊꯣꯔꯛꯂꯦ ꯍꯥꯏꯔꯒ ꯃꯄꯥꯜꯗ ꯂꯦꯞꯇꯨꯅ ꯂꯩꯔꯤꯕꯤ ꯆꯤꯡꯂꯥꯏꯉꯝꯕꯤꯒꯤ ꯃꯐꯝꯗ ꯃꯀꯣꯛꯇꯨ ꯅꯣꯟꯗꯨꯅ ꯈꯣꯏꯔꯝꯂꯛꯏ꯫ ꯆꯤꯡꯂꯥꯏꯉꯝꯕꯤ ꯅꯣꯛꯂꯗꯨꯅ ꯏꯃꯨꯡ ꯑꯗꯣꯝꯗ ꯆꯪꯁꯤꯜꯂꯛꯇꯨꯅ ꯅꯨꯡꯉꯥꯏꯅ ꯇꯨꯝꯗꯨꯅ ꯂꯩꯕ ꯁꯤꯕꯔꯥꯖꯄꯨ ꯌꯦꯡꯗꯨꯅ ꯂꯩꯔꯝꯃꯤ꯫ ꯇꯞꯅ ꯆꯪꯁꯤꯜꯂꯛꯇꯨꯅ ꯁꯤꯕꯔꯥꯖꯅ ꯍꯤꯞꯂꯤꯕꯗꯨꯒꯤ ꯃꯊꯛꯇ ꯀꯥꯈꯠꯈꯤꯗꯨꯅ ꯃꯈꯣꯡ ꯃꯈꯨꯠ ꯃꯃꯥꯏ ꯃꯃꯤꯠꯇꯨ ꯃꯈꯨꯠꯅ ꯅꯥꯟꯗꯨꯅ ꯂꯩꯔꯤꯉꯩ ꯈꯪꯍꯧꯗꯅ ꯂꯥꯛꯂꯤꯕ ꯔꯤꯡꯇꯣꯟ ꯃꯈꯣꯜ ꯑꯗꯨꯗ ꯈꯪꯂꯗꯨꯅ ꯆꯤꯡꯂꯥꯏꯉꯝꯕꯤ ꯃꯐꯝꯗꯨꯗꯒꯤ ꯐꯠ ꯃꯥꯡꯈꯤ꯫ ꯁꯤꯕꯔꯥꯖꯁꯨ ꯑꯣꯏꯔꯨꯝ ꯑꯣꯏꯔꯨꯝ ꯐꯣꯟꯗꯣ ꯄꯥꯏꯈꯠꯂꯗꯨꯅ ꯇꯞꯅ, "ꯑꯕꯦꯝ, ꯀꯩꯅꯣ, ꯇꯨꯝ ꯍꯧꯒꯠꯂꯕ꯭ꯔꯣ?" ꯄꯨꯁꯄꯥꯁꯨ, "ꯍꯧꯒꯠꯂꯛꯑꯦ꯫ ꯃꯪꯗꯅꯦ ꯗꯥ ꯂꯥꯛꯂꯒ ꯍꯧꯗꯣꯛꯂꯝꯃꯤꯕ꯫" ꯁꯤꯕꯔꯥꯖꯁꯨ ꯅꯣꯛꯂꯗꯨꯅ, "ꯑꯉꯥꯎꯕꯤꯁꯤꯗꯤ, ꯍꯌꯦꯡꯗꯤ ꯉꯟꯇꯥꯅ ꯆꯠꯇꯣꯏꯅꯤ, ꯇꯨꯝꯊꯣꯛꯎ꯫" ꯄꯨꯁꯄꯥꯁꯨ, "ꯇꯨꯝꯂꯒꯦ, ꯑꯩꯁꯨ ꯇꯨꯝꯅꯤꯡꯂꯕꯅꯤ꯫ ꯐꯣꯟꯗꯣ ꯑꯗꯨꯝ ꯄꯥꯏꯌꯨ," ꯍꯥꯏꯔꯝꯂꯒ ꯄꯨꯁꯄꯥ ꯇꯨꯝꯈ꯭ꯔꯦ꯫ ꯁꯤꯕꯔꯥꯖ ꯅꯣꯛꯂꯗꯨꯅ, "ꯃꯁꯤꯗꯤꯀꯣ," ꯁꯨꯝꯅ ꯃꯆꯤꯜꯗ ꯁꯣꯟꯗꯨꯅ ꯀꯣꯜꯗꯣ ꯑꯗꯨꯝ ꯄꯥꯏꯗꯨꯅ ꯃꯍꯥꯛꯁꯨ ꯃꯈꯥ ꯇꯥꯅ ꯇꯨꯝꯊꯅꯕ ꯍꯣꯠꯅꯈ꯭ꯔꯦ꯫ ꯃꯊꯪꯒꯤ ꯅꯨꯃꯤꯠꯇꯗꯤ ꯑꯌꯨꯛꯀꯤ ꯄꯨꯡ 8-9 ꯇꯥꯔꯛꯄ ꯑꯗꯨꯋꯥꯏꯗꯒꯤ ꯍꯧꯗꯨꯅ ꯁꯤꯕꯔꯥꯖ, ꯄꯨꯁꯄꯥ ꯑꯃꯗꯤ ꯃꯦꯔꯤꯅꯥ ꯄꯨꯟꯅ ꯌꯥꯏꯕꯤ ꯂꯣꯛꯇ ꯂꯥꯛꯇꯨꯅ ꯃꯈꯥꯗꯨꯗ ꯀꯨꯝꯊꯔꯛꯂꯤ꯫ ꯑꯗꯨꯕꯨ ꯉꯁꯤꯗꯤ ꯃꯈꯣꯏꯅ ꯀꯨꯝꯂꯛꯄꯗꯗꯤ ꯍꯥꯟꯅꯒ ꯃꯥꯟꯅꯗꯕ ꯀꯔꯤꯒꯨꯝꯕ ꯏꯊꯤꯜ ꯑꯃ ꯇꯠꯇꯅ ꯄꯨꯁꯄꯥ ꯑꯃꯗꯤ ꯁꯤꯕꯔꯥꯖꯀꯤ ꯃꯁꯥꯗ ꯐꯥꯎꯔꯛꯂꯝꯃꯤ꯫ ꯃꯗꯨ ꯐꯅ ꯑꯣꯏꯔꯕꯁꯨ ꯀꯔꯤꯁꯨ ꯍꯦꯟꯖꯤꯟꯅ ꯈꯟꯖꯤꯜꯂꯨꯗꯅ ꯑꯁꯨꯝ ꯑꯁꯨꯝ ꯀꯨꯝꯊꯔꯛꯇꯨꯅ ꯂꯩꯕꯥꯛ ꯂꯩꯔꯣꯜ ꯅꯨꯡ ꯂꯩꯈꯥꯗꯨ ꯌꯧꯗꯨꯅ ꯃꯈꯥ ꯇꯥꯅ ꯔꯤꯁꯔꯆ ꯇꯧꯕ ꯍꯧꯔꯝꯃꯤ꯫ ꯄꯨꯁꯄꯥꯁꯨ ꯍꯩꯄꯥ ꯁꯥꯗꯅ ꯃꯐꯝꯗꯨꯒꯤ ꯐꯣꯇꯣ ꯈꯔ ꯐꯠ ꯐꯠ ꯀꯥꯞꯂꯒ ꯁꯨꯝ ꯁꯨꯝ ꯀꯣꯏꯅ ꯀꯣꯏꯅ ꯌꯦꯡꯂꯛꯄꯗꯗꯤ ꯏꯉꯛ ꯉꯛꯅ ꯀꯔꯤꯒꯨꯝꯕ ꯑꯃꯗꯤ ꯌꯦꯡꯗꯨꯅ ꯂꯩꯈ꯭ꯔꯦ꯫ ꯋꯥ ꯂꯥꯟ ꯑꯃꯠꯇ ꯉꯥꯡꯂꯛꯇ ꯁꯤꯕꯔꯥꯖꯀꯤ ꯃꯅꯪꯒꯜ ꯑꯗꯣꯝꯗ ꯄꯣꯞ ꯄꯣꯞ ꯂꯥꯎꯅ ꯊꯥꯔꯛꯏ꯫ ꯁꯤꯕꯔꯥꯖꯁꯨ, "ꯑꯁ, ꯑꯕꯦꯝ, ꯀꯩꯗꯧꯔꯒꯦꯃꯤ ꯅꯪꯕꯣ?" ꯃꯃꯥꯏꯗꯨ ꯂꯩꯊꯣꯛꯇꯨꯅ ꯌꯦꯡꯂꯨꯕꯗꯗꯤ ꯀꯔꯤꯒꯨꯝꯕ ꯑꯃꯗꯤ ꯌꯦꯡꯉꯨ ꯍꯥꯏꯕꯒꯨꯝ ꯃꯈꯨꯠ ꯊꯤꯜꯂꯛꯏ꯫ ꯁꯤꯕꯔꯥꯖꯁꯨ ꯄꯨꯁꯄꯥꯅ ꯃꯈꯨꯠ ꯊꯤꯜꯂꯤꯕ ꯑꯗꯣꯝꯗ ꯍꯦꯛ ꯌꯦꯡꯂꯨꯕꯗꯗꯤ ꯃꯥꯁꯨ ꯎꯔꯤ꯫ ꯅꯨꯡꯒꯤ ꯃꯤꯇꯝ ꯑꯅꯤ ꯂꯩꯍꯧꯕꯗꯨ ꯑꯣꯏ ꯊꯪꯕ ꯃꯤꯇꯝ ꯑꯗꯨ ꯃꯈꯨꯝ ꯍꯥꯡꯗꯣꯛꯇꯨꯅ ꯂꯩꯃꯥꯏꯗ ꯇꯥꯗꯨꯅ ꯂꯩꯔꯝꯃꯤ꯫ ꯃꯦꯔꯤꯅꯥꯁꯨ ꯎꯔꯗꯨꯅ ꯃꯈꯣꯏ ꯄꯨꯟꯅ ꯆꯪꯁꯤꯜꯂꯛꯇꯨꯅ ꯌꯦꯡꯂꯨꯕꯗꯗꯤ ꯅꯨꯡꯒꯤ ꯃꯤꯇꯝ ꯑꯗꯨꯒꯤ ꯃꯅꯨꯡꯗ ꯁꯅꯥ ꯂꯨꯄꯥ ꯂꯤꯛꯀꯣꯟ ꯑꯃꯗꯤ ꯐꯖꯔꯕ ꯐꯤꯖꯣꯜ ꯀꯌꯥꯗ ꯅꯠꯇꯅ ꯃꯇꯝꯗꯨꯗ ꯁꯤꯖꯤꯟꯅꯔꯝꯕ ꯄꯣꯠ ꯆꯩ ꯀꯌꯥ ꯑꯃꯁꯨ ꯌꯥꯎꯗꯨꯅ ꯂꯩꯔꯝꯃꯤ꯫ ꯃꯈꯣꯏꯅ ꯑꯗꯨꯝꯅ ꯌꯦꯡꯗꯨꯅ ꯂꯩꯔꯤꯉꯩ ꯑꯃꯝꯕ ꯀꯥꯆꯤꯜ ꯑꯃꯗꯒꯤ ꯃꯈꯣꯏꯅ ꯈꯪꯗꯕ ꯑꯃꯨꯕ ꯑꯃ ꯃꯔꯦꯡ ꯃꯔꯦꯡ ꯆꯠꯂꯔꯗꯨꯅ ꯃꯈꯣꯏ ꯇꯝꯅ ꯇꯞꯅ ꯇꯞꯅ ꯆꯪꯁꯤꯜꯂꯛꯏ꯫ ꯁꯤꯕꯔꯥꯖꯅ, "ꯑꯩꯅ ꯀꯣꯐꯤꯟ ꯃꯥꯜꯂꯤ ꯍꯥꯏꯕꯗꯨꯅꯤꯅꯦ꯫ ꯊꯥꯏꯅꯒꯤ ꯃꯇꯝꯒꯤ ꯑꯉꯝ ꯑꯊꯧ ꯀꯌꯥ ꯁꯤꯕꯗ ꯆꯐꯨ ꯃꯅꯨꯡꯗ ꯍꯥꯞꯂꯒ ꯊꯝꯂꯝꯕ ꯀꯌꯥ ꯊꯦꯡꯅꯈ꯭ꯔꯕꯅꯤ꯫ ꯑꯗꯨꯅ ꯀꯣꯐꯤꯟꯁꯦ ꯊꯥꯏꯅꯒꯤ ꯃꯍꯥꯔꯥꯅꯤ ꯅꯠꯇ꯭ꯔꯒꯅ ꯑꯉꯝ ꯑꯊꯧꯒꯤ ꯃꯆꯥꯅꯨꯄꯤ ꯑꯃꯒꯤ ꯁꯣꯏꯗꯅ ꯑꯣꯏꯔꯝꯒꯅꯤ꯫" ꯄꯨꯁꯄꯥꯁꯨ, "ꯑꯗꯨꯗ ꯃꯣꯏꯒꯤ ꯁꯔꯨꯗꯤ ꯁꯤꯗꯁꯨ ꯑꯃꯠꯇ ꯌꯥꯎꯁꯨ ꯌꯥꯎꯔꯝꯗꯅ꯫" ꯃꯦꯔꯤꯅꯥꯁꯨ, "ꯍꯣꯏꯅꯦ, ꯁꯔꯨ ꯁꯌꯥꯡ ꯈꯔꯗꯤ ꯌꯥꯎꯒꯗꯕꯅꯤ, ꯑꯗꯨ ꯁꯤꯗꯗꯤ ꯀꯩꯝꯇ ꯌꯥꯎꯗꯦꯅꯦ꯫" ꯄꯨꯁꯄꯥ ꯃꯃꯤꯠꯇꯨ ꯂꯪꯊꯣꯛꯇꯨꯅ, "ꯗꯥ, ꯊꯣꯔꯛꯂꯒ ꯆꯠꯈ꯭ꯔꯕ ꯖꯥꯠꯂꯣ?" ꯁꯨꯝꯅ ꯍꯥꯏꯔꯛꯏ꯫ ꯏꯉꯥꯎ ꯉꯥꯎꯅ ꯍꯥꯏꯗꯣꯔꯛꯂꯤꯕ ꯃꯇꯧꯗꯨ ꯎꯕꯗ ꯃꯦꯔꯤꯅꯥꯗꯤ ꯅꯣꯛꯅꯤꯡꯕꯗꯨ ꯊꯤꯡꯕ ꯉꯝꯗ꯭ꯔꯗꯨꯅ ꯋꯥ ꯋꯥ ꯅꯣꯛꯊꯣꯔꯛꯏ꯫ ꯁꯤꯕꯔꯥꯖꯁꯨ ꯅꯣꯛꯂꯗꯨꯅ, "ꯑꯁ, ꯇꯥꯅꯤꯡꯗꯦꯀꯣ, ꯑꯣꯏꯕ ꯌꯥꯒꯗꯕ ꯋꯥꯁꯨ ꯈꯔ ꯉꯥꯡꯉꯨ꯫" ꯄꯨꯁꯄꯥꯁꯨ ꯃꯆꯤꯜꯗꯨ ꯁꯨꯛꯇꯣꯛꯂꯗꯨꯅ ꯁꯤꯕꯔꯥꯖꯇ ꯌꯦꯡꯗꯨꯅ, "ꯃꯤ ꯂꯩꯔꯝꯗꯕꯒꯤ ꯍꯥꯏꯕꯅꯤ ꯀꯩꯅꯣ ꯑꯩꯗꯤ꯫" ꯃꯦꯔꯤꯅꯥꯁꯨ ꯅꯣꯛꯂꯗꯨꯅ, "ꯁꯤꯕꯔꯥꯖ, ꯀꯣꯐꯤꯟ ꯑꯃ ꯂꯩꯔꯤꯁꯦ ꯍꯥꯡꯗꯣꯛꯂꯒ ꯀꯩ ꯀꯩ ꯌꯥꯎꯒꯦ ꯍꯥꯏꯕꯗꯣ ꯑꯃꯨꯛꯇ ꯌꯦꯡꯁꯤꯜꯂꯛꯑꯣ꯫ ꯑꯃꯨꯛ ꯁꯤꯒꯤꯁꯨ ꯍꯧꯒꯠꯂꯛꯇꯅꯅꯦ" ꯍꯥꯏꯗꯨꯅ ꯅꯣꯛꯆꯔꯤ꯫ ꯄꯨꯁꯄꯥ ꯁꯥꯎꯅ ꯃꯦꯔꯤꯅꯥꯗ ꯌꯦꯡꯗꯨꯅ ꯃꯆꯤꯜꯗꯨ ꯁꯨꯛꯇꯣꯛꯂꯒ ꯂꯩ꯫ ꯑꯗꯨꯝꯅ ꯃꯈꯣꯏ ꯑꯍꯨꯝ ꯆꯪꯗꯨꯅ ꯅꯨꯡꯒꯤ ꯃꯤꯇꯝ ꯑꯗꯨꯁꯨ ꯃꯈꯨꯝ ꯍꯥꯡꯗꯣꯛꯅꯕ ꯏꯟꯗꯨꯅ ꯂꯩꯔꯤꯉꯩ, ꯃꯈꯣꯏꯒꯤ ꯃꯇꯨꯡ ꯑꯗꯣꯝꯗ ꯀꯔꯤꯅꯣ ꯈꯪꯗꯕ ꯁꯎꯝ ꯑꯃꯅ ꯐꯠ ꯂꯥꯎꯅ ꯁꯝꯗꯨꯅ ꯆꯠꯈꯤꯕꯒꯨꯝ ꯐꯥꯎꯔꯛꯇꯨꯅ ꯄꯨꯁꯄꯥ ꯃꯃꯥꯏꯗꯨ ꯂꯩꯊꯣꯛꯇꯨꯅ ꯀꯣꯏꯌꯦꯡ ꯌꯦꯡꯏ꯫ ꯑꯗꯨꯕꯨ ꯀꯔꯤꯁꯨ ꯂꯩꯔꯝꯗ꯭ꯔꯕꯗꯨꯗ ꯑꯃꯨꯛ ꯍꯟꯅ ꯍꯥꯡꯗꯣꯛꯅꯕ ꯇꯧꯔꯤꯕꯗꯨꯗ ꯃꯥꯁꯨ ꯌꯥꯎꯁꯤꯟꯗꯨꯅ ꯃꯈꯣꯏ ꯑꯍꯨꯝ ꯆꯪꯗꯨꯅ ꯅꯝꯗꯨꯅ ꯌꯦꯠ ꯊꯪꯕꯗ ꯂꯩꯔꯤꯕ ꯀꯣꯐꯤꯟ ꯑꯗꯨꯁꯨ ꯍꯥꯡꯗꯣꯛꯂꯨꯕꯗꯗꯤ ꯃꯅꯨꯡ ꯑꯗꯨꯗ ꯆꯞ ꯃꯥꯟꯅꯅ ꯃꯤꯑꯣꯏꯕꯒꯤ ꯍꯛꯆꯥꯡ ꯄꯣꯂꯥꯡ ꯑꯃ ꯃꯈꯣꯡ ꯃꯈꯨꯠ ꯆꯞ ꯃꯥꯟꯅꯅ ꯆꯥꯎꯔꯕ ꯂꯨꯄꯥ ꯃꯆꯨꯒꯤ ꯅꯨꯡꯊꯪ ꯑꯃꯁꯨ ꯄꯥꯏꯗꯨꯅ ꯌꯥꯎꯔꯒ ꯂꯩꯔꯝꯃꯤ꯫ ꯄꯨꯁꯄꯥ ꯁꯔꯨ ꯄꯣꯂꯥꯡꯗꯨ ꯎꯔꯨꯕꯗꯒꯤ ꯃꯁꯥꯗꯨ ꯏꯈꯪ ꯈꯪꯍꯧꯗꯅ ꯃꯀꯣꯛꯇꯒꯤ ꯃꯈꯣꯡ ꯐꯥꯎꯕ ꯇꯨ ꯈꯪꯆꯨꯡ ꯆꯨꯡꯈꯤꯔꯝꯃꯤ꯫ ꯃꯃꯤꯠꯇꯨꯁꯨ ꯃꯁꯤꯟ ꯃꯔꯥꯡ ꯑꯣꯏꯅ ꯎꯔꯝꯕꯗꯒꯤ ꯍꯧꯖꯤꯛꯇꯤ ꯃꯌꯦꯛ ꯁꯦꯡꯅ ꯎꯔꯛꯂꯤ꯫ ꯃꯁꯥ ꯄꯨꯝꯕ ꯑꯁꯣꯛ ꯑꯄꯟꯇꯅ ꯊꯜꯂꯗꯨꯅ ꯃꯥꯒꯤ ꯂꯣꯏꯅꯕꯤ ꯂꯥꯟꯃꯤ ꯇꯝꯕ ꯇꯔꯨꯛ ꯑꯃꯒ ꯅꯨꯄꯤ ꯂꯥꯟꯃꯤ ꯇꯔꯨꯛ ꯑꯃꯒ ꯃꯈꯣꯏ 13ꯅ ꯁꯅꯥ ꯀꯣꯅꯨꯡ ꯑꯗꯨ ꯇꯝꯅ ꯂꯥꯟꯉꯝ ꯐꯤꯔꯥꯟ ꯄꯥꯏꯗꯨꯅ ꯆꯪꯈꯤꯔꯝꯃꯤ꯫ ꯆꯤꯡꯂꯥꯏꯉꯝꯕꯤꯅ, "ꯏꯄꯨꯔꯣꯏꯕ ꯃꯍꯥꯛꯀꯤ ꯂꯃꯟ ꯁꯤꯡꯕꯤꯕꯒꯤꯗꯃꯛ ꯅꯈꯣꯏꯕꯨ ꯑꯩꯅ ꯍꯥꯏꯅꯤꯡꯉꯥꯏ ꯂꯩꯇꯅ ꯊꯥꯒꯠꯆꯔꯤ꯫ ꯂꯥꯟꯃꯤ ꯂꯨꯆꯤꯡ ꯄꯨꯔꯦꯜ ꯑꯣꯏꯔꯝꯕ ꯆꯤꯡꯁꯥꯡ ꯂꯥꯛꯄ ꯃꯍꯥꯛꯅ ꯂꯥꯟꯐꯝꯗ ꯊꯋꯥꯏꯅ ꯄꯣꯟꯊꯥ ꯄꯤꯈꯤꯕꯒꯤꯗꯃꯛ ꯏꯀꯥꯏ ꯈꯨꯝꯅꯕ ꯎꯠꯄꯒꯤ ꯀꯨꯝꯍꯩ ꯑꯃ ꯉꯁꯤ ꯄꯥꯡꯊꯣꯛꯂꯁꯤ" ꯁꯨꯝꯅ ꯂꯥꯎꯊꯣꯛꯏ꯫ ꯆꯤꯡꯁꯥꯡ ꯂꯥꯛꯄꯤ ꯃꯌꯨꯝ ꯃꯣꯡꯉ ꯃꯔꯥꯟ ꯌꯥꯏꯗ ꯍꯜꯋꯥꯏꯔꯛꯇꯨꯅ ꯃꯄꯥꯕꯨꯡ ꯆꯤꯡꯁꯥꯡ ꯂꯥꯛꯄ ꯃꯍꯥꯛꯇꯤ ꯂꯥꯟꯐꯝꯗ ꯊꯋꯥꯏꯅ ꯄꯣꯟꯊꯥ ꯄꯤꯈ꯭ꯔꯦ ꯍꯥꯏꯗꯨꯅ ꯄꯥꯎꯗꯨ ꯃꯃꯥꯒꯤ ꯃꯐꯝꯗ ꯇꯝꯗꯨꯅ ꯃꯃꯥ ꯃꯆꯥ ꯄꯨꯟꯅ ꯀꯞꯃꯤꯟꯅꯔꯝꯃꯤ꯫ ꯑꯗꯨꯝꯅ ꯂꯩꯔꯤꯉꯩ ꯆꯤꯡꯁꯥꯡ ꯂꯥꯛꯄꯤꯒꯤ ꯃꯅꯥꯛ ꯇꯝꯅ ꯃꯅꯥꯏ ꯅꯨꯄꯤ ꯑꯃ ꯆꯪꯁꯤꯜꯂꯛꯇꯨꯅ, "ꯅꯅꯥꯏ ꯅꯍꯥꯛ ꯃꯆꯥ ꯏꯕꯦꯝꯃꯕꯨ ꯋꯥꯅ ꯉꯥꯏꯖꯔꯝꯂꯤꯕꯅꯤ꯫" ꯆꯤꯡꯁꯥꯡ ꯂꯥꯛꯄꯤꯁꯨ, "ꯍꯣꯏ, ꯑꯩꯒꯤ ꯀꯥꯗ ꯆꯪꯂꯛꯎ, ꯑꯗꯨꯒ ꯋꯥꯔꯤꯗꯨ ꯏꯪꯅ ꯆꯤꯛꯅ ꯁꯥꯟꯅꯔꯁꯤ" ꯍꯥꯏꯗꯨꯅ ꯃꯅꯥꯏ ꯅꯨꯄꯤ ꯑꯗꯨꯒ ꯂꯣꯏꯅꯅ ꯀꯥꯗꯨ ꯇꯝꯅ ꯆꯪꯈ꯭ꯔꯦ꯫ ꯆꯤꯡꯁꯥꯡ ꯂꯥꯛꯄꯤꯅ, "ꯑꯩꯅ ꯂꯥꯟꯐꯝꯗ ꯆꯠꯈ꯭ꯔꯤꯉꯩ ꯂꯩꯃꯔꯦꯟꯕꯤ ꯃꯍꯥꯛꯅ ꯀꯔꯤ ꯀꯔꯤ ꯇꯧꯕꯒꯦ ꯍꯥꯏꯕꯗꯣ ꯁꯦꯡꯅ ꯄꯥꯎꯗꯝꯃꯨ꯫" ꯃꯅꯥꯏ ꯅꯨꯄꯤꯗꯨꯁꯨ ꯀꯞꯅ ꯀꯞꯅ, "ꯃꯆꯥ ꯏꯕꯦꯝꯃ, ꯂꯩꯃꯔꯦꯟꯕꯤ ꯃꯍꯥꯛꯅ ꯂꯥꯟꯃꯤ ꯂꯨꯆꯤꯡꯕ ꯊꯧꯉꯝꯕꯕꯨ ꯃꯥꯒꯤ ꯅꯤꯄꯥ ꯑꯣꯏꯗꯨꯅ ꯁꯅꯥ ꯇꯝꯄꯥꯛ ꯂꯩꯕꯥꯛꯁꯤꯒꯤ ꯅꯤꯡꯊꯧ ꯑꯣꯏꯅ ꯂꯩꯌꯨ ꯍꯥꯏꯕ ꯌꯥꯗꯦ ꯍꯥꯏꯗꯅ ꯃꯃꯥ ꯏꯕꯦꯝꯃ ꯇꯝꯐꯥꯁꯅꯥꯕꯨ ꯌꯥꯏꯕꯤ ꯊꯋꯥꯏ ꯂꯧꯕꯗ ꯅꯠꯇꯅ ꯊꯧꯉꯝꯕ ꯃꯥꯕꯨꯁꯨ ꯂꯝꯆꯠ ꯅꯥꯏꯗꯕ ꯃꯤꯑꯣꯏꯅꯤ ꯍꯥꯏꯗꯅ ꯂꯥꯟꯅ ꯄꯥꯎ ꯁꯟꯗꯣꯛꯇꯨꯅ ꯃꯤꯌꯥꯝ ꯃꯥꯡꯗ ꯊꯧꯉꯝꯕ ꯃꯍꯥꯛꯄꯨ" ꯋꯥꯗꯨ ꯃꯈꯥ ꯇꯥꯕ ꯉꯝꯗ ꯀꯞꯇꯨꯅ ꯂꯩꯈ꯭ꯔꯦ꯫ ꯃꯊꯃꯣꯏꯗ ꯂꯥꯡꯇꯛꯅꯕ ꯑꯃꯒ ꯂꯣꯏꯅꯅ ꯆꯤꯡꯁꯥꯡ ꯂꯥꯛꯄꯤꯅ, "ꯑꯁꯦꯡꯕꯔꯥ? ꯏꯆꯥ ꯂꯩꯁꯥꯕꯤ ꯃꯥꯕꯨ ꯂꯩꯃꯔꯦꯟꯕꯤꯅ ꯀꯩꯗꯧꯈ꯭ꯔꯕꯒꯦ?" ꯃꯅꯥꯏ ꯅꯨꯄꯤꯁꯨ ꯀꯞꯅ ꯀꯞꯅ, "ꯃꯆꯥ ꯏꯕꯦꯝꯃ, ꯅꯁꯥꯕꯤ ꯃꯍꯥꯛꯄꯨ ꯂꯝꯆꯠ ꯅꯥꯏꯗꯕꯤ ꯂꯩꯃꯔꯦꯟꯕꯤ ꯃꯍꯥꯛꯅ ꯍꯥꯏꯕ ꯌꯥꯗꯦ ꯍꯥꯏꯗꯅ ꯃꯔꯥꯜ ꯑꯃ ꯊꯥꯡꯖꯤꯟꯕꯤꯗꯨꯅ ꯂꯩꯕꯥꯛ ꯃꯤꯌꯥꯝ ꯃꯃꯥꯡꯗ ꯃꯇꯨꯞ ꯃꯇꯨꯞ ꯀꯛꯂꯔꯒ ꯇꯝꯊꯤꯅ ꯌꯥꯏꯕꯤ ꯂꯧꯈ꯭ꯔꯦ꯫" ꯁꯨꯝꯅ ꯀꯞꯅ ꯀꯞꯅ ꯍꯥꯏꯖꯔꯛꯏ꯫ ꯆꯤꯡꯁꯥꯡ ꯂꯥꯛꯄꯤ ꯃꯥꯁꯨ ꯃꯊꯃꯣꯏꯗꯨ ꯄꯨꯕ ꯉꯝꯗ ꯃꯁꯥꯕꯤ ꯃꯥꯕꯨ ꯀꯧꯗꯨꯅ ꯇꯦꯡꯊꯥꯅ ꯑꯣꯏꯅ ꯀꯞꯂꯛꯂꯤ꯫ ꯃꯅꯥꯏ ꯅꯨꯄꯤꯗꯨꯅ, "ꯑꯗꯨꯅꯁꯨ ꯂꯣꯏꯗ꯭ꯔꯤ, ꯃꯆꯥ ꯏꯕꯦꯝꯃꯕꯨꯁꯨ ꯂꯩꯃꯔꯦꯟꯕꯤ ꯃꯍꯥꯛꯅ ꯍꯌꯦꯡꯒꯤ ꯅꯨꯃꯤꯠꯇ ꯌꯥꯏꯕꯤ ꯂꯧꯅꯕ ꯁꯤꯟꯕ ꯂꯥꯡꯕ ꯄꯨꯝꯅꯃꯛ ꯂꯣꯏꯍꯧꯔꯦ꯫ ꯄꯥꯎꯁꯤꯕꯨ ꯇꯝꯅꯤꯡꯕꯅ ꯅꯅꯥꯏ ꯆꯦꯟꯖꯔꯛꯄꯅꯤ꯫" ꯀꯞꯅ ꯀꯞꯅ ꯍꯥꯏꯖꯔꯛꯏ꯫ ꯁꯥꯡꯂꯥꯛꯄꯤ ꯃꯥꯁꯨ ꯀꯞꯅ ꯀꯞꯅ, "ꯏꯁꯥꯕꯤ ꯅꯪꯕꯨ ꯌꯥꯏꯕꯤ ꯂꯧꯈꯤꯕꯒꯤ ꯂꯃꯟꯗꯤ ꯏꯈꯨꯠꯃꯛꯅ ꯂꯩꯃꯔꯦꯟꯕꯤ ꯃꯥꯒꯤ ꯌꯥꯏꯕꯤ ꯂꯧꯗꯨꯅ ꯏꯁꯥꯕꯤꯒꯤ ꯃꯪꯁꯠ ꯆꯤꯡꯁꯥꯡ ꯂꯥꯛꯄꯤ ꯑꯩꯅ ꯇꯥꯟꯒꯅꯤ꯫" ꯁꯨꯝꯅ ꯁꯥꯎꯅ ꯃꯥꯒꯤ ꯆꯥꯎꯔꯕ ꯂꯨꯄꯥ ꯃꯆꯨꯒꯤ ꯅꯨꯡꯊꯥꯡꯗꯨ ꯄꯥꯏꯗꯨꯅ ꯊꯣꯔꯛꯂꯒ, "ꯀꯅꯥ ꯀꯅꯥ ꯂꯩ? ꯂꯩꯃꯔꯦꯟꯕꯤ ꯃꯥꯒꯤ ꯃꯐꯝꯗ ꯂꯥꯟꯗꯥꯅꯕ ꯁꯦꯝ ꯁꯥꯔꯣ꯫ ꯏꯁꯥꯕꯤ ꯃꯥꯒꯤ ꯃꯪꯁꯠ ꯇꯥꯟꯗꯨꯅ ꯂꯝꯆꯠ ꯅꯥꯏꯗ꯭ꯔꯕꯤ ꯂꯩꯃꯔꯦꯟꯕꯤ ꯃꯥꯕꯨ ꯃꯥꯂꯦꯝꯁꯤꯗꯒꯤ ꯃꯔꯨ ꯐꯪꯅ ꯃꯥꯡꯍꯜꯂꯁꯤ" ꯍꯥꯏꯅ ꯁꯥꯎꯅ ꯍꯥꯏꯗꯅ ꯊꯧꯉꯝꯕꯒꯤ ꯈꯣꯡꯂꯣꯏ ꯅꯨꯄꯥ ꯇꯔꯨꯛ ꯑꯗꯨꯗ ꯅꯠꯇꯅ ꯆꯤꯡꯁꯥꯡ ꯂꯥꯛꯄꯤ ꯃꯥꯒꯤ ꯈꯣꯡꯂꯣꯏ ꯑꯣꯏꯅ ꯊꯝꯕ ꯁꯥꯐꯝ ꯂꯥꯟꯐꯝꯗ ꯊꯧꯔꯕ ꯅꯨꯖꯥ ꯑꯣꯏꯕꯤ ꯇꯔꯨꯛ ꯑꯗꯨꯒ ꯃꯈꯣꯏ 13 ꯄꯨꯟꯅ ꯁꯅꯥ ꯀꯣꯅꯨꯡ ꯇꯝꯅ ꯂꯩꯃꯔꯦꯟꯕꯤ ꯃꯍꯥꯛꯀꯤ ꯃꯐꯝꯗ ꯂꯥꯟꯗꯥꯕ ꯆꯠꯈꯤꯔꯝꯃꯤ꯫ ꯇꯨꯝꯅ ꯂꯩꯔꯤꯉꯩ ꯁꯤꯕꯔꯥꯖ ꯑꯃꯗꯤ ꯃꯦꯔꯤꯅꯥꯒꯤ ꯃꯇꯨꯡ ꯑꯗꯣꯝꯗꯒꯤ ꯑꯀꯤꯕ ꯐꯪꯂꯕꯤ ꯆꯤꯡꯂꯥꯏꯉꯝꯕꯤ ꯃꯍꯥꯛꯀꯤ ꯊꯋꯥꯏ ꯃꯤꯔꯦꯜꯗꯨ ꯆꯣꯡꯁꯤꯜꯂꯛꯇꯨꯅ ꯁꯤꯕꯔꯥꯖꯄꯨ ꯃꯥꯂꯦꯝ ꯂꯩꯃꯥꯏꯗꯨꯗ ꯅꯝꯁꯤꯟꯗꯨꯅ ꯊꯝꯈꯤ꯫ ꯃꯃꯤꯠ ꯅꯍꯥ ꯑꯅꯤꯗꯨꯁꯨ ꯁꯪꯇ꯭ꯔꯤꯛ ꯁꯪꯂꯔꯗꯨꯅ ꯃꯁꯝ ꯑꯗꯨ ꯏꯁꯥꯡ ꯁꯥꯡꯅ ꯃꯌꯥꯗꯨ ꯏꯆꯧ ꯆꯧ ꯃꯈꯩ ꯈꯤꯒꯠꯂꯗꯨꯅ ꯌꯥꯛꯂꯕ ꯈꯣꯟꯖꯦꯜ ꯑꯃꯗ ꯁꯤꯕꯔꯥꯖꯄꯨ ꯅꯝꯁꯤꯟꯗꯨꯅ ꯂꯥꯎꯁꯤꯜꯂꯤ꯫ ꯃꯦꯔꯤꯅꯥꯗꯤ ꯇꯧꯔꯛꯂꯤꯕ ꯃꯑꯣꯡ ꯃꯇꯧ ꯑꯗꯨ ꯎꯕꯗ ꯀꯤꯈꯤꯕꯅ ꯈꯪꯂꯥꯎ ꯂꯥꯎꯔꯤ꯫ ꯑꯗꯨꯕꯨ ꯈꯪꯍꯧꯗꯅ ꯆꯥꯎꯔꯕ ꯂꯨꯄꯥ ꯃꯆꯨꯒꯤ ꯅꯨꯡꯊꯪ ꯑꯃ ꯂꯪꯂꯛꯇꯨꯅ ꯆꯤꯡꯂꯥꯏꯉꯝꯕꯤꯕꯨ ꯈꯪꯊꯣꯝ ꯊꯣꯝꯈꯤ꯫ ꯂꯨꯄꯥ ꯃꯆꯨꯒꯤ ꯅꯨꯡꯊꯪ ꯑꯗꯨꯅ ꯊꯣꯝꯃꯛꯂꯤꯕ ꯃꯐꯝ ꯑꯗꯣꯝꯗ ꯌꯦꯡꯂꯨꯕꯗꯗꯤ ꯑꯉꯛꯄꯅꯤ꯫ ꯄꯨꯁꯄꯥꯅ ꯆꯥꯎꯔꯕ ꯂꯨꯄꯥ ꯃꯆꯨꯒꯤ ꯅꯨꯡꯊꯪꯗꯨ ꯄꯥꯏꯔꯗꯨꯅ ꯌꯥꯝꯅ ꯁꯥꯎꯅ ꯆꯤꯡꯂꯥꯏꯉꯝꯕꯤꯗ ꯃꯃꯤꯠꯇꯨ ꯈꯥꯅ ꯌꯦꯡꯗꯨꯅ ꯂꯩꯔꯝꯃꯤ꯫ ꯊꯣꯔꯛꯂꯤꯕ ꯄꯨꯁꯄꯥꯒꯤ ꯃꯇꯧ ꯂꯥꯡꯑꯣꯟꯗꯨ ꯎꯕꯗ ꯁꯤꯕꯔꯥꯖ ꯑꯃꯗꯤ ꯃꯦꯔꯤꯅꯥ ꯃꯁꯥꯗꯨ ꯑꯉꯛꯄꯅ ꯄꯨꯡꯊꯟ ꯊꯜꯂꯗꯨꯅ ꯄꯨꯁꯄꯥꯗ ꯌꯦꯡꯗꯨꯅ ꯂꯩꯔꯤ꯫ ꯁꯤꯡꯂꯥꯏꯉꯝꯕꯤꯁꯨ ꯈꯔ ꯂꯥꯞꯅ ꯄꯥꯏꯊꯣꯛꯇꯨꯅ ꯇꯥꯔꯨꯔꯒ ꯃꯈꯨꯠꯇꯨ ꯇꯤꯡꯊꯣꯔꯛꯇꯨꯅ ꯅꯣꯛꯅ ꯅꯣꯛꯅ ꯂꯩꯔꯤ꯫ ꯇꯨꯝꯅ ꯂꯩꯔꯤꯉꯩ ꯈꯪꯍꯧꯗꯅ ꯃꯥꯒꯤ ꯁꯅꯥ ꯃꯆꯨꯒꯤ ꯅꯤꯡꯊꯤꯖꯔꯕ ꯇꯤꯃꯦꯟꯇꯥ ꯑꯗꯨ ꯄꯥꯏꯔꯗꯨꯅ ꯄꯨꯁꯄꯥꯒꯤ ꯃꯅꯥꯛ ꯇꯝꯅ ꯂꯥꯎ ꯈꯣꯡꯗꯨꯅ ꯆꯦꯟꯁꯤꯟꯈꯤꯔꯝꯃꯤ꯫ ꯄꯨꯁꯄꯥꯁꯨ ꯂꯥꯎꯔꯗꯨꯅ ꯃꯥꯒꯤ ꯂꯨꯄꯥ ꯃꯆꯨꯒꯤ ꯅꯨꯡꯊꯪꯗꯨ ꯄꯥꯏꯗꯨꯅ ꯆꯦꯟꯁꯤꯜꯂꯛꯂꯦ ꯍꯥꯏꯔꯒ ꯑꯅꯤꯗꯨ ꯑꯀꯟꯕ ꯃꯑꯣꯡꯗ ꯂꯥꯟꯊꯦꯡꯅꯔꯛꯏ꯫ ꯑꯗꯨꯝꯅ ꯂꯩꯔꯤꯉꯩ ꯈꯨꯟꯖꯥ ꯅꯨꯄꯥ ꯅꯨꯄꯤ ꯀꯌꯥ ꯑꯃꯁꯨ ꯃꯃꯤꯠꯇꯨ ꯃꯨꯁꯨꯛ ꯃꯨꯔꯗꯨꯅ ꯂꯩꯕꯥꯛ ꯂꯩꯔꯣꯜꯅꯨꯡꯗꯨꯗ ꯐꯟ ꯐꯟ ꯂꯥꯎꯅ ꯆꯣꯡꯊꯔꯛꯇꯨꯅ ꯆꯦꯟꯁꯤꯜꯂꯛꯂꯤ ꯄꯨꯁꯄꯥꯒꯤ ꯃꯊꯛꯇ, ꯑꯗꯨꯒ ꯂꯥꯟꯗꯥꯁꯤꯜꯂꯛꯏ꯫ ꯄꯨꯁꯄꯥ ꯍꯦꯟꯅ ꯇꯝꯊꯤꯕ ꯃꯁꯛ ꯃꯇꯧ ꯑꯃꯗ ꯑꯣꯟꯈꯤꯗꯨꯅ ꯃꯉꯣꯟꯗ ꯂꯥꯟꯁꯤꯜꯂꯛꯄ ꯃꯤꯑꯣꯏ ꯑꯃꯠꯇ ꯂꯦꯝꯅ ꯊꯥꯗ ꯇꯝꯊꯤ ꯇꯝꯊꯤꯅ ꯃꯥꯒꯤ ꯆꯥꯎꯔꯕ ꯅꯨꯡꯊꯪ ꯑꯗꯨꯅ ꯊꯣꯡꯒꯥꯏ ꯊꯣꯡꯒꯥꯏꯗꯨꯅ ꯍꯥꯠꯂꯝꯃꯤ꯫ ꯅꯨꯝꯅ ꯑꯁꯨꯝ ꯑꯁꯨꯝ ꯂꯥꯟꯊꯦꯡꯅꯔꯛꯄꯅ ꯄꯨꯁꯄꯥꯒꯤ ꯍꯛꯆꯥꯡꯗꯣ ꯑꯁꯣꯛ ꯑꯄꯟꯇꯅ ꯄꯨꯡꯌꯣꯝ ꯌꯣꯝꯕ ꯍꯥꯏꯕꯗꯣ ꯑꯣꯏꯔꯝꯃꯤ꯫ ꯄꯨꯁꯄꯥꯁꯨ ꯃꯁꯥꯗꯨ ꯆꯣꯛꯊꯕ ꯁꯨꯝ ꯑꯁꯨꯝ ꯍꯦꯜꯂꯛꯂꯗꯨꯅ ꯁꯤꯡꯂꯥꯏꯉꯝꯕꯤꯕꯨ ꯃꯥꯒꯤ ꯌꯦꯠ ꯊꯪꯕ ꯈꯨꯅꯤꯡꯊꯧꯗ ꯁꯤꯔꯤꯕ ꯃꯍꯤ ꯃꯌꯥꯏ ꯆꯦꯜꯂꯔꯕ ꯊꯔꯣ ꯁꯪꯕꯤꯅ ꯄꯤꯔꯛꯈꯤꯕ ꯑꯃꯨꯕ ꯃꯩꯈꯨꯒꯤ ꯈꯨꯗꯣꯞꯇꯨ ꯂꯧꯊꯣꯛꯇꯨꯅ ꯈꯨꯗꯣꯞ ꯑꯗꯨꯕꯨ ꯁꯤꯕ꯭ꯔꯥꯖꯇ ꯂꯪꯁꯤꯜꯂꯒ, "ꯈꯨꯗꯣꯞꯇꯣ ꯃꯥꯡꯍꯟꯈꯣ, ꯊꯨꯒꯥꯏꯈꯣ!" ꯑꯁꯨꯝꯅ ꯂꯥꯎꯔꯛꯏ꯫ ꯁꯤꯕ꯭ꯔꯥꯖ ꯃꯅꯥꯛꯇ ꯇꯥꯔꯝꯕ ꯆꯥꯎꯔꯕ ꯅꯨꯡꯖꯥꯎ ꯑꯃꯅ ꯈꯨꯗꯣꯞꯇꯨꯕꯨ ꯊꯣꯡꯒꯥꯏꯒꯦ ꯇꯧꯕꯒ ꯁꯤꯡꯂꯥꯏꯉꯝꯕꯤ ꯆꯦꯟꯁꯤꯟꯈꯤꯗꯨꯅ ꯁꯤꯕ꯭ꯔꯥꯖꯄꯨ ꯂꯩꯃꯥꯏꯗꯨꯗ ꯅꯝꯁꯤꯟꯗꯨꯅ ꯃꯉꯛꯁꯝꯗ ꯃꯌꯥꯅ ꯆꯤꯛꯅꯕ ꯇꯧꯔꯛꯏ꯫ ꯇꯧꯔꯤꯉꯩ ꯇꯥꯔꯤꯕ ꯈꯨꯗꯣꯞ ꯑꯗꯨ ꯃꯦꯔꯤꯅꯥꯅ ꯑꯃꯨꯛ ꯄꯥꯏꯈꯤꯕꯗꯨꯗ ꯁꯤꯡꯂꯥꯏꯉꯝꯕꯤ ꯃꯦꯔꯤꯅꯥ ꯇꯝꯅ ꯈꯪꯆꯣꯡ ꯆꯣꯡꯁꯤꯟꯈꯤꯗꯨꯅ ꯃꯦꯔꯤꯅꯥꯒꯤ ꯃꯉꯛꯁꯝꯗꯨꯗ ꯃꯌꯥꯅ ꯆꯤꯛꯂꯝꯃꯤ꯫ ꯃꯦꯔꯤꯅꯥ "ꯏꯃꯥ" ꯍꯥꯏꯗꯨꯅ ꯀꯟꯅ ꯂꯥꯎꯔꯛꯏ꯫ ꯑꯗꯨꯝꯅ ꯂꯩꯔꯤꯉꯩ ꯃꯦꯔꯤꯅꯥꯅ ꯄꯥꯏꯔꯝꯕ ꯈꯨꯗꯣꯞ ꯑꯗꯨ ꯄꯨꯁꯄꯥꯒꯤ ꯃꯅꯥꯛ ꯑꯣꯏꯔꯞꯅ ꯇꯥꯔꯝꯃꯤ꯫ ꯊꯤꯟꯊꯕꯤ ꯄꯨꯁꯄꯥ ꯃꯥꯒꯤ ꯂꯨꯄꯥ ꯃꯆꯨꯒꯤ ꯆꯥꯎꯔꯕ ꯅꯨꯡꯊꯪ ꯑꯗꯨꯅ ꯈꯨꯗꯣꯞꯇꯨꯕꯨ ꯊꯣꯡꯒꯥꯏꯗꯨꯅ ꯃꯥꯡꯍꯟꯈꯤꯔꯝꯃꯤ꯫ ꯑꯗꯨꯝꯅ ꯇꯧꯕꯗꯒꯤ ꯁꯤꯡꯂꯥꯏꯉꯝꯕꯤꯒꯤ ꯍꯛꯆꯥꯡꯗꯨ ꯇꯞꯅ ꯇꯞꯅ ꯀꯥꯏꯊꯔꯛꯏ꯫ ꯑꯗꯨꯕꯨ ꯊꯤꯟꯊꯗꯤ ꯁꯤꯡꯂꯥꯏꯉꯝꯕꯤꯁꯨ ꯃꯥꯒꯤ ꯃꯌꯥꯗꯒꯤ ꯑꯃꯨꯕ ꯃꯩꯈꯨ ꯀꯌꯥ ꯃꯦꯔꯤꯅꯥꯒꯤ ꯃꯊꯥꯅꯨꯡꯗ ꯀꯥꯝꯁꯤꯜꯂꯤ꯫ ꯄꯨꯁꯄꯥ ꯆꯦꯟꯁꯤꯜꯂꯛꯇꯨꯅ ꯃꯥꯒꯤ ꯆꯥꯎꯔꯕ ꯂꯨꯄꯥ ꯃꯆꯨꯒꯤ ꯅꯨꯡꯊꯪ ꯑꯗꯨꯅ ꯁꯤꯡꯂꯥꯏꯉꯝꯕꯤꯒꯤ ꯃꯆꯦꯠ ꯃꯆꯦꯠ ꯀꯥꯏꯊꯔꯛꯂꯕ ꯍꯛꯆꯥꯡ ꯑꯗꯨꯕꯨ ꯈꯪꯊꯣꯝ ꯊꯣꯝꯗꯠꯂꯤ꯫ ꯁꯤꯡꯂꯥꯏꯉꯝꯕꯤꯁꯨ ꯈꯔ ꯂꯥꯞꯅ ꯇꯥꯔꯗꯨꯅ ꯀꯟꯅ ꯂꯥꯎ ꯈꯣꯡꯂꯗꯨꯅ ꯃꯩꯈꯨ ꯑꯣꯏ ꯃꯅꯤꯜ ꯑꯣꯏ ꯇꯞꯅ ꯇꯞꯅ ꯃꯁꯥꯗꯨ ꯃꯆꯦꯠ ꯃꯆꯦꯠ ꯀꯥꯏꯊꯔꯛꯇꯨꯅ ꯃꯐꯝꯗꯨꯗꯒꯤ ꯃꯥꯡꯈꯤꯔꯝꯃꯤ꯫ ꯄꯨꯁꯄꯥ ꯃꯁꯥꯗꯨ ꯋꯥꯕꯒ ꯂꯥꯟꯊꯦꯡꯅꯔꯨꯕꯒꯤ ꯆꯣꯛꯊꯕꯗꯨꯒꯅ ꯂꯦꯞꯄ ꯉꯝꯗ ꯂꯩꯃꯥꯏꯗꯨꯗ ꯂꯣꯡꯅ ꯍꯥꯏꯊꯈꯤ꯫ ꯁꯤꯕꯔꯥꯖ ꯊꯤꯟꯊꯗꯦ꯫ ꯄꯨꯁꯄꯥꯒꯤ ꯃꯅꯥꯛꯇ ꯆꯦꯟꯁꯤꯟꯗꯨꯅ, "ꯍꯩ, ꯑꯕꯦꯝ, ꯇꯥꯕ꯭ꯔꯣ, ꯑꯕꯦꯝ?" ꯁꯨꯝꯅ ꯄꯨꯁꯄꯥꯕꯨ ꯀꯣꯟꯈꯠꯇꯨꯅ ꯀꯧꯖꯔꯤ꯫ ꯑꯗꯨꯕꯨ ꯄꯨꯁꯄꯥꯗꯤ ꯋꯥꯈꯜ ꯇꯥꯔꯣ ꯍꯥꯏꯕ ꯌꯥꯈꯤꯗ꯭ꯔꯦ꯫ ꯑꯃꯨꯛꯁꯨ ꯃꯦꯔꯤꯅꯥꯒꯤ ꯃꯅꯥꯛꯇ ꯆꯦꯟꯁꯤꯜꯂꯛꯇꯨꯅ ꯃꯦꯔꯤꯅꯥꯕꯨ ꯃꯁꯥ ꯅꯣꯝꯗꯨꯝꯅ ꯀꯧꯅꯕ ꯍꯣꯠꯅꯁꯤ꯫ ꯃꯦꯔꯤꯅꯥꯁꯨ ꯑꯗꯨꯃꯛ ꯋꯥꯈꯜ ꯇꯥꯗꯅ ꯂꯩꯃꯥꯏꯗ ꯑꯁꯤꯕ ꯑꯃꯒꯨꯝ ꯇꯥꯗꯨꯅ ꯂꯩꯈ꯭ꯔꯦ꯫ ꯁꯤꯕꯔꯥꯖ ꯌꯥꯝꯅ ꯋꯥꯅ ꯍꯣꯠꯅꯗꯨꯅ ꯃꯦꯔꯤꯅꯥ ꯑꯃꯗꯤ ꯄꯨꯁꯄꯥꯕꯨ ꯄꯨꯈꯠꯂꯛꯇꯨꯅ ꯈꯨꯟꯖꯥ ꯈꯔꯒ ꯇꯧꯗꯨꯅ ꯍꯣꯁꯄꯤꯇꯥꯜ ꯇꯝꯅ ꯄꯨꯈꯠꯈ꯭ꯔꯦ꯫ ꯑꯗꯨꯝꯅ ꯅꯣꯡꯃ ꯅꯤꯅꯤꯒꯤ ꯃꯇꯨꯡꯗꯗꯤ ꯄꯨꯁꯄꯥ ꯃꯁꯥ ꯀꯟꯈꯠꯂꯛꯇꯨꯅ ꯃꯥꯅ ꯊꯦꯡꯅꯈꯤꯕ, ꯃꯥꯒꯤ ꯃꯃꯤꯠꯇ ꯎꯈꯤꯕ ꯀꯌꯥ ꯑꯗꯨ ꯔꯦꯀꯣꯔꯗ ꯂꯧꯗꯨꯅ ꯗꯤꯄꯥꯔꯠꯃꯦꯟꯗ ꯊꯥꯈ꯭ꯔꯦ꯫ ꯃꯦꯔꯤꯅꯥꯁꯨ ꯃꯁꯥꯗꯨ ꯀꯔꯤꯁꯨ ꯇꯧꯗ꯭ꯔꯗꯨꯅ ꯃꯥꯅ ꯊꯦꯡꯅꯔꯛꯄ ꯑꯃꯗꯤ ꯎꯈꯤꯕ ꯀꯌꯥ ꯑꯗꯨ ꯔꯦꯀꯣꯔꯗ ꯂꯧꯗꯨꯅ ꯗꯤꯄꯥꯔꯠꯃꯦꯟꯗ ꯊꯥꯔꯝꯃꯤ꯫ ꯄꯨꯁꯄꯥꯗꯤ ꯈꯔ ꯑꯁꯣꯛ ꯑꯄꯟ ꯌꯥꯎꯕꯅ ꯍꯣꯁꯄꯤꯇꯥꯜꯗ ꯃꯇꯝ ꯈꯔꯗꯤ ꯂꯩꯕꯗ ꯇꯥꯔꯝꯃꯤ꯫ ꯑꯗꯨꯕꯨ ꯃꯦꯔꯤꯅꯥꯗꯤ ꯀꯌꯥ ꯍꯦꯟꯅ ꯁꯣꯛꯄ ꯑꯣꯏꯗꯕꯅꯤꯅ ꯃꯌꯨꯝꯗ ꯍꯜꯂꯣ ꯍꯥꯏꯗꯨꯅ ꯍꯥꯏꯔꯝꯃꯤ꯫ ꯃꯦꯔꯤꯅꯥꯁꯨ ꯄꯨꯁꯄꯥꯒꯤ ꯃꯅꯥꯛ ꯆꯪꯂꯛꯇꯨꯅ ꯅꯣꯛꯐꯦꯠ ꯇꯧꯗꯨꯅ, "ꯅꯪꯁꯨ ꯌꯥꯝꯅ ꯊꯨꯅ ꯐꯗꯨꯅ ꯌꯨꯝꯗ ꯍꯜꯂꯣꯀꯣ꯫" ꯄꯨꯁꯄꯥꯁꯨ, "ꯍꯣꯏ ꯏꯆꯦ, ꯏꯆꯦꯁꯨ ꯍꯛꯆꯥꯡ ꯊꯨꯅ ꯀꯟꯈꯠꯄꯤꯔꯣ꯫" ꯃꯦꯔꯤꯅꯥꯁꯨ, "ꯍꯣꯏ, ꯍꯣꯏ, ꯑꯗꯨꯗꯤ ꯑꯩ ꯑꯃꯨꯛ ꯆꯠꯂꯨꯈꯤꯒꯦ" ꯍꯥꯏꯔꯝꯗꯨꯅ ꯁꯤꯕꯔꯥꯖꯇ ꯌꯦꯡꯂꯒ, "ꯁꯤꯕꯔꯥꯖ, ꯅꯪ ꯑꯩꯕꯨ ꯌꯨꯝ ꯐꯥꯎꯕ ꯑꯃꯨꯛꯇ ꯊꯤꯟꯕꯤꯌꯣ꯫" ꯁꯤꯕꯔꯥꯖꯁꯨ, "ꯍꯣꯏ, ꯑꯩ ꯊꯤꯜꯂꯒꯦ" ꯍꯥꯏꯗꯨꯅ ꯄꯨꯁꯄꯥꯗ ꯌꯦꯡꯂꯒ, "ꯑꯕꯦꯝ, ꯗꯗꯥ ꯅꯆꯦ ꯃꯦꯔꯤꯅꯥꯕꯨ ꯌꯨꯝꯗ ꯊꯤꯜꯂꯨꯈꯤꯒꯦꯀꯣ, ꯐꯖꯅ ꯂꯩꯔꯝꯃꯨꯀꯣ꯫" ꯄꯨꯁꯄꯥꯁꯨ, "ꯍꯣꯏ ꯗꯗꯥ, ꯑꯗꯨꯗꯤ ꯏꯆꯦ ꯂꯩꯍꯧꯔꯒꯦ" ꯅꯣꯛꯐꯦꯠ ꯇꯧꯗꯨꯅ ꯃꯦꯔꯤꯅꯥꯗ ꯌꯦꯡꯉꯛꯏ꯫ ꯃꯦꯔꯤꯅꯥꯁꯨ, "ꯍꯣꯏ, ꯍꯣꯏ, ꯅꯪ ꯄꯣꯊꯥꯖꯍꯧꯔꯣ" ꯍꯥꯏꯔꯝꯗꯨꯅ ꯄꯨꯁꯄꯥꯗ ꯌꯦꯡꯂꯝꯂꯒ ꯅꯣꯛꯂꯦ ꯍꯥꯏꯔꯒ ꯁꯤꯕꯔꯥꯖꯀ ꯂꯣꯏꯅꯅ ꯊꯣꯛꯈꯤ꯫ ꯄꯨꯁꯄꯥ ꯃꯦꯔꯤꯅꯥꯕꯨ ꯎꯕꯗ ꯑꯉꯛꯄꯅ ꯃꯁꯥꯗꯨ ꯄꯨꯡꯊꯟ ꯊꯟꯈ꯭ꯔꯦ꯫ ꯃꯦꯔꯤꯅꯥꯒꯤ ꯃꯤꯠ ꯅꯍꯥ ꯑꯅꯤ ꯑꯗꯨ ꯁꯪꯇ꯭ꯔꯤꯛ ꯁꯪꯂꯗꯨꯅ ꯃꯥꯕꯨ ꯌꯦꯡꯂꯗꯨꯅ ꯅꯣꯛꯂꯝꯈꯤꯕꯗꯨ꯫ ꯃꯇꯥꯡ ꯑꯁꯤꯗ ꯂꯩꯃꯔꯦꯝꯕꯤ ꯆꯤꯡꯂꯥꯏꯉꯝꯕꯤ ꯍꯥꯏꯔꯤꯕ ꯋꯥꯔꯤ ꯑꯁꯤ ꯂꯣꯏꯁꯤꯟꯖꯔꯤ꯫ ꯑꯔꯣꯏꯕ ꯑꯣꯏꯅ ꯕꯤꯀꯥꯁ NBSꯅ ꯃꯌꯥꯝꯕꯨ ꯈꯨꯔꯨꯝꯖꯔꯤ꯫